ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ, ꯏꯀꯥꯏ ꯈꯨꯝꯅꯖꯕ ꯎꯠꯆꯔꯤ꯫ ꯄꯔꯤꯡ ꯅꯥꯏꯅ ꯆꯠꯊꯖꯔꯛꯂꯤꯕ ꯏꯟꯁꯄꯦꯛꯇꯔ ꯇꯌꯥꯏꯒꯤ ꯁꯦꯔꯤꯁꯇ ꯉꯁꯤ ꯑꯃꯨꯛ ꯄꯨꯗꯨꯅ ꯂꯥꯛꯆꯔꯤꯕ ꯇꯥꯡꯀꯛ 1062ꯁꯨꯕ ꯇꯥꯡꯀꯛ, ꯁꯟꯗꯣꯛꯆꯈꯤꯕ ꯑꯦꯛꯁꯤꯗꯦꯟ ꯑꯃ꯫ ꯍꯥꯏꯔꯤꯕ ꯇꯥꯡꯀꯛ ꯑꯁꯤꯒꯤ ꯑꯍꯥꯟꯕ, ꯑꯅꯤꯁꯨꯕ ꯇꯥꯕꯤꯈ꯭ꯔꯦ꯫ ꯉꯁꯤ ꯑꯔꯣꯏꯕ ꯇꯥꯡꯀꯛꯇ ꯇꯥꯕꯤꯌꯨ꯫ ꯑꯦꯛꯁꯤꯗꯦꯟ ꯑꯃ, ꯑꯍꯨꯝꯁꯨꯕ ꯇꯥꯡꯀꯛ꯫ ꯃꯇꯧ ꯀꯔꯝꯅ ꯑꯦꯛꯁꯤꯗꯦꯟ ꯑꯃꯗ ꯂꯩꯈꯤꯗ꯭ꯔꯕ ꯅꯨꯄꯤ ꯑꯃꯒꯤ ꯈꯣꯡꯒꯨꯜ ꯂꯤꯔꯛꯄꯗ ꯀꯔꯤ ꯀꯔꯝꯕ ꯊꯣꯛꯂꯒꯕ? ꯇꯥꯃꯤꯟꯅꯁꯤ ꯑꯔꯣꯏꯕ ꯇꯥꯡꯀꯛꯅꯤ꯫ ꯑꯦꯛꯁꯤꯗꯦꯟ ꯑꯃ, ꯑꯍꯨꯝꯁꯨꯕ ꯑꯔꯣꯏꯕ ꯇꯥꯡꯀꯛ ꯂꯥꯟꯊꯣꯛꯆꯔꯤ꯫ ꯁꯣꯝꯗ ꯑꯝꯇ ꯂꯥꯛꯄꯤꯌꯣ, ꯏꯆꯤꯟ ꯏꯅꯥꯎ, ꯁꯤꯗꯩꯗ꯫ ꯁꯥꯔ, ꯀꯔꯤꯅꯣ ꯁꯥꯔ? ꯍꯩ ꯃꯍꯤ ꯊꯛꯄꯤꯒꯗꯕ꯭ꯔꯥ? ꯁꯥꯔ, ꯄꯨꯂꯞꯀꯤ ꯑꯣꯏꯅ ꯁꯦꯝꯖꯒꯗꯕ꯭ꯔꯥ? ꯀꯔꯤꯅꯣꯅꯦ? ꯍꯩ ꯃꯍꯤꯒꯤ ꯋꯥꯐꯝ ꯅꯠꯇꯦꯅꯦ, ꯀꯔꯤꯅꯣ? ꯑꯩꯈꯣꯏ ꯂꯥꯛꯏꯁꯦ ꯅꯪꯒ ꯋꯥꯔꯤ ꯑꯔꯨꯕ ꯑꯃ ꯁꯥꯟꯅꯒꯗꯕꯅꯤꯅꯦ꯫ ꯀꯔꯤꯅꯣ ꯁꯥꯔ? ꯍꯩ ꯃꯍꯤ ꯊꯛꯀꯗ꯭ꯔꯅ ꯈꯟꯖꯔꯒ ꯁꯥꯔ꯫ ꯀꯩꯅꯣ ꯍꯥꯏꯕꯤꯔꯤꯁꯤꯕꯨ ꯁꯥꯔ? ꯀꯔꯤꯅꯣ, ꯅꯪꯗꯤ ꯍꯩ ꯃꯍꯤꯁꯨ ꯑꯣꯟꯊꯣꯛꯅ ꯌꯣꯟꯅꯤꯡꯅ ꯂꯩꯔꯝꯃꯖꯥꯠꯅꯤꯅꯦ꯫ ꯅꯠꯇꯦ, ꯅꯪ ꯄꯣꯠꯀ ꯑꯃꯠꯇ ꯁꯦꯠꯇ꯭ꯔꯕ꯭ꯔꯣ? ꯅꯪ ꯑꯣꯟꯊꯣꯛꯅ ꯌꯣꯟꯅꯤꯡꯅ ꯂꯩꯔꯝꯈ꯭ꯔꯦꯗꯀꯣ꯫ ꯑꯩꯈꯣꯏꯗꯤ ꯍꯩ ꯃꯍꯤ ꯊꯛꯄ ꯂꯥꯛꯄꯁꯨ ꯅꯠꯇꯦ꯫ ꯁꯥꯔ, ꯑꯩ ꯑꯗꯨꯝ ꯐ꯭ꯔꯤꯗ ꯑꯗꯨꯝ ꯄꯤꯔꯁꯨ ꯄꯤꯖꯒꯦ ꯁꯥꯔ꯫ ꯄꯨꯂꯤꯁꯀꯤ ꯏꯆꯤꯟ ꯏꯅꯥꯎꯁꯤꯡꯒꯤꯗꯃꯛꯇꯗꯤ ꯑꯩ ꯐ꯭ꯔꯤꯗ ꯍꯦꯛꯇ ꯇꯧꯖꯒꯦ꯫ ꯑꯣꯏ, ꯀꯔꯤꯅꯣꯅꯦ, ꯅꯪꯒꯤ ꯐ꯭ꯔꯤꯗ ꯊꯛꯀꯦ ꯍꯥꯏꯅ ꯂꯥꯛꯄ ꯅꯠꯇꯦꯅꯦ꯫ ꯌꯥꯔꯦ, ꯌꯥꯔꯦ꯫ ꯁꯣꯝꯒꯤ ꯃꯤꯡꯗꯨ ꯀꯔꯤꯕ? ꯁꯥꯔ, ꯑꯩꯒꯤ ꯃꯤꯡ, ꯁꯥꯔ, ꯀꯔꯤ ꯇꯧꯕ ꯌꯥꯎꯔꯒꯦ ꯁꯥꯔ? ꯁꯣꯝꯒꯤ ꯃꯤꯡꯗꯣ ꯍꯥꯟꯅ ꯍꯥꯏꯕꯤꯌꯨ꯫ ꯁꯥꯔ, ꯑꯩꯒꯤ ꯃꯤꯡ ꯕꯟꯇꯤ꯫ ꯕꯟꯇꯤ, ꯅꯍꯥꯛ ꯔꯥꯙꯥ ꯍꯥꯏꯔꯤꯕ ꯅꯨꯄꯤꯁꯤ ꯈꯪꯕ꯭ꯔꯥ? ꯁꯥꯔ, ꯔꯥꯙꯥ ꯍꯥꯏꯁꯤꯕꯨ ꯀꯅꯥꯅꯣ? ꯑꯩꯗꯤ ꯔꯥꯙꯥ ꯍꯥꯏꯔꯤꯕꯁꯤ ꯈꯪꯗꯦꯕ ꯁꯥꯔ꯫ ꯔꯥꯙꯥ ꯈꯪꯗ꯭ꯔꯒ ꯅꯪꯅ ꯔꯥꯙꯥꯒꯤ ꯐꯣꯟꯗ ꯅꯪ ꯁꯤꯗ ꯃꯦꯁꯦꯖ ꯊꯥꯔꯤꯁꯤꯗꯤ? ꯁꯤ ꯀꯣꯜ ꯗꯤꯇꯦꯜꯁ ꯔꯦꯀꯣꯔꯗ꯫ ꯅꯪꯅ ꯃꯦꯁꯦꯖ ꯊꯥꯔꯤꯁꯤꯗꯤ? ꯁꯥꯔ, ꯑꯩꯗꯤ ꯀꯔꯤꯝꯇ ꯈꯪꯕ ꯂꯩꯇꯦ ꯁꯥꯔ꯫ ꯀꯔꯤ ꯅꯨꯃꯤꯠꯀꯤꯅꯣ ꯁꯥꯔ? ꯑꯩꯗꯤ ꯃꯦꯁꯦꯖꯀ ꯑꯃꯠꯇ ꯊꯥꯈꯤꯕ ꯂꯩꯇꯦ ꯁꯥꯔ꯫ ꯀꯌꯥꯗ ꯃꯆꯤꯟ ꯊꯤꯔꯤꯅꯣ? ꯃꯐꯝ ꯑꯁꯤꯗ ꯈꯨꯠ ꯊꯥꯅꯤꯡꯗꯦ꯫ ꯄꯕ꯭ꯂꯤꯛ ꯃꯤꯌꯥꯝ ꯃꯔꯛꯇ ꯄꯨꯂꯤꯁꯅꯅꯦ ꯃꯤꯆꯝ ꯑꯃꯕꯨ ꯐꯨꯕ ꯌꯥꯕꯒꯤ ꯍꯛ ꯂꯩꯇꯦ꯫ ꯑꯩꯈꯣꯏ ꯃꯗꯨ ꯃꯨꯟꯅ ꯈꯪ꯫ ꯑꯗꯨꯒ ꯑꯁꯦꯡꯕ ꯍꯥꯏꯗꯕ ꯇꯥꯔꯕꯗꯤꯅꯦ, ꯒꯥꯔꯤꯁꯤꯗ ꯀꯥꯈꯠꯂꯒ, ꯈꯪꯉꯕ꯭ꯔꯥ? ꯒꯥꯔꯤꯁꯤꯒꯤ ꯃꯊꯛꯇ꯫ ꯁꯥꯔ, ꯑꯩꯕꯨ ꯂꯥꯟꯅ ꯂꯧꯕꯤꯒꯅꯨ ꯁꯥꯔ꯫ ꯑꯩ ꯋꯥꯐꯝꯁꯦ ꯑꯩ ꯏꯉꯥꯎ ꯉꯥꯎꯖꯔꯦ꯫ ꯅꯍꯥꯛꯅ ꯔꯥꯙꯥꯒꯤ ꯐꯣꯟꯗ ꯃꯦꯁꯦꯖ ꯊꯥꯏ꯫ ꯊꯥꯔꯤꯕ ꯃꯦꯁꯦꯖ ꯑꯗꯨꯒꯤ ꯃꯇꯨꯡ ꯏꯟꯅ ꯃꯐꯝ ꯑꯁꯤꯗ ꯑꯩꯈꯣꯏꯅ ꯅꯉꯣꯟꯗ ꯋꯥ ꯍꯪꯂꯤꯕꯅꯤ꯫ ꯁꯥꯔ, ꯔꯥꯙꯥ ꯍꯥꯏꯁꯦ ꯑꯩ ꯇꯁꯦꯡꯅ ꯑꯩ ꯈꯪꯖꯗꯕꯅꯤ꯫ ꯅꯪ ꯇꯁꯦꯡꯅ ꯈꯪꯗꯦ꯫ ꯉꯁꯤꯗꯒꯤ ꯅꯨꯃꯤꯠ 5ꯅꯤꯒꯤ ꯃꯃꯥꯡꯗ ꯅꯍꯥꯛꯅ ꯅꯍꯥꯛꯀꯤ ꯐꯣꯟ ꯑꯁꯤꯗꯒꯤ ꯅꯍꯥꯛ ꯈꯣꯡꯅꯥꯡ ꯃꯈꯣꯡ ꯑꯁꯤꯗ ꯂꯩ, ꯊꯣꯛꯂꯛꯎ ꯍꯥꯏꯗꯨꯅ ꯅꯪꯅ ꯃꯦꯁꯦꯖ ꯊꯥꯏ꯫ ꯀꯅꯥꯅꯣ ꯁꯦ? ꯁꯤ ꯀꯅꯥꯅꯣ? ꯁꯥꯔ, ꯑꯩꯗꯤ ꯇꯁꯦꯡꯅ ꯑꯩ ꯊꯥꯖꯈꯤꯗꯦ꯫ ꯑꯩꯗꯤ ꯅꯝꯕꯔꯁꯤꯁꯨ ꯏꯃꯥꯅ ꯄꯣꯛꯄꯒꯤ ꯑꯩꯗꯤ ꯈꯪꯗꯦ, ꯁꯥꯔ꯫ ꯑꯁꯦꯡꯕꯅꯤ, ꯁꯥꯔ꯫ ꯑꯩꯗꯤ ꯁꯤꯗꯩꯗ ꯍꯩ ꯃꯍꯤ ꯈꯔ ꯌꯣꯟꯖꯔꯒ, ꯁꯥꯔ, ꯏꯃꯨꯡ ꯃꯅꯨꯡ ꯄꯨꯖꯕꯅꯤ꯫ ꯑꯩꯅ ꯀꯔꯤꯒꯤꯗꯃꯛꯇ ꯍꯩ ꯃꯍꯤ ꯌꯣꯟꯕꯁꯤ ꯇꯣꯛꯑꯒ, ꯁꯥꯔ? ꯁꯥꯔ, ꯑꯩ ꯐꯣꯟ ꯐꯥꯎꯕ ꯑꯩ ꯅꯤꯡꯊꯤ ꯅꯨꯡꯉꯥꯏꯅ ꯄꯥꯏꯕ ꯅꯪꯗꯦ꯫ ꯀꯔꯤ? ꯐꯣꯟ ꯐꯥꯎꯕ ꯅꯤꯡꯊꯤ ꯅꯨꯡꯉꯥꯏꯅ ꯄꯥꯏꯕ ꯅꯪꯗꯦ? ꯑꯗꯨꯗꯤ ꯅꯪꯒꯤ ꯐꯣꯟꯁꯦ ꯀꯅꯥꯅ ꯄꯥꯏꯕ? ꯅꯪꯒꯤ ꯐꯣꯟꯁꯦ ꯃꯤꯉꯣꯟꯗ ꯁꯟꯗꯣꯛꯄ꯭ꯔꯣ? ꯑꯩ ꯁꯦꯡꯅ ꯍꯥꯏꯌꯨ꯫ ꯅꯠꯇ꯭ꯔꯕꯗꯤ ꯑꯐꯕ ꯑꯣꯏꯔꯣꯏ ꯑꯩꯅ ꯍꯥꯏꯔꯤꯕꯁꯦ꯫ ꯁꯥꯔ, ꯑꯩ ꯀꯩꯅꯣꯝꯇ ꯅꯤꯡꯁꯤꯡꯉꯦ, ꯁꯥꯔ꯫ ꯀꯔꯤ ꯅꯤꯡꯁꯤꯡꯉꯤꯕ? ꯁꯥꯔ, ꯉꯁꯤꯗꯒꯤ ꯅꯨꯃꯤꯠ 5ꯅꯤꯒꯤ ꯃꯃꯥꯡꯗ ꯅꯨꯄꯥ ꯑꯃ ꯂꯥꯛꯑꯦ, ꯁꯥꯔ꯫ ꯑꯗꯨꯒ ꯃꯥ ꯃꯐꯝ ꯑꯁꯤꯗ ꯑꯩꯉꯣꯟꯗ ꯍꯩ ꯃꯍꯤꯁꯨ ꯊꯛꯏ꯫ ꯑꯗꯨꯒ, ꯁꯥꯔ, ꯃꯥꯒꯤ ꯐꯣꯟꯗꯨ ꯕꯦꯇ꯭ꯔꯤ ꯌꯥꯗ꯭ꯔꯦ, ꯃꯦꯁꯦꯖ ꯑꯃꯈꯛ ꯊꯥꯒꯦ ꯍꯥꯏꯗꯨꯅ ꯑꯩꯒꯤ ꯐꯣꯟꯁꯤꯗ ꯃꯥꯅ ꯃꯦꯁꯦꯖ ꯊꯥꯈꯤ꯫ ꯀꯔꯤ ꯍꯥꯏꯕ? ꯑꯗꯨꯗꯤ ꯃꯤꯑꯣꯏ ꯑꯗꯨꯗꯤ ꯀꯅꯥ? ꯑꯩ ꯃꯥꯒꯤ ꯃꯁꯛꯇꯨ ꯎꯔꯕꯗꯤ ꯑꯩ ꯁꯣꯏꯗꯅ ꯈꯪꯒꯅꯤ꯫ ꯅꯆꯤꯟ ꯊꯤꯒꯅꯨ, ꯑꯣꯏꯗꯕ ꯉꯥꯡꯒꯅꯨ꯫ ꯁꯥꯔ, ꯑꯆꯨꯝꯕꯅ ꯑꯩꯅ ꯍꯥꯏꯖꯔꯤꯕꯁꯤ, ꯁꯥꯔ꯫ ꯑꯩ ꯑꯔꯥꯟꯕ ꯑꯣꯏꯔꯝꯕ ꯇꯥꯔꯗꯤ, ꯁꯥꯔ, ꯑꯩ ꯏꯆꯥ ꯏꯁꯨ ꯌꯣꯛꯄ ꯉꯝꯗꯅ ꯃꯥꯡꯒꯦ, ꯁꯥꯔ꯫ ꯀꯔꯤ ꯍꯥꯏꯕ? ꯃꯥꯅꯤ, ꯁꯥꯔ, ꯑꯩꯅ ꯍꯥꯏꯖꯔꯤꯕꯁꯤ, ꯁꯥꯔ, ꯑꯁꯦꯡꯕꯅꯤ, ꯁꯥꯔ꯫ ꯑꯩꯅ ꯍꯥꯏꯖꯔꯤꯕꯁꯤ ꯊꯥꯖꯕꯤꯌꯨ, ꯁꯥꯔ꯫ ꯅꯪꯅ ꯍꯥꯏꯔꯤꯕꯗꯨꯅ ꯑꯆꯨꯝꯕ ꯑꯣꯏꯔꯕꯗꯤ ꯐꯩ꯫ ꯀꯔꯤꯒꯨꯝꯕ ꯑꯔꯥꯟꯕ ꯑꯣꯏꯔꯝꯕ ꯇꯥꯔꯒꯗꯤ ꯑꯩꯉꯣꯟꯗꯒꯤ ꯍꯦꯟꯅ ꯐꯠꯇꯕ ꯂꯩꯔꯣꯏ꯫ ꯑꯩꯅ ꯍꯥꯏꯔꯤꯕꯁꯤꯅꯤ, ꯌꯥꯔꯕꯗꯤ ꯑꯁꯦꯡꯕ ꯑꯩꯈꯣꯏꯗ ꯂꯣꯠꯀꯅꯨ꯫ ꯁꯥꯔ, ꯑꯩꯅ ꯇꯧꯖꯔꯤꯕ ꯁꯤꯟꯐꯝꯁꯤ ꯌꯦꯡꯕꯤꯌꯨ, ꯁꯥꯔ꯫ ꯑꯩꯅ ꯃꯇꯧ ꯀꯔꯝꯅ, ꯑꯩꯅ ꯃꯤꯉꯣꯟꯗ ꯀꯔꯤꯒꯤ ꯃꯦꯁꯦꯖ ꯊꯥꯒꯗꯒꯦ, ꯁꯥꯔ? ꯁꯥꯔ, ꯑꯩꯅ ꯃꯦꯁꯦꯖ ꯊꯥꯔꯦꯅ ꯈꯜꯂꯁꯤ, ꯁꯥꯔ꯫ ꯑꯗꯨꯕꯨ, ꯁꯥꯔ, ꯃꯦꯁꯦꯖꯇꯨꯅ ꯃꯔꯝ ꯑꯣꯏꯔꯒ, ꯁꯥꯔ, ꯀꯔꯤ ꯊꯧꯗꯣꯛ ꯊꯣꯛꯄ ꯂꯩꯔꯒꯦ, ꯁꯥꯔ? ꯀꯔꯤ? ꯅꯪꯅ ꯊꯥꯔꯦ ꯍꯥꯏꯅꯁꯨ ꯈꯜꯂꯨ, ꯑꯗꯨꯒ ꯃꯦꯁꯦꯖꯇꯨꯅ ꯀꯔꯤ ꯊꯣꯛꯄ ꯂꯩꯔꯒꯦ? ꯅꯪꯅ ꯍꯥꯏꯔꯤꯕꯁꯤ ꯀꯔꯤꯅꯣ? ꯁꯥꯔ, ꯑꯩꯅꯗꯤ ꯊꯥꯖꯕꯗꯤ ꯅꯠꯇꯦ, ꯑꯗꯨꯕꯨ ꯁꯥꯔꯈꯣꯏꯅ ꯍꯪꯕꯗꯨꯗ, ꯁꯥꯔ, ꯀꯔꯤ ꯇꯧꯕ ꯌꯥꯎꯔꯒꯦ ꯍꯥꯏꯕ ꯈꯪꯖꯅꯤꯡꯕꯗꯒꯤ꯫ ꯕꯟꯇꯤ, ꯑꯁꯦꯡꯕ ꯋꯥꯐꯝꯗꯤ ꯅꯪꯅ ꯃꯦꯁꯦꯖ ꯊꯥꯔꯤꯕ ꯅꯨꯄꯤ ꯑꯗꯨ ꯂꯩꯈꯤꯗ꯭ꯔꯦ꯫ ꯀꯔꯤ ꯍꯥꯏꯕ, ꯁꯥꯔ? ꯂꯩꯈꯤꯗ꯭ꯔꯦ ꯍꯥꯏꯕ? ꯑꯗꯨꯗꯤ, ꯁꯥꯔ, ꯑꯩꯉꯣꯟꯗ ꯍꯪꯕꯤꯔꯤꯁꯦ, ꯑꯩꯅ ꯃꯦꯁꯦꯖ ꯊꯥꯔꯨꯕꯗꯒꯤ ꯅꯨꯄꯤꯗꯨ ꯂꯩꯈꯤꯗ꯭ꯔꯦ꯫ ꯃꯗꯨꯗ ꯑꯩꯅ ꯃꯔꯝ ꯑꯣꯏꯔꯒ, ꯅꯍꯥꯛꯅ ꯃꯔꯝ ꯑꯣꯏꯔꯒ ꯅꯨꯄꯤ ꯑꯗꯨ ꯍꯥꯠꯂꯦ ꯍꯥꯏꯕꯒꯤ ꯋꯥ ꯅꯠꯇꯦ꯫ ꯇꯧꯕꯇꯗꯤ ꯅꯪꯅ ꯅꯨꯄꯤ ꯑꯗꯨꯗ ꯃꯦꯁꯦꯖ ꯊꯥꯔꯝꯂꯤꯕꯅꯤꯅ ꯅꯨꯄꯤ ꯑꯗꯨ ꯈꯪꯕ꯭ꯔꯥ? ꯀꯔꯤꯒꯤ ꯃꯦꯁꯦꯖ ꯊꯥꯕꯅꯣ? ꯃꯦꯁꯦꯖ ꯊꯥꯕꯒꯤ ꯃꯔꯝꯗꯨꯒꯤ ꯃꯇꯥꯡꯗ ꯍꯪꯕ ꯂꯥꯛꯄꯅꯤ꯫ ꯁꯥꯔ, ꯑꯩꯕꯨ ꯊꯥꯖꯕꯤꯌꯨ ꯁꯥꯔ꯫ ꯑꯩ ꯇꯁꯦꯡꯅ ꯍꯥꯏꯔꯕꯗ ꯅꯨꯄꯥ ꯃꯁꯛ ꯈꯪꯗꯕ ꯑꯃꯈꯛꯅ, ꯁꯥꯔ, ꯀꯔꯤꯒꯨꯝꯕ ꯅꯨꯄꯤꯗꯣ ꯑꯩꯅ ꯁꯣꯏꯗꯅ ꯃꯥꯒꯤ ꯃꯁꯛꯇꯣ ꯐꯣꯇꯣ ꯅꯠꯇ꯭ꯔꯒ ꯚꯤꯗꯤꯑꯣ ꯑꯃꯗ ꯎꯔꯒꯗꯤ ꯁꯥꯔ, ꯑꯩ ꯃꯁꯛꯇꯣ ꯇꯥꯛꯄꯗꯤ ꯉꯝꯒꯅꯤ꯫ ꯐꯔꯦ ꯕꯟꯇꯤ, ꯃꯤꯗꯨ ꯃꯐꯝ ꯑꯁꯤꯗ ꯀꯔꯤꯒꯨꯝꯕ ꯂꯥꯛꯄ ꯇꯥꯔꯒꯗꯤ ꯁꯤ ꯄꯥꯏꯁꯤꯜꯂꯨ꯫ ꯁꯥꯔ, ꯁꯥꯔꯒꯤ ꯅꯝꯕꯔ? ꯃꯥꯅꯤ꯫ ꯃꯐꯝ ꯑꯁꯤꯗ ꯑꯩꯈꯣꯏꯅ ꯃꯤꯑꯣꯏ ꯑꯗꯨ ꯀꯣꯏꯊꯤ ꯊꯤ ꯍꯥꯏꯕꯗꯤ ꯅꯍꯥꯛꯅ ꯍꯥꯏꯕ ꯌꯥꯔꯣꯏ꯫ ꯑꯗꯨꯒ ꯃꯤꯗꯨ ꯀꯔꯤꯒꯨꯝꯕ ꯂꯥꯛꯂꯕꯗꯤ ꯑꯩꯈꯣꯏꯗ ꯄꯥꯎ ꯄꯤꯒꯗꯕꯅꯤ꯫ ꯐꯅꯤ ꯁꯥꯔ, ꯑꯩ ꯁꯣꯏꯗꯅ ꯄꯤꯖꯒꯦ ꯁꯥꯔ꯫ ꯑꯩꯕꯨ ꯊꯥꯖꯕꯤꯌꯨ ꯁꯥꯔ꯫ ꯁꯥꯔ, ꯑꯁꯦꯡꯕꯅꯤ ꯁꯥꯔ, ꯑꯩ ꯁꯣꯏꯗꯅ ꯑꯩ ꯁꯥꯔꯗ ꯄꯥꯎ ꯄꯤꯖꯒꯦ ꯁꯥꯔ꯫ ꯐꯔꯦ ꯕꯟꯇꯤ, ꯑꯗꯨꯒ ꯃꯐꯝ ꯑꯁꯤ ꯊꯥꯗꯣꯛꯂꯒ ꯍꯌꯦꯡꯗꯒꯤ ꯍꯩ ꯌꯣꯟꯕ ꯇꯣꯛꯄ ꯌꯥꯔꯣꯏ꯫ ꯁꯥꯔ, ꯑꯩ ꯇꯣꯛꯆꯔꯣꯏ ꯁꯥꯔ꯫ ꯑꯗꯨꯒ ꯑꯇꯣꯞꯄ ꯑꯔꯥꯞꯄ ꯃꯐꯝꯗ ꯆꯠꯀꯦ ꯍꯥꯏꯕ ꯇꯥꯔꯒꯗꯤ ꯅꯝꯕꯔꯗꯨꯗ ꯀꯣꯜ ꯇꯧꯔꯒ ꯑꯩꯉꯣꯟꯗ ꯄꯥꯎ ꯐꯥꯎꯒꯗꯕꯅꯤ꯫ ꯑꯗꯨ ꯅꯠꯇꯅ ꯃꯐꯝ ꯑꯁꯤ ꯊꯥꯗꯣꯛꯇꯨꯅ ꯆꯠꯄ ꯌꯥꯔꯣꯏ꯫ ꯁꯥꯔ, ꯑꯩ ꯀꯩꯁꯨ ꯆꯠꯆꯔꯣꯏ ꯁꯥꯔ꯫ ꯁꯥꯔ, ꯑꯩ ꯌꯨꯝꯗ ꯅꯨꯄꯤ ꯑꯉꯥꯡ ꯄꯨꯖꯕ ꯅꯨꯄꯥꯅꯤ ꯁꯥꯔ꯫ ꯁꯥꯔ, ꯑꯩ ꯑꯔꯥꯟꯕ ꯀꯩꯁꯨ ꯇꯧꯖꯔꯣꯏ꯫ ꯐꯔꯦ, ꯆꯠꯁꯤ ꯂꯥꯎ ꯑꯉꯥꯡꯁꯥ꯫ ꯁꯥꯔ, ꯑꯩ ꯐꯣꯟ ꯇꯧꯔꯛꯄꯒꯤ ꯃꯇꯝꯗꯤ? ꯅꯪꯅ ꯑꯄꯥꯝꯕ ꯃꯇꯝ ꯇꯧꯕ ꯌꯥꯒꯅꯤ꯫ ꯑꯁ, ꯀꯔꯤꯅꯣꯅꯦ ꯁꯥꯔ? ꯍꯩ ꯌꯣꯜꯂꯤꯕ ꯅꯨꯄꯥ ꯑꯁꯤꯅ ꯃꯥꯅ ꯍꯥꯏꯔꯤꯁꯤꯕꯨ ꯊꯥꯖꯕ ꯌꯥꯕ? ꯑꯁ, ꯃꯥꯒꯤ ꯐꯣꯟꯗꯨꯕꯨ ꯃꯤꯉꯣꯟꯗ ꯄꯤꯊꯣꯛꯑꯦ ꯍꯥꯏꯔꯤꯁꯤꯕꯨ ꯊꯥꯖꯕ ꯌꯥꯕ ꯋꯥꯔꯅꯤ ꯁꯥꯔ? ꯒꯥꯡꯃꯩ, ꯑꯩꯈꯣꯏꯒꯤ ꯃꯤ ꯊꯥꯗꯣꯛꯑꯒ ꯀꯨꯞꯅ ꯁꯦꯟꯅꯒꯗꯕꯅꯤ꯫ ꯁꯟꯇꯣꯁ! ꯁꯥꯔ! ꯏꯟꯐꯣꯔꯃꯔ ꯊꯥꯗꯣꯛꯀꯗꯕꯅꯤ꯫ ꯐꯅꯤ ꯁꯥꯔ꯫ ꯁꯥꯔ, ꯑꯗꯨꯗꯤ ꯃꯊꯪꯗꯤ ꯀꯗꯥꯏꯗ ꯑꯃꯨꯛ ꯆꯠꯀꯅꯤ ꯁꯥꯔ? ꯍꯧꯖꯤꯛ ꯇꯣꯉꯥꯟ ꯇꯣꯉꯥꯟꯕ ꯑꯦꯗ꯭ꯔꯦꯁ ꯑꯅꯤ ꯑꯍꯨꯝꯗ ꯃꯊꯪꯗ ꯑꯃꯨꯛ ꯃꯤꯑꯣꯏ ꯑꯃꯃꯨꯛ ꯎꯅꯕ ꯆꯠꯁꯤ꯫ ꯐꯅꯤ ꯁꯥꯔ꯫ ꯆꯠꯂꯣ꯫ ꯍꯧꯖꯤꯛ ꯑꯃꯨꯛ ꯍꯣꯇꯦꯜ ꯐꯝꯕ ꯀꯥꯟꯇ, ꯋꯥꯔꯛꯁꯣꯞ ꯇꯧꯕ ꯖꯤꯕꯟ꯫ ꯑꯗꯨꯕꯨ ꯃꯊꯪ ꯃꯊꯪ ꯎꯅꯁꯤ꯫ ꯂꯝꯕꯤꯗ ꯑꯃꯨꯛ ꯑꯩꯈꯣꯏ ꯃꯉꯥꯜꯒꯤꯗ ꯌꯧꯅꯅꯕꯁꯨ ꯆꯪꯉꯝꯁꯤ꯫ ꯐꯅꯤ ꯁꯥꯔ꯫ ꯊꯧꯔꯣ꯫ ꯐꯒꯅꯤ ꯁꯥꯔ꯫ ꯀꯅꯥꯃꯠꯇ ꯆꯥꯕ ꯂꯥꯛꯇ꯭ꯔꯦꯗꯅ꯫ ꯊꯣꯡꯖꯜꯂꯤꯕ ꯊꯥꯛꯆꯜꯂꯤꯕ ꯃꯌꯥꯝ ꯑꯁꯤꯒ꯫ ꯀꯔꯤꯅꯣ ꯇꯧꯔꯤꯁꯤꯕꯣ ꯃꯤꯁꯤꯡ ꯑꯁꯤ? ꯑꯣ, ꯇꯥꯗꯧ꯫ ꯇꯥꯗꯧ꯫ ꯀꯔꯤ ꯍꯥꯏꯒꯦ? ꯇꯥꯗ, ꯀꯩꯅꯣ, ꯆꯥꯛ ꯆꯥꯔꯕ꯭ꯔꯣ? ꯑꯣ, ꯆꯥꯔꯦ, ꯆꯥꯔꯦ, ꯏꯕꯨꯡꯉꯣ꯫ ꯆꯥꯛ ꯆꯥꯔꯦ꯫ ꯅꯪꯅ ꯀꯧꯔꯤꯗꯨ ꯈꯪꯉꯤ꯫ ꯅꯪꯒꯤ ꯏꯟꯁꯥꯡ ꯃꯍꯥꯎ ꯌꯦꯡꯉꯣ ꯍꯥꯏꯗꯧꯒꯤ ꯑꯣꯏꯔꯝꯒꯅꯤꯅꯦ꯫ ꯑꯁ, ꯇꯥꯗꯁꯤꯃ ꯉꯥ ꯃꯃꯩꯁꯤ ꯑꯝꯇ ꯐꯦꯔꯦ ꯐꯦꯔꯦ ꯂꯥꯎꯕꯁꯦ ꯍꯥꯏꯔ ꯑꯝꯇ ꯆꯥꯎ ꯍꯥꯏꯒꯦ ꯇꯧꯕꯅꯤꯗ꯫ ꯅꯣꯡ ꯐꯥꯗꯣꯛꯁꯨ ꯀꯩꯅꯣ ꯏꯃꯨꯡꯒꯤ ꯆꯥꯛ ꯏꯟꯁꯥꯡꯗꯣ ꯁꯨꯝ ꯆꯥꯕꯗꯣ ꯇꯟꯗ꯭ꯔꯣ? ꯅꯣꯡ ꯐꯥꯗꯣꯛꯁꯨ ꯍꯣꯇꯦꯜꯗ ꯆꯪꯉ ꯆꯥꯕ ꯌꯥꯏ꯫ ꯀꯔꯤꯅꯣ, ꯍꯣꯇꯦꯜꯒꯤ ꯏꯟꯖꯥꯡꯁꯤꯁꯨ ꯍꯥꯎꯕꯅꯤꯗ꯫ ꯑꯁ, ꯑꯁꯦꯡꯕ꯫ ꯇꯥꯏꯕꯗꯣ, ꯇꯥꯏꯕꯗꯣ꯫ ꯑꯩ, ꯀꯔꯤꯅꯣꯅꯦ ꯏꯕꯨꯡꯉꯣ ꯅꯪꯅ? ꯅꯠꯇꯦ, ꯅꯪꯕꯨ ꯄꯣꯠ ꯁꯤꯠꯇ꯭ꯔꯕꯅꯦ? ꯃꯄꯥꯟ ꯊꯣꯛꯑ ꯊꯣꯛꯑ ꯀꯣꯏꯀꯧ ꯀꯧ ꯂꯩꯔꯤꯗꯨꯕꯣ꯫ ꯑꯁ, ꯇꯥꯏꯕꯗꯣ, ꯑꯩꯈꯣꯏꯒꯤꯗꯤ ꯁꯤ ꯉꯥꯛꯇꯅꯤ꯫ ꯍꯣꯇꯦꯜ ꯐꯝꯕ ꯍꯥꯏꯁꯤ ꯁꯤꯅꯤ꯫ ꯃꯄꯥꯗ ꯃꯤ ꯑꯝꯇ ꯂꯥꯟꯕ ꯌꯥꯕ ꯅꯠꯇꯦ, ꯀꯩꯗꯧꯔꯒꯦ? ꯆꯥꯛꯇꯨꯗꯤ ꯆꯥꯔꯔꯣꯏ꯫ ꯅꯪꯒꯤ ꯃꯔꯣꯏꯒ ꯈꯥꯖꯤꯡꯒ ꯉꯧꯕꯗꯣ ꯌꯥꯎꯕ꯭ꯔꯅꯦ? ꯌꯥꯎꯔꯤ, ꯌꯥꯎꯔꯤ꯫ ꯑꯩ, ꯒꯣꯄꯥꯜ, ꯂꯥꯎ, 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 ꯁꯦ, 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 ꯇꯥꯏꯕꯇꯣꯟꯒꯤ ꯆꯞꯇ, ꯁꯦ꯫ ꯀꯔꯤ ꯀꯔꯤꯅꯣ ꯑꯝꯇ ꯈꯔ ꯍꯥꯞꯈꯣꯁꯦ꯫ ꯎꯇꯤ ꯎꯁꯣꯏꯗꯣ, ꯑꯁ, ꯈꯤꯇꯪ ꯍꯥꯞꯈꯣꯁꯦ꯫ ꯍꯧꯖꯤꯛ ꯍꯣꯔꯦꯟ ꯄꯦꯔꯦ ꯄꯦꯔꯦ ꯃꯌꯨꯝꯗ ꯃꯈꯨꯠ ꯂꯦꯡ ꯂꯦꯡ ꯆꯥꯗꯣꯔꯤꯕꯅꯤꯁꯦ꯫ ꯍꯥ, ꯍꯥ, ꯀꯔꯤꯅꯣꯅꯦꯍꯦ? ꯎꯇꯤ ꯎꯁꯣꯏ ꯍꯥꯏꯕꯗꯨꯕꯨ ꯌꯥꯎꯔꯤ, ꯌꯥꯎꯔꯤ, ꯇꯥꯗ꯫ ꯑꯁ, ꯐꯣꯡ, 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 ꯐꯣꯡ ꯁꯥꯕꯅꯤ꯫ ꯇꯥꯗꯒꯤꯔꯣ? ꯈꯔ ꯌꯥꯝꯅ ꯍꯦꯛ ꯇꯝꯕꯤꯈꯣꯀꯣ꯫ ꯑꯁ, ꯈꯥꯖꯤꯡꯗꯨꯗꯤ ꯈꯔ ꯇꯥꯡꯕꯅꯤꯍꯦ꯫ ꯃꯔꯣꯏ ꯅꯥꯀꯨꯞꯄꯤꯗꯨꯅ ꯈꯔ ꯌꯥꯝꯃꯨ꯫ ꯈꯥꯖꯤꯡꯗꯨꯗꯤ ꯄꯪꯌꯥꯝ ꯌꯥꯝꯃꯣꯅꯨ ꯍꯦ꯫ ꯀꯔꯤꯅꯣꯅꯦ ꯏꯕꯨꯡꯉꯣ? ꯅꯠꯇꯦ, ꯅꯪꯅ ꯍꯥꯏꯔꯤꯗꯨꯕꯨ ꯈꯥꯖꯤꯡꯗꯨꯅꯤꯅꯦ ꯑꯩꯅ ꯆꯥꯅꯤꯡꯉꯤꯗꯤ꯫ ꯇꯥꯗ, ꯈꯥꯖꯤꯡꯁꯤꯗꯤ ꯌꯥꯗ꯭ꯔꯦ꯫ ꯈꯥꯖꯤꯡ ꯀꯤꯂꯣꯗ ꯁꯤꯗꯩꯗ ꯇꯧꯔꯤ ꯂꯨꯄꯥ 500, 550, 600 ꯑꯅ ꯌꯧꯁꯜꯂꯦꯗ꯫ ꯑꯁ, ꯀꯗꯥꯏꯗꯅꯣ ꯑꯩꯈꯣꯏꯅ ꯃꯣꯏꯔꯥꯡꯗ ꯆꯠꯂꯒ, ꯑꯥꯗ ꯄꯥꯠꯇ ꯆꯠꯂꯒ ꯂꯩꯔꯨꯕꯗꯤ ꯅꯠꯇ꯭ꯔꯦꯗꯣ꯫ ꯃꯊꯪ, ꯃꯊꯪ, ꯃꯊꯪ ꯄꯣꯔꯛꯄꯗ ꯃꯌꯥꯡ ꯏꯝꯐꯥꯜ ꯅꯨꯄꯤꯅ ꯃꯗꯨꯗꯒꯤ ꯈꯔ ꯑꯃꯨꯛ ꯍꯣꯡꯉꯤ꯫ ꯃꯗꯩ ꯀꯛꯆꯤꯡ ꯌꯧꯈ꯭ꯔꯒꯗꯤ ꯁꯣꯝ ꯅꯥꯀꯟꯗꯗꯤ, ꯑꯁ, ꯂꯣꯏꯔꯦ, ꯑꯩꯈꯣꯏ ꯁꯣꯝ ꯊꯧꯕꯥꯜ ꯂꯣꯝꯗꯗꯤꯅꯦ, ꯄꯨꯡꯂꯣꯏ ꯂꯣꯏꯔꯦ ꯍꯦꯛꯇ꯫ ꯑꯁ, ꯍꯦꯛꯇꯅꯦ ꯂꯨꯄꯥ 600ꯀꯤ ꯃꯌꯥꯗꯅꯦ ꯍꯥꯏꯖꯜꯂꯛꯏꯁꯦ꯫ ꯑꯁ, ꯇꯥꯗ, ꯌꯥꯝꯅ ꯍꯥꯎꯈ꯭ꯔꯖꯥꯠꯅꯤꯀꯣ꯫ ꯑꯁ, ꯃꯔꯣꯏꯒ ꯆꯥꯕꯗꯤ ꯀꯩꯅꯣ, ꯃꯔꯣꯏ ꯈꯥꯖꯤꯡ ꯀꯥꯡꯒꯧ ꯍꯥꯏꯅꯔꯤꯕꯅꯤ ꯀꯔꯤꯅꯣ? ꯏꯕꯨꯡꯉꯣ, ꯅꯪꯁꯨ, ꯍꯥ, ꯍꯩꯔꯦꯅꯦ꯫ ꯐꯔꯦ, ꯐꯔꯦ, ꯏꯕꯨꯡꯉꯣ꯫ ꯌꯥꯝꯅ ꯂꯩꯕꯁꯨ ꯅꯠꯇꯕꯅꯤꯅ꯫ ꯍꯣꯏ, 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 ꯈꯥꯖꯤꯡꯗꯣ ꯑꯩꯅ ꯍꯦꯛ ꯂꯩꯔꯨꯔꯒꯅꯦ, ꯍꯦꯛ ꯉꯧꯕꯗꯗꯤ ꯂꯨꯄꯥ 500, 600ꯀꯤꯅꯤꯗꯣ꯫ ꯅꯪꯉꯣꯟꯗꯒꯤ ꯂꯩꯔꯒꯅ ꯂꯨꯄꯥ 50ꯒꯤ, 100ꯒꯤ ꯂꯩ ꯌꯥꯏꯅ ꯇꯧꯕꯅꯤꯗ꯫ ꯇꯥꯗ, ꯅꯣꯡꯃꯒꯤ ꯈꯔ ꯈꯔ ꯑꯗꯨꯝ ꯆꯥꯔ ꯂꯣꯏꯔꯦ꯫ ꯅꯅꯥꯎꯅ ꯑꯗꯨꯝ ꯐꯅꯕ ꯑꯗꯨꯝ ꯍꯣꯠꯅꯖꯒꯦ, ꯀꯩꯗꯧꯒꯦ? ꯍꯌꯦꯡꯁꯨ ꯇꯥꯗ ꯉꯟꯇꯥ ꯂꯥꯛꯄꯤꯌꯣ꯫ ꯍꯌꯦꯡꯗꯤꯅꯦ, ꯑꯁ, ꯄꯀꯣꯔꯥ ꯁ꯭ꯋꯥꯏꯃꯨꯛ ꯁ꯭ꯋꯥꯏꯃꯨꯛ ꯆꯥꯎꯕꯗꯣ ꯁꯦ, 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 ꯅꯆꯤꯟ ꯊꯤ ꯍꯥꯏꯅꯤ꯫ ꯁꯨꯛ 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 ꯆꯥꯎꯕꯗꯣ ꯍꯦꯛꯇꯅꯦ, ꯑꯁ, ꯍꯦꯛꯇ ꯐꯖꯅ ꯇꯧꯖꯔꯝꯒꯦꯀꯣ ꯍꯦꯛꯇ꯫ ꯀꯔꯤꯅꯣꯅꯦ ꯏꯕꯨꯡꯉꯣ, ꯅꯪꯒꯤꯁꯤꯕꯨ ꯄꯨꯂꯤꯁꯀ ꯈꯥꯝꯖꯜꯂꯛꯏꯁꯤꯕꯨ? ꯇꯥꯗ, ꯁꯤ ꯉꯥꯛꯇꯅꯤ꯫ ꯄꯨꯂꯤꯁꯁꯤꯡꯁꯦ ꯎꯇꯤ ꯆꯥꯕ ꯂꯥꯛꯄ ꯑꯣꯏꯔꯝꯒꯅꯤ꯫ ꯑꯣ, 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 ꯐꯔꯦ, ꯐꯔꯦ ꯏꯕꯨꯡꯉꯣ꯫ ꯑꯩꯗꯤ ꯀꯌꯥ ꯃꯈꯣꯏꯁꯦ ꯍꯩꯅꯗꯦꯍꯦ ꯏꯕꯨꯡꯉꯣ꯫ ꯆꯠꯍꯧꯔꯒꯦ꯫ ꯁꯤꯕꯨ ꯍꯣꯇꯦꯜ ꯐꯝꯕ ꯁꯣꯝꯒꯤ ꯃꯤꯡꯁꯦ ꯀꯥꯟꯇ, ꯃꯥꯅꯦ, ꯃꯥꯅꯦ, ꯀꯥꯟꯇ꯫ ꯑꯁꯤ ꯀꯥꯟꯇꯒꯤ ꯍꯣꯇꯦꯜꯅꯤ꯫ ꯑꯩꯒ ꯀꯥꯟꯇꯒꯤ ꯍꯣꯇꯦꯜꯅꯦꯅ ꯍꯦꯛꯇ ꯍꯥꯏꯔꯦ꯫ ꯀꯔꯤ ꯆꯥꯛ ꯀꯌꯥ ꯆꯥꯕꯤꯒꯗꯕꯅꯣ? ꯑꯩꯈꯣꯏꯒꯤꯁꯤ ꯆꯥꯛ ꯆꯥꯕ ꯂꯥꯛꯄ ꯅꯠꯇꯦ꯫ ꯁꯣꯝꯗ ꯋꯥꯐꯝ ꯑꯃꯇꯪ꯫ ꯆꯥꯛ ꯆꯥꯕ ꯂꯥꯛꯄ ꯅꯠꯇꯕ꯫ ꯈꯥꯖꯤꯡ ꯀꯥꯡꯍꯧ ꯌꯥꯎꯖꯔꯤ꯫ ꯃꯔꯣꯏ ꯅꯥꯀꯨꯞꯄꯤꯒꯤ ꯍꯦꯛꯇ ꯉꯧꯖꯕꯅꯤ꯫ ꯑꯗꯨ ꯎꯁꯣꯏ ꯎꯇꯤꯁꯨ ꯂꯩꯖꯔꯤꯀꯣ꯫ ꯑꯁ, ꯑꯗꯨꯒ ꯌꯥꯝꯅ ꯍꯥꯎꯈ꯭ꯔꯕ ꯑꯃꯈꯛꯁꯨ ꯂꯩꯖꯔꯤ꯫ ꯇꯣꯌꯣꯠ, ꯁꯔꯦꯡ ꯇꯣꯌꯣꯠ꯫ ꯑꯁ, ꯄꯨꯔꯥ ꯍꯋꯥꯏ ꯊꯔꯥꯛ ꯃꯔꯨ ꯑꯇꯣꯡ ꯑꯇꯣꯡ ꯑꯇꯣꯡ꯫ ꯌꯣꯡꯆꯥꯛ ꯑꯔꯤꯕꯗꯨꯒ ꯇꯧꯔꯒ, ꯑꯁ, ꯍꯦꯛꯇ ꯂꯐꯨꯒ ꯇꯧꯔꯒꯁꯨ ꯏꯔꯣꯝꯕ, ꯍꯦꯛꯇ ꯂꯐꯨ ꯏꯔꯣꯝꯕꯗꯣ ꯍꯥꯞꯆꯕꯁꯨ ꯌꯥꯎꯖꯔꯤ꯫ ꯑꯁ, ꯐꯛꯄꯥꯏ ꯅꯨꯡꯄꯥꯏ ꯀꯔꯤ ꯀꯔꯤ ꯂꯣꯏꯅ ꯌꯥꯎꯖꯔꯕꯖꯥꯠꯅꯤꯀꯣ꯫ ꯍꯦꯛꯇ ꯑꯣꯟꯊꯣꯛꯅ ꯍꯦꯛꯇ ꯀꯣꯊꯕꯒ ꯆꯥꯛ ꯐ꯭ꯔꯣꯛ ꯐ꯭ꯔꯣꯛ ꯇꯧꯕꯁꯤꯒ ꯍꯦꯛꯇ ꯆꯥꯊꯕꯗꯕ, ꯍꯦꯛꯇ ꯍꯥꯎꯔꯗꯕ꯫ ꯑꯗꯨꯒ ꯀꯪꯅ ꯇꯥꯎꯔꯒ ꯍꯦꯛꯇ, ꯑꯁ, ꯉꯥ ꯑꯇꯥꯎꯕꯁꯨ ꯌꯥꯎꯖꯔꯤ꯫ ꯑꯁ, ꯀꯔꯤꯝꯇ ꯀꯩꯅꯣ ꯇꯧꯕꯤꯒꯅꯨꯀꯣ꯫ ꯏꯟꯖꯥꯡ ꯑꯣꯏꯅ ꯂꯧꯕꯤꯒꯦ ꯄꯨꯂꯞ, ꯀꯔꯤꯝꯇ ꯀꯥꯏꯕ ꯂꯩꯇꯦ꯫ ꯀꯔꯤꯅꯣ ꯑꯩꯒꯥꯀꯥꯟꯇ? ꯑꯩꯒꯥꯀꯥꯟꯇꯒꯤ ꯏꯟꯖꯥꯡ ꯃꯊꯦꯜ ꯃꯌꯥꯝꯁꯦ ꯍꯥꯏꯕꯗ ꯇꯤꯟꯕꯨ ꯌꯣꯠꯂꯦꯅꯦ꯫ ꯑꯩꯈꯣꯏꯅ ꯂꯥꯛꯏꯁꯤꯒ꯫ ꯑꯇꯩ ꯑꯇꯩꯗꯤ ꯈꯪꯗꯦ, ꯋꯥꯔꯤꯁꯦ ꯂꯩꯕ ꯌꯣꯟꯕꯒꯤ ꯆꯥꯕ ꯊꯛꯄꯒꯤ ꯋꯥꯐꯝꯗꯤ ꯅꯠꯇꯕ ꯍꯥꯏꯕ ꯇꯥꯔꯦꯅꯦꯀꯣ꯫ ꯇꯁꯦꯡꯅ ꯑꯩꯈꯣꯏꯅ ꯂꯥꯛꯆꯔꯤꯁꯦ ꯂꯩꯕ ꯆꯥꯕꯒꯤ ꯅꯠꯇ꯭ꯔꯦ꯫ ꯑꯗꯨ ꯁꯣꯝ ꯅꯥꯀꯟꯗ ꯃꯥꯏꯗꯣ ꯑꯃꯨꯛꯇꯪ ꯁꯣꯝꯗ ꯑꯣꯟꯊꯣꯛꯄꯤꯔꯒ, ꯀꯔꯤꯅꯣꯅꯦ ꯏꯆꯤꯟ ꯏꯅꯥꯎꯁꯤꯡ ꯂꯥꯛꯑꯒ ꯍꯣꯇꯦꯜꯗ ꯆꯪꯉꯒ ꯆꯥꯕ ꯊꯛꯄꯒꯤ ꯂꯥꯛꯇꯦ ꯍꯥꯏꯁꯤꯕꯨ? ꯅꯠꯇꯦ, ꯅꯅꯥꯏꯕꯨ ꯔꯒꯥꯎ ꯈꯥꯎꯕꯒꯤ ꯐꯥꯕ ꯂꯥꯛꯄꯤꯔꯤꯕ꯭ꯔꯣ? ꯑꯩꯗꯤ ꯍꯣꯇꯦꯜ ꯍꯥꯡꯖꯕꯅꯤ꯫ ꯔꯒꯥꯎ ꯈꯥꯎꯕ, ꯖ꯭ꯋꯥꯔ ꯁꯥꯟꯅꯕ, ꯌꯨ, ꯑꯗꯨ ꯅꯨꯡ, ꯑꯩ ꯀꯔꯤꯝꯇ ꯌꯥꯎꯖꯗꯦ꯫ ꯁꯣꯝ, ꯁꯤꯒꯤ ꯅꯝꯕꯔꯁꯤ ꯁꯣꯝꯒꯤ ꯅꯝꯕꯔ 4162, ꯃꯥꯅꯤ, ꯁꯤ ꯅꯝꯕꯔꯁꯦ ꯑꯩꯒꯤꯅꯤ꯫ ꯀꯔꯤ ꯇꯧꯕꯤꯔꯕ? ꯑꯩꯒꯥ, ꯅꯝꯕꯔꯁꯦ ꯍꯥꯏꯔꯛꯄꯗ ꯁ꯭ꯋꯥꯏ ꯂꯥꯎꯕ꯭ꯔꯥ, ꯑꯩꯒꯥ? ꯑꯩꯒꯥ, ꯅꯝꯕꯔꯁꯤ ꯑꯩꯒꯥꯒꯤ ꯑꯣꯏꯔꯒꯗꯤ ꯁꯥꯔꯗꯒꯤ ꯋꯥꯍꯪ ꯇꯥꯕꯤꯁꯤꯀꯣ꯫ ꯁꯣꯝꯅ ꯔꯥꯙꯥ ꯀꯧꯕ ꯅꯨꯄꯤ ꯑꯃꯗ ꯃꯦꯁꯦꯖ ꯊꯥꯕꯤꯔꯤꯁꯤ ꯀꯔꯤꯒꯤꯅꯣ? ꯀꯔꯤꯅꯣꯅꯦ ꯍꯥꯏꯔꯤꯁꯤꯕꯣ? ꯅꯅꯥꯏ, ꯑꯩꯒꯤ ꯂꯣꯏꯅꯕꯤꯗꯤ ꯔꯥꯙꯥꯗꯤ ꯀꯧꯖꯗꯦ꯫ ꯑꯩꯒꯤꯗꯤ ꯁꯃꯥ ꯁꯈꯤ ꯀꯧꯖꯩ꯫ ꯑꯣꯟꯊꯣꯛꯅ ꯊꯣꯡꯕ ꯊꯥꯛꯄꯗ ꯑꯣꯟꯊꯣꯛꯅ ꯍꯩꯈ꯭ꯔꯕ ꯊꯧꯔꯥꯅꯤ꯫ ꯑꯁ, ꯃꯃꯤꯡꯁꯦ ꯍꯦꯛꯇ ꯁꯃꯥ ꯁꯈꯤ, ꯁꯃꯥ ꯁꯈꯤ ꯀꯧꯔꯝꯕꯗꯒꯤ ꯇꯣꯛꯈ꯭ꯔꯒ ꯊꯧꯔꯥꯅꯤꯅ ꯍꯦꯛꯇ ꯃꯃꯤꯡꯁꯦ ꯆꯠꯈ꯭ꯔꯕꯅꯤ꯫ ꯕꯥꯃꯣꯟ ꯑꯩꯈꯣꯏꯒꯤꯗꯤ ꯀꯔꯤ ꯍꯥꯏꯒꯗꯕꯅꯣ ꯈꯪꯗꯦ꯫ ꯀꯔꯤ ꯇꯧꯖꯔꯒꯦ ꯑꯩꯕꯨ? ꯔꯥꯙꯥꯗꯗꯤ ꯑꯩ ꯃꯦꯁꯦꯖ ꯊꯥꯖꯗꯦ꯫ ꯔꯥꯙꯥ ꯍꯥꯏꯁꯤꯅ ꯀꯔꯝꯕ, ꯀꯅꯥꯒꯤ ꯔꯥꯙꯥ ꯑꯣꯏꯕꯤꯔꯕꯅꯣ? ꯋꯥꯔꯧꯕꯤꯕ ꯌꯥꯗꯦꯀꯣ ꯑꯩꯒꯤꯁꯦ꯫ ꯑꯩꯒꯥ, ꯑꯩꯈꯣꯏꯒꯤꯁꯦ ꯑꯇꯩꯒꯤ ꯅꯠꯇꯦ꯫ ꯑꯗꯣꯝꯒꯤ ꯅꯝꯕꯔꯁꯤꯅ ꯔꯥꯙꯥ ꯀꯧꯕ ꯅꯨꯄꯤ ꯑꯃꯗ ꯃꯦꯁꯦꯖ ꯊꯥꯔꯝꯕꯗꯒꯤ ꯔꯥꯙꯥꯒꯤ ꯐꯣꯟ ꯑꯁꯤꯗ ꯌꯦꯡꯕꯤꯌꯨ꯫ ꯁꯤꯒꯤ ꯐꯣꯟꯁꯤꯅꯤ꯫ ꯁꯤꯗꯩꯗ ꯑꯗꯣꯝꯒꯤ ꯅꯝꯕꯔꯁꯤꯅ "ꯅꯪꯒ ꯎꯅꯁꯤ, ꯑꯩ ꯅꯪꯕꯨ ꯉꯥꯏꯗꯨꯅ ꯂꯩ" ꯁꯤꯗ ꯌꯥꯎꯕꯤꯔꯤꯁꯤ ꯌꯦꯡꯉꯨ꯫ ꯑꯗꯨ ꯈꯛꯇꯁꯨ ꯅꯠꯇꯦ, ꯉꯥꯏꯍꯥꯛꯀꯤ ꯃꯇꯨꯡꯗ ꯃꯈꯥ ꯑꯁꯤꯗ ꯈꯣꯡꯅꯥꯡꯈꯣꯡꯗ ꯂꯩ, ꯅꯪ ꯊꯣꯔꯛꯎ꯫ ꯌꯦꯡꯕꯤꯌꯨ, ꯁꯤꯗ ꯏꯔꯤꯕ ꯃꯦꯁꯦꯖꯁꯤꯡ꯫ ꯑꯁ, ꯃꯗꯨ ꯑꯩ ꯅꯤꯡꯁꯤꯡꯉꯦ꯫ ꯋꯥꯔꯧꯕꯤꯕ ꯌꯥꯗꯦ ꯃꯗꯨ꯫ ꯃꯗꯨ ꯑꯩꯅ ꯏꯕ ꯃꯦꯁꯦꯖ ꯅꯠꯇꯦ꯫ ꯃꯗꯨꯒꯤ ꯃꯦꯁꯦꯖꯇꯨꯒꯤ ꯍꯥꯛꯇꯛꯇꯅꯦ ꯑꯩꯈꯣꯏ ꯌꯨꯝ ꯀꯥꯏꯅꯒꯦ ꯇꯧꯔꯝꯃꯕꯅꯤ꯫ ꯀꯔꯤ? ꯌꯨꯝ ꯀꯥꯏꯅꯕ ꯍꯥꯏꯕꯗꯤ? ꯑꯩꯈꯣꯏ ꯊꯧꯔꯥꯅꯤꯅ ꯑꯩꯒꯤ ꯐꯣꯟꯗꯨ ꯃꯥꯅ ꯍꯤꯁꯥꯞ ꯁꯨꯝ ꯍꯣꯠꯄ ꯈꯣꯠꯄꯗ ꯇꯧꯕꯗ ꯃꯥꯗꯤ ꯀꯔꯤꯅꯣ ꯀꯥꯜꯀꯨꯂꯦꯇꯔ ꯊꯤꯕꯗꯣ ꯍꯩꯇꯗꯅ ꯃꯦꯁꯦꯖ ꯑꯣꯏꯅ ꯐꯥꯎꯔꯖꯥꯠꯅꯤꯗꯅ꯫ ꯃꯦꯁꯦꯖ ꯐꯥꯎꯕꯗꯨꯗꯒꯤ ꯎꯅꯁꯤ, ꯑꯗꯒꯤ ꯈꯣꯡꯅꯥꯡꯈꯣꯡꯗ ꯉꯥꯏꯔꯝꯒꯦ ꯀꯥꯏꯅ ꯍꯥꯏꯕꯗꯨ, ꯑꯁ, ꯑꯩꯈꯣꯏ ꯊꯧꯔꯥꯅꯤꯅ ꯄꯥꯔꯨꯕꯗꯒꯤ ꯍꯌꯦꯡ ꯅꯣꯡꯉꯥꯜꯂ ꯍꯣꯇꯦꯜ ꯊꯣꯛꯄ ꯌꯥꯔꯣꯏꯅ ꯈꯠꯅꯕꯗ, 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 ꯑꯁ, ꯀꯗꯥꯏꯗꯒꯤꯅꯣꯗ? ꯈꯥꯕꯩ ꯆꯦꯒꯞꯅ ꯂꯋꯥꯏ ꯂꯨꯝꯐꯦꯜꯗ ꯂꯧꯗꯅ ꯁꯤꯕꯨ ꯁꯤꯔꯝꯗꯣꯔꯦꯗ꯫ ꯃꯃꯩꯊꯪꯗ ꯑꯩꯅ "ꯁꯤ ꯑꯩ ꯀꯅꯥꯅꯣ ꯈꯪꯗꯦ, ꯑꯩꯅ ꯊꯥꯕ ꯅꯠꯇꯦ, ꯅꯨꯄꯥ ꯑꯃꯈꯛꯅ ꯑꯩꯈꯣꯏꯗ ꯆꯥꯛ ꯆꯥꯕ ꯂꯥꯛꯄꯗꯒꯤ ꯃꯥꯏ ꯐꯣꯟꯗꯨ ꯃꯩ ꯌꯥꯎꯗ꯭ꯔꯦ꯫ ꯃꯗꯨꯗꯒꯤ ꯃꯍꯥꯛꯅ ꯃꯥꯒꯤ ꯅꯨꯄꯤꯗ ꯐꯣꯟꯗ ꯃꯦꯁꯦꯖ ꯑꯝꯇ ꯊꯥꯒꯦꯅ ꯑꯩꯉꯣꯟꯗ ꯍꯥꯏꯔꯒ ꯊꯥꯈꯤꯕꯅꯤ" ꯍꯥꯏꯕꯗꯒꯤ ꯑꯩꯈꯣꯏ ꯁꯃꯥꯆꯀꯤꯅ ꯃꯗꯨ ꯃꯃꯩꯊꯪꯗ ꯑꯣꯟꯁꯤꯟ ꯅꯥꯁꯤꯟ ꯊꯥꯖꯕꯗꯒꯤ ꯋꯥꯐꯝꯗꯨ ꯂꯣꯏꯅꯈꯤꯕ ꯀꯨꯏꯗ꯭ꯔꯤꯕꯅꯤ꯫ ꯑꯁ, ꯃꯗꯨꯒꯤ ꯋꯥꯐꯝ, ꯑꯁ, ꯍꯥꯏꯔꯤꯁꯦ, ꯑꯩꯈꯣꯏ ꯁꯥꯔꯈꯣꯏ ꯂꯥꯛꯄꯤꯔꯤꯁꯦ ꯑꯩꯈꯣꯏ ꯊꯧꯔꯥꯅꯤꯅ ꯀꯝꯄ꯭ꯂꯦꯟ ꯇꯧꯕ ꯅꯠꯇꯦ, ꯑꯩꯒꯤ ꯏꯊꯛꯇ FIRꯒ ꯄꯥꯜꯂꯒ ꯇꯧꯕꯤꯔꯕ ꯖꯥꯠꯂꯣ? ꯅꯠꯇꯦ, ꯑꯩ ꯈꯪꯉꯤꯀꯣ ꯃꯁꯦ, ꯃꯁꯤ ꯊꯧꯔꯥꯅꯤꯁꯦ ꯃꯥꯒ ꯑꯩꯒ ꯌꯥꯅꯈ꯭ꯔꯕ ꯋꯥꯐꯝꯗꯣ ꯃꯥꯅ ꯄꯨꯂꯤꯁ ꯊꯥꯖꯤꯜꯂꯛꯏ ꯃꯥꯜꯂꯦꯅꯦ꯫ ꯅꯠꯇꯦ, ꯀꯔꯤꯅꯣ ꯇꯧꯕꯤꯔꯤꯁꯤꯕꯣ? ꯁꯥꯔ, ꯑꯃꯨꯛꯇ ꯉꯥꯏꯈꯣ ꯑꯩꯒ꯫ ꯑꯩꯒꯥꯅ ꯍꯥꯏꯔꯤꯕꯁꯤ ꯏꯉꯥꯎ ꯉꯥꯎꯁꯟꯅꯕ, ꯑꯩꯈꯣꯏꯅ ꯉꯥꯡꯉꯤꯁꯤꯒꯤ ꯇꯥꯗꯕ? ꯅꯠꯇꯦ, ꯅꯠꯇꯦ, ꯇꯥꯗꯕ ꯈꯣꯠꯇꯕ ꯑꯩ ꯀꯔꯤꯝꯇ ꯂꯩꯖꯗꯦ꯫ ꯑꯩꯅ ꯍꯥꯏꯖꯔꯤꯁꯦ ꯑꯁꯦꯡꯕꯅꯤ꯫ ꯃꯁꯤꯒꯤ ꯋꯥꯐꯝꯁꯤꯗꯤꯅꯦ, ꯑꯩꯈꯣꯏ ꯊꯧꯔꯥꯅꯤꯒꯤ ꯅꯝꯕꯔ ꯌꯥꯎꯖꯔꯤ꯫ ꯃꯉꯣꯟꯗ ꯍꯦꯛꯇ ꯀꯣꯜ ꯇꯧꯔꯀꯥꯟꯗ ꯃꯁꯤꯒꯤ ꯃꯇꯥꯡꯗ ꯈꯠꯅꯈꯤꯕ꯭ꯔꯥ, ꯍꯥꯏꯅꯈꯤꯗꯕ꯭ꯔꯥ, ꯉꯥꯡꯅꯈꯤꯗꯕ꯭ꯔꯥ ꯍꯦꯛꯇ ꯍꯪꯕꯤꯌꯨ꯫ ꯃꯗꯨꯗ ꯑꯩꯈꯣꯏ ꯊꯧꯔꯥꯅꯤꯅ ꯈꯨꯝꯃꯛꯄꯗꯣ, ꯃꯗꯨ ꯑꯩ ꯑꯗꯨꯝ ꯌꯥꯖꯔꯦ, ꯑꯩ ꯌꯥꯖꯔꯦ꯫ ꯑꯁꯦꯡꯕꯅꯤ ꯁꯥꯔ, ꯑꯩꯅ ꯍꯥꯏꯖꯔꯤꯁꯦ꯫ ꯑꯩ ꯀꯅꯥꯒꯨꯝꯕ ꯔꯥꯙꯥ ꯀꯧꯕ ꯅꯨꯄꯤ ꯑꯃꯗ ꯑꯩ ꯃꯦꯁꯦꯖ ꯊꯥꯈꯤꯕ ꯂꯩꯇꯦ꯫ ꯑꯁꯦꯡꯕ, ꯑꯩ ꯇꯁꯦꯡꯅ ꯑꯩ ꯏꯁꯣꯔ ꯁꯥꯈꯤ ꯑꯩ ꯋꯥꯁꯛꯆꯔꯤꯀꯣ꯫ ꯃꯗꯨ ꯑꯩ ꯀꯔꯤꯃꯠꯇ ꯃꯗꯨꯒꯨꯝꯕ ꯇꯧꯈꯤꯕ ꯑꯩ ꯂꯩꯇꯦ꯫ ꯊꯥꯖꯗ꯭ꯔꯒ ꯑꯩꯈꯣꯏ ꯂꯣꯏꯅꯕꯤꯒꯤ ꯅꯝꯕꯔ ꯑꯩ ꯄꯤꯖꯔꯛꯀꯦ꯫ ꯑꯩꯈꯣꯏ ꯊꯧꯔꯥꯅꯤꯒꯤ ꯅꯝꯕꯔ꯫ ꯌꯥꯔꯦ, ꯌꯥꯔꯦ꯫ ꯑꯗꯣꯝꯅ ꯍꯥꯏꯔꯤꯕ ꯋꯥꯐꯝꯁꯤ ꯃꯁꯛ ꯈꯪꯗꯕ ꯃꯤ ꯑꯃꯅ ꯁꯣꯝꯗ ꯆꯥꯛ ꯆꯥꯕ ꯂꯥꯛꯄꯗꯒꯤ ꯑꯩꯒꯥꯒꯤ ꯐꯣꯟꯗꯨ ꯂꯧꯈ꯭ꯔꯒ ꯃꯍꯥꯛꯅ ꯃꯦꯁꯦꯖ ꯊꯥꯏ ꯁꯤꯅꯤ꯫ ꯃꯥꯅꯤ, ꯃꯥꯅꯤ, ꯃꯗꯨꯃꯛ ꯑꯆꯨꯝꯕꯅꯤ꯫ ꯑꯗꯨꯗꯤ ꯃꯤ ꯑꯗꯨꯗꯤ ꯀꯅꯥ? ꯃꯤ ꯑꯗꯨꯗꯤ ꯃꯃꯤꯡꯒꯗꯤ ꯈꯪꯗꯦ꯫ ꯑꯗꯨꯕꯨ ꯃꯥ ꯁꯤꯗꯩꯗ ꯆꯥꯛ ꯆꯥꯕ ꯂꯥꯛꯄꯅꯤꯅ ꯑꯩ ꯃꯥꯕꯨ ꯎꯔꯗꯤ ꯁꯣꯏꯗꯅ ꯈꯪꯒꯅꯤ꯫ ꯑꯩ ꯇꯁꯦꯡꯅ ꯍꯥꯏꯔꯕꯗ꯫ ꯑꯩꯒꯥꯒꯤꯗꯤ CCTV ꯄꯥꯝꯕ꯭ꯔꯣ? ꯅꯅꯥꯏꯒꯤꯁꯨ CCTVꯗꯤ ꯄꯥꯟꯗꯤ ꯄꯥꯜꯂꯒꯦꯅ ꯍꯣꯠꯅꯖꯔꯤ꯫ ꯑꯗꯨꯕꯨ ꯁꯦꯜ ꯊꯨꯝꯒ ꯂꯥꯟ ꯃꯅꯨꯡ ꯑꯁꯤꯗ ꯄꯣꯠ ꯆꯩ ꯁꯤꯠꯇꯕꯒ ꯊꯣꯡꯖꯤꯟ ꯊꯥꯛꯆꯟꯕ ꯃꯌꯥꯝ ꯑꯁꯤ ꯂꯦꯝꯕꯅ ꯇꯣꯡꯕꯒ ꯂꯦꯝꯕꯒꯁꯤ ꯀꯔꯝꯕꯅ ꯍꯦꯜꯂꯤꯕꯅꯣ ꯈꯪꯗ꯭ꯔꯦ꯫ ꯁꯦꯟꯗ ꯂꯦꯝꯕꯅ ꯍꯦꯜꯂꯤꯕ꯭ꯔꯥ, ꯑꯗꯨꯒ ꯆꯥꯛ ꯏꯟꯁꯥꯡꯗ ꯂꯦꯝꯕꯅ ꯍꯦꯜꯂꯤꯕ꯭ꯔꯥ? ꯁꯥꯔ, ꯈꯤꯇꯪ ꯈꯨꯗꯣꯡ ꯆꯥꯗꯕꯗꯒꯤ ꯑꯩ ꯌꯥꯝꯅ ꯌꯥꯡꯅꯗꯤ ꯄꯥꯟꯖꯔꯅꯤ꯫ ꯃꯌꯦꯛꯀ ꯌꯥꯝꯅ ꯁꯦꯡꯕ, ꯍꯧꯖꯤꯛꯀꯥꯟꯒꯤ 360 ꯒꯥꯏꯗꯣ, ꯃꯗꯨꯒꯤ ꯃꯌꯦꯛ ꯌꯥꯝ ꯁꯦꯡꯕ HD ꯀ꯭ꯋꯥꯂꯤꯇꯤꯗ ꯑꯃꯈꯛꯇꯪꯗ ꯑꯩ ꯄꯥꯟꯒꯦꯅ ꯑꯩ ꯍꯣꯠꯅꯖꯔꯤ꯫ ꯄꯔꯦꯒ, ꯁꯤ ꯑꯩꯒꯤ ꯅꯝꯕꯔꯅꯤ, ꯄꯥꯏꯁꯟꯕꯤꯌꯨ꯫ ꯐꯅꯤ, ꯐꯅꯤ, ꯁꯥꯔ꯫ ꯀꯔꯤ ꯇꯧꯖꯒꯗꯕ? ꯀꯔꯤꯒꯨꯝꯕ ꯃꯤꯑꯣꯏꯗꯨ ꯂꯥꯛꯂꯕꯗꯤ ꯑꯩꯈꯣꯏꯗ ꯁꯣꯏꯗꯅ ꯄꯥꯎ ꯄꯤꯕꯤꯔꯣ꯫ ꯑꯗꯨꯒ ꯑꯩꯒ, ꯍꯥꯏꯕꯤꯌꯨ, ꯁꯥꯔ, ꯍꯥꯏꯕꯤꯌꯨ꯫ ꯖꯤꯕꯟ ꯋꯥꯛꯁꯣꯞ ꯍꯥꯏꯔꯤꯕꯁꯤ, ꯖꯤꯕꯟ ꯋꯥꯛꯁꯣꯞ, ꯖꯤꯕꯟꯒꯤꯗꯤ ꯁꯤꯒꯤ ꯇꯔꯅꯤꯡꯁꯤ ꯍꯦꯛ ꯂꯩꯊꯣꯛꯄꯒ ꯁꯤꯗ ꯑꯗꯨꯝ ꯂꯩꯔꯅꯤ, ꯁꯥꯔ꯫ ꯁꯥꯔ, ꯒꯥꯔꯤꯅ ꯆꯠꯇ꯭ꯔꯁꯨ ꯈꯣꯡꯅ ꯆꯠꯂꯒ ꯑꯗꯨꯝ ꯌꯥꯔꯅꯤ, ꯁꯥꯔ꯫ ꯑꯩ ꯇꯥꯛꯆꯧꯔꯥ, ꯁꯥꯔ? ꯌꯥꯅꯤ, ꯌꯥꯅꯤ꯫ ꯑꯩꯒꯥꯒꯤ ꯇꯧꯐꯝ ꯊꯣꯛꯄ ꯑꯗꯨꯝ ꯇꯧꯕꯤꯌꯨ꯫ ꯑꯩꯈꯣꯏ ꯖꯤꯕꯟꯒꯤꯗ ꯑꯃꯨꯛ ꯆꯪꯖꯒꯦ꯫ ꯁꯥꯔ, ꯑꯩꯈꯣꯏ ꯒꯥꯔꯤ ꯁꯦꯝꯕꯤꯒꯗꯕ꯭ꯔꯥ? ꯑꯩꯒ, ꯑꯗꯣꯝꯒꯤ ꯊꯕꯛ ꯇꯧꯕꯤꯔꯣ꯫ ꯀꯔꯤꯒꯨꯝꯕ ꯃꯤ ꯑꯗꯨ ꯁꯣꯏꯗꯅ ꯂꯥꯛꯂꯕꯗꯤ ꯑꯩꯈꯣꯏꯗ ꯄꯥꯎ ꯄꯤꯕ ꯀꯥꯎꯕꯤꯒꯅꯨ꯫ ꯑꯗꯨꯒ ꯑꯩꯒ, ꯍꯥꯏꯕꯤꯌꯨ, ꯍꯥꯏꯕꯤꯌꯨ꯫ ꯃꯐꯝ ꯑꯁꯤ ꯊꯥꯗꯣꯛꯇꯨꯅ ꯑꯇꯣꯞꯄ ꯂꯝꯗ ꯆꯠꯄ ꯌꯥꯔꯣꯏ꯫ ꯀꯦꯁ ꯑꯁꯤ ꯂꯣꯏꯗ꯭ꯔꯤ ꯐꯥꯎꯕꯗꯤ ꯑꯩꯒ ꯃꯐꯝ ꯑꯁꯤꯗ ꯑꯗꯨꯝ ꯂꯩꯕꯤꯒꯗꯕꯅꯤ꯫ ꯑꯩꯕꯨ ꯀꯔꯤꯅꯣꯝꯇ ꯈꯪꯖꯕ ꯌꯥꯒꯗ꯭ꯔꯥ? ꯀꯔꯤ ꯀꯦꯁ ꯑꯣꯏꯕꯤꯔꯕꯅꯣ? ꯑꯩꯅ ꯆꯦꯟꯅꯖꯔꯤꯁꯤ ꯀꯔꯝꯕ FIRꯗ ꯅꯠꯇ꯭ꯔꯒ ꯀꯔꯝꯕ ꯀꯦꯁꯇ, ꯅꯅꯥꯏꯕꯨ ꯑꯃꯨꯛꯇꯪ ꯈꯪꯖꯕ ꯌꯥꯕ꯭ꯔꯥ? ꯑꯩꯕꯨ ꯏꯁꯥꯁꯤ ꯏꯄꯥ ꯄꯥꯈꯠꯄꯒꯨꯝꯕ ꯑꯃ꯫ ꯑꯁ, ꯋꯥꯐꯝ ꯑꯁꯤ ꯁꯨꯝ ꯆꯥꯎꯊꯣꯔꯗꯤ ꯑꯩꯈꯣꯏ ꯊꯧꯔꯥꯅꯤꯒ ꯇꯥꯔꯗꯤ, ꯊꯧꯔꯥꯅꯤꯅꯒ ꯁꯥꯊꯤꯔꯤꯗꯨꯒ ꯑꯩ ꯃꯤꯋꯥ ꯇꯥꯕ ꯇꯥꯔꯦꯕꯨ ꯇꯧꯔꯤꯁꯦ꯫ ꯑꯩꯒ, ꯑꯗꯣꯝꯒꯤ ꯅꯝꯕꯔꯗꯒꯤ ꯃꯦꯁꯦꯖ ꯊꯥꯈꯤꯕ ꯅꯨꯄꯤ ꯑꯗꯣ ꯔꯥꯙꯥ ꯀꯧꯏ꯫ ꯀꯔꯤ ꯍꯥꯏꯕ? ꯔꯥꯙꯥ? ꯑꯗꯨꯗꯤ ꯔꯥꯙꯥꯅ ꯋꯥꯐꯝ ꯑꯁꯤ ꯑꯩꯕꯨ ꯐꯥꯔꯨꯆꯣ ꯍꯥꯏꯗꯅ? ꯑꯗꯨꯒꯤ ꯅꯠꯇꯦꯒ꯫ ꯔꯥꯙꯥ ꯍꯥꯏꯔꯤꯕ ꯅꯨꯄꯤ ꯑꯁꯤ ꯉꯁꯤꯗꯒꯤ ꯃꯇꯝ ꯈꯔꯒꯤ ꯃꯃꯥꯡꯗ ꯈꯨꯗꯣꯡꯊꯤꯕ ꯊꯧꯗꯣꯛ ꯑꯃꯗ ꯃꯍꯥꯛ ꯂꯩꯈꯤꯗ꯭ꯔꯦ꯫ ꯀꯔꯤ ꯍꯥꯏꯕ ꯁꯥꯔ? ꯂꯩꯈꯤꯗ꯭ꯔꯦ ꯍꯥꯏꯕ? ꯑꯁ, ꯑꯩꯒꯤ ꯐꯣꯟꯗꯒꯤ ꯃꯦꯁꯦꯖ ꯊꯥꯔꯨꯕꯗꯨ ꯂꯩꯈꯤꯗ꯭ꯔꯕ? ꯑꯗꯨꯗꯤ ꯁꯥꯔ, ꯃꯦꯁꯦꯖ ꯊꯥꯕ ꯃꯤꯗꯨꯅ ꯃꯥꯒ ꯁꯥꯎꯅꯕꯗꯒꯤ ꯂꯩꯇ꯭ꯔꯤꯔꯥ? ꯑꯗꯨꯒ ꯀꯔꯝꯕ, ꯑꯩꯒ, ꯀꯔꯝꯕ ꯀꯦꯁꯇ ꯁꯤꯔꯤꯕꯅꯣ ꯍꯥꯏꯕꯗꯨꯗꯤ ꯑꯩꯈꯣꯏꯁꯨ ꯈꯪꯗ꯭ꯔꯦ꯫ ꯃꯗꯨꯒꯤꯗꯃꯛꯇꯅꯦ ꯑꯩꯈꯣꯏꯅ ꯏꯟꯚꯦꯁꯇꯤꯒꯦꯁꯟ ꯇꯧꯖꯔꯤꯕꯁꯤ꯫ ꯑꯗꯨꯕꯨ ꯐꯔꯦꯒ, ꯀꯔꯤꯒꯨꯝꯕ ꯃꯤꯗꯨ ꯂꯥꯛꯂꯕꯗꯤ ꯑꯩꯈꯣꯏꯗ ꯁꯣꯏꯗꯅ ꯍꯥꯏꯕꯤꯔꯛꯑꯣ꯫ ꯑꯗꯨꯒ ꯃꯤꯗꯨ ꯂꯥꯛꯂꯒ ꯃꯦꯁꯦꯖ ꯊꯥꯔꯤꯕ ꯃꯤꯗꯨ ꯁꯤꯔꯦ, ꯑꯗꯨꯒ ꯋꯥꯔꯤꯁꯤꯒꯤ ꯃꯇꯥꯡꯗ ꯋꯥ ꯀꯔꯤꯃꯠꯇ ꯍꯥꯏꯗꯅꯕꯁꯨ꯫ ꯐꯅꯤ ꯁꯥꯔ, ꯑꯩ ꯀꯔꯤꯝꯇ ꯍꯥꯏꯖꯔꯣꯏ ꯁꯥꯔ꯫ ꯁꯥꯔ, ꯀꯔꯤꯒꯨꯝꯕ ꯍꯦꯛ ꯂꯥꯛꯂꯕꯗꯤ ꯁꯥꯔ, ꯑꯩ ꯁꯣꯏꯗꯅ ꯑꯩ ꯄꯥꯎ ꯄꯤꯖꯔꯒꯦ ꯁꯥꯔ꯫ ꯐꯔꯦ ꯑꯗꯨꯗꯤ꯫ ꯑꯉꯥꯡꯁꯥ, ꯆꯠꯁꯤ ꯂꯥꯛꯑꯣ꯫ ꯐꯅꯤ ꯁꯥꯔ꯫ ꯀꯔꯤꯅꯣ ꯁꯥꯔ? ꯈꯨꯠ ꯂꯩꯊꯣꯛꯄꯒ ꯖꯤꯕꯟꯒꯤ ꯋꯥꯛꯁꯣꯞꯇꯨꯁꯨ ꯂꯩ ꯍꯥꯏ ꯁꯥꯔ꯫ ꯁꯥꯔ, ꯖꯤꯕꯟꯒꯤ ꯋꯥꯛꯁꯣꯞꯇꯨꯅ ꯁꯥꯔ, ꯑꯗꯨꯁꯨ ꯃꯥꯒꯤꯗꯁꯨ ꯒꯥꯔꯤ ꯁꯦꯝꯕ ꯂꯥꯛꯄꯅꯤ ꯑꯃꯨꯛ꯫ ꯐꯣꯟꯗꯨ ꯀꯔꯤꯅꯣ ꯃꯥꯒꯤ ꯌꯥꯈꯤꯗꯕꯗꯒꯤ ꯃꯥꯒꯤ ꯐꯣꯟꯗꯨ ꯂꯧꯔꯒ ꯃꯦꯁꯦꯖ ꯊꯥꯈꯤꯕꯅꯦ ꯍꯥꯏꯔꯗꯤ ꯁꯥꯔ꯫ ꯒꯥꯡꯃꯩ, ꯌꯦꯡꯁꯤ ꯂꯥꯛꯑꯣ꯫ ꯀꯔꯤ ꯃꯑꯣꯡ ꯂꯩꯒꯦ? ꯐꯅꯤ ꯁꯥꯔ꯫ ꯁꯥꯔ, ꯒꯥꯔꯤꯗꯤ ꯑꯁꯤꯗ ꯁꯦꯝꯗꯨꯅ ꯂꯩꯔꯤꯅꯦ ꯁꯥꯔ꯫ ꯆꯪꯁꯤꯜꯂꯒ ꯍꯪꯁꯤꯔꯣ? ꯐꯅꯤ ꯁꯥꯔ꯫ ꯁꯥꯔ, ꯑꯩ ꯍꯥꯟꯅ ꯍꯪꯖꯒꯦ ꯁꯥꯔ꯫ ꯀꯧꯊꯣꯔꯛꯑꯣ꯫ ꯀꯔꯤꯅꯣ, ꯑꯣꯖꯥ ꯖꯤꯕꯟ? ꯑꯣꯖꯥ ꯖꯤꯕꯟ, ꯁꯣꯝ ꯅꯥꯀꯟꯗ ꯑꯃꯨꯛꯇ ꯂꯥꯛꯄꯤꯕ ꯌꯥꯕ꯭ꯔꯣ, ꯑꯣꯖꯥ ꯖꯤꯕꯟ? ꯁꯥꯔ, ꯀꯔꯤ ꯃꯇꯥꯡ ꯑꯣꯏꯕꯤꯔꯝ? ꯒꯥꯔꯤ ꯁꯦꯝꯕ, ꯁꯥꯔ, ꯄꯨꯂꯤꯁꯀꯤ ꯒꯥꯔꯤ ꯑꯣꯏꯔꯗꯤ ꯁꯥꯔ, ꯑꯩ ꯒꯥꯔꯤ ꯑꯆꯧꯕꯗꯤ ꯁꯦꯝꯖꯗꯦ ꯁꯥꯔ꯫ ꯑꯩꯗꯤ ꯒꯥꯔꯤ ꯃꯆꯥ ꯑꯣꯏꯅ ꯁꯦꯝꯖꯕꯅꯦ ꯁꯥꯔ꯫ ꯒꯥꯔꯤ ꯁꯦꯝꯕꯒꯤꯗꯃꯛꯇ ꯅꯠꯇꯦ꯫ ꯁꯣꯝꯗ ꯋꯥꯐꯝ ꯑꯃ ꯍꯪꯖꯒꯦ ꯇꯧꯕ꯫ ꯁꯥꯔ, ꯍꯥꯏꯕꯤꯌꯨ ꯁꯥꯔ꯫ ꯑꯩꯅ ꯈꯪꯕ ꯑꯣꯏꯔꯕꯗꯤ ꯁꯥꯔ, ꯑꯩ ꯂꯣꯏꯅ ꯍꯥꯏꯖꯒꯦ ꯁꯥꯔ꯫ ꯁꯤ ꯅꯝꯕꯔꯁꯤ ꯈꯪꯕꯤꯕ꯭ꯔꯥ? ꯁꯥꯔ, ꯀꯅꯥꯒꯤ ꯅꯝꯕꯔꯅꯣ ꯁꯥꯔ ꯁꯤꯕꯣ? ꯅꯍꯥꯛ ꯇꯁꯦꯡꯅ ꯈꯪꯗꯦ? ꯁꯥꯔ, ꯑꯩ ꯇꯁꯦꯡꯅ ꯑꯩ ꯀꯔꯤꯝꯇ ꯈꯪꯖꯗꯦ ꯁꯥꯔ꯫ ꯁꯤꯒꯤ ꯅꯝꯕꯔꯁꯤ ꯈꯪꯗ꯭ꯔꯒ ꯁꯣꯝꯒꯤ ꯅꯝꯕꯔ 709 ꯌꯦꯡꯕꯤꯌꯨ ꯁꯤꯗꯩꯗ꯫ ꯁꯥꯔ, ꯀꯔꯤꯅꯣ ꯍꯥꯏꯁꯤꯕꯣ ꯁꯥꯔ? ꯁꯤꯒꯤ ꯐꯣꯟꯁꯤꯗꯗꯤ ꯃꯦꯁꯦꯖ ꯊꯥꯔꯝꯃꯤꯁꯤꯕꯨ ꯁꯥꯔ? ꯑꯗꯨꯅꯤ꯫ ꯑꯗꯣꯝꯒꯤ ꯅꯝꯕꯔ ꯑꯁꯤꯅ ꯍꯥꯏꯔꯤꯕ ꯅꯝꯕꯔꯁꯤꯗ ꯃꯦꯁꯦꯖ ꯊꯥꯏ꯫ ꯃꯦꯁꯦꯖ ꯊꯥꯔꯤꯕꯁꯤ ꯅꯨꯄꯤꯅꯤ꯫ ꯅꯨꯄꯤ ꯑꯁꯤꯒꯤ ꯃꯃꯤꯡ ꯔꯥꯙꯥ ꯀꯧꯏ꯫ ꯑꯗꯨꯒ ꯔꯥꯙꯥ ꯍꯥꯏꯔꯤꯕ ꯅꯨꯄꯤ ꯑꯁꯤ ꯍꯟꯗꯛ ꯃꯍꯥꯛ ꯂꯩꯈꯤꯗ꯭ꯔꯦ꯫ ꯀꯔꯤ ꯍꯥꯏꯕ ꯁꯥꯔ? ꯍꯟꯗꯛ ꯂꯩꯈꯤꯗ꯭ꯔꯦ ꯍꯥꯏꯕ? ꯃꯥꯅꯤ꯫ ꯇꯁꯦꯡꯅ ꯑꯗꯣꯝ ꯔꯥꯙꯥ ꯀꯧꯕ ꯅꯨꯄꯤ ꯑꯃ ꯈꯪꯗꯕ꯭ꯔꯥ? ꯁꯥꯔ, ꯑꯩ ꯇꯁꯦꯡꯅ ꯈꯪꯖꯗꯦ ꯁꯥꯔ꯫ ꯔꯥꯙꯥꯗ ꯃꯦꯁꯦꯖ ꯊꯥꯏ ꯍꯥꯏꯁꯦ ꯁꯥꯔ꯫ ꯁꯥꯔ, ꯑꯩꯗꯤ ꯌꯨꯝ ꯀꯩ ꯄꯥꯟꯖꯔꯦ꯫ ꯁꯥꯔ, ꯏꯆꯥꯁꯨ ꯑꯍꯨꯝꯅꯤ ꯁꯥꯔ꯫ ꯁꯥꯔ, ꯏꯃꯨꯡ ꯃꯅꯨꯡꯗ ꯏꯆꯥ ꯑꯃꯗꯤ ꯃꯁꯥ ꯌꯥꯝ ꯐꯠꯇꯕꯗꯒꯤ ꯅꯥꯗꯅ ꯂꯩ ꯁꯥꯔ꯫ ꯇꯉꯥꯏ ꯐꯗꯅ ꯋꯥꯛꯁꯣꯞꯁꯤ ꯇꯧꯖꯔꯒ ꯏꯃꯨꯡ ꯃꯅꯨꯡ ꯍꯤꯡꯖꯕꯅꯤ ꯁꯥꯔ꯫ ꯑꯩꯗꯤ ꯑꯗꯨꯒꯨꯝꯕ ꯀꯔꯤꯒꯨꯝꯕ ꯂꯥꯡꯐꯥꯡ ꯀꯥꯇꯨ ꯀꯥꯔꯟ ꯑꯩ ꯀꯔꯤꯝꯇ ꯇꯧꯖꯕ ꯅꯠꯇꯦ ꯁꯥꯔ꯫ ꯁꯥꯔ, ꯑꯩꯕꯨ ꯊꯥꯖꯕꯤꯌꯨ ꯁꯥꯔ꯫ ꯑꯩ ꯁꯤꯒꯤ ꯃꯦꯁꯦꯖꯁꯤ ꯑꯩꯅ ꯊꯥꯈꯤꯕꯗꯤ ꯁꯥꯔ, ꯑꯩ ꯂꯩꯇꯦ ꯁꯥꯔ꯫ ꯀꯔꯤ ꯍꯥꯏꯕ? ꯁꯣꯝꯅ ꯊꯥꯈꯤꯕ ꯂꯩꯇ꯭ꯔꯒꯗꯤ ꯑꯗꯣꯝꯒꯤ ꯐꯣꯟꯗꯨꯕꯨ ꯑꯩꯅ ꯄꯥꯏꯕ ꯌꯥꯕ꯭ꯔꯣ? ꯆꯨꯝꯃꯦ ꯁꯥꯔ, ꯁꯥꯔꯅ ꯍꯥꯏꯕꯤꯔꯤꯗꯣ꯫ ꯑꯗꯨꯕꯨ ꯁꯥꯔ, ꯁꯤꯗꯤ ꯑꯩꯅꯗꯤ ꯊꯥꯕ ꯅꯠꯇꯦ꯫ ꯁꯥꯔ, ꯁꯤꯗꯤ ꯋꯥꯛꯁꯣꯞꯁꯤꯗ ꯊꯝꯕꯗ, ꯁꯥꯔ, ꯃꯐꯝ ꯑꯁꯤꯗ ꯂꯩꯔꯤꯕ ꯃꯤꯁꯤꯡꯅ ꯄꯥꯏꯊꯣꯛ ꯄꯥꯏꯁꯤꯟ ꯇꯧꯅꯕꯗꯒ, ꯁꯥꯔ, ꯑꯩ ꯇꯁꯦꯡꯅ, ꯑꯩ ꯁꯤꯒꯤ ꯅꯝꯕꯔꯁꯤꯗꯗꯤ, ꯑꯗꯣꯝꯒꯤ ꯅꯝꯕꯔꯕꯨ ꯅꯠꯇꯦ, ꯑꯁ꯭ꯋꯥꯏꯗ ꯃꯤꯅ ꯄꯥꯏꯊꯣꯛ ꯄꯥꯏꯁꯤꯟ ꯇꯧꯕꯒ ꯍꯥꯏꯗꯨ ꯀꯃꯥꯏꯅ ꯇꯧꯕꯅꯣ? ꯁꯥꯔ, ꯑꯩꯒꯤꯗꯤ ꯁꯤꯗ ꯋꯥꯛꯁꯣꯞꯇ ꯑꯉꯥꯡꯈꯩ ꯂꯩꯔꯤꯁꯦ, ꯁꯥꯔ, ꯐꯣꯟ ꯂꯩꯇꯕꯁꯨ ꯌꯥꯎꯋꯤ, ꯁꯥꯔ꯫ ꯑꯗꯨ ꯌꯦꯡꯕꯤꯌꯨ, ꯑꯁꯤꯗ ꯑꯉꯥꯡ ꯆꯍꯤ 18ꯃꯨꯛꯇ ꯉꯥꯏꯔꯤꯕ ꯑꯉꯥꯡꯁꯦ, ꯃꯥꯁꯤ ꯌꯥꯝ ꯄꯤꯛꯏꯉꯩ, ꯁꯤꯗꯩꯗ ꯆꯍꯤ 14 ꯁꯨꯔꯛꯄ ꯑꯗꯨꯋꯥꯏꯗꯒꯤ ꯂꯥꯛꯄꯅꯤ, ꯁꯥꯔ꯫ ꯃꯥꯒꯤ ꯐꯣꯟ ꯂꯩꯇꯦ, ꯁꯥꯔ꯫ ꯒꯦꯝ ꯁꯥꯟꯅꯕꯒꯤ ꯉꯥꯏꯍꯥꯛꯇ ꯄꯥꯏꯒꯦꯅ ꯃꯥ ꯍꯦꯛ ꯍꯦꯛ ꯄꯥꯏ꯫ ꯑꯗꯨꯒ, ꯁꯥꯔ, ꯑꯥꯗ ꯂꯩꯔꯤꯕ ꯑꯉꯥꯡ ꯑꯃꯁꯤꯁꯨ, ꯃꯥꯁꯨ ꯐꯣꯟ ꯄꯥꯏꯗꯦ, ꯁꯥꯔ꯫ ꯑꯩꯒꯤ ꯁꯤꯗ ꯊꯕꯛ ꯌꯥꯎꯕꯅꯤ, ꯁꯥꯔ꯫ ꯑꯩꯒꯤ ꯐꯣꯟꯁꯦ ꯃꯣꯏꯅ ꯉꯥꯏꯍꯥꯛ ꯉꯥꯛꯇ ꯑꯗꯨꯝ ꯄꯥꯏꯕ, ꯁꯥꯔ꯫ ꯑꯗꯣꯝꯒꯤ ꯐꯣꯟ ꯉꯥꯏꯍꯥꯛ ꯉꯥꯏꯍꯥꯛꯇ ꯄꯥꯏ ꯍꯥꯏꯔꯤꯁꯤꯕꯨ ꯃꯦꯁꯦꯖꯁꯤ ꯑꯉꯥꯡꯁꯤꯡ ꯑꯁꯤꯅ ꯏꯕꯅꯤ ꯁꯤꯔꯣ? ꯅꯠꯇꯦ, ꯅꯠꯇꯦ, ꯁꯥꯔ꯫ ꯃꯈꯣꯏꯗꯤ ꯁꯨꯃꯥꯏꯅ ꯃꯤꯉꯣꯟꯗꯒ ꯃꯦꯁꯦꯖ ꯏꯕ ꯍꯩꯕ ꯅꯠꯇꯦ, ꯁꯥꯔ꯫ ꯁꯥꯔ, ꯃꯈꯣꯏꯒꯤ ꯆꯍꯤꯁꯦ ꯌꯦꯡꯕꯤꯌꯨ꯫ ꯑꯗꯨ ꯑꯣꯏꯔꯕꯗꯤ ꯑꯗꯣꯝꯒꯤ ꯐꯣꯟ ꯑꯁꯤꯗꯒꯤ ꯃꯦꯁꯦꯖ ꯊꯥꯔꯤꯕꯁꯤ, ꯁꯥꯔ, ꯑꯩ ꯇꯁꯦꯡꯅ ꯈꯪꯖꯗ꯭ꯔꯦ, ꯁꯥꯔ꯫ ꯁꯥꯔ, ꯑꯩꯅ ꯍꯥꯏꯁꯦ, ꯁꯥꯔ, ꯊꯥꯖꯕꯤꯗ꯭ꯔꯕ꯭ꯔꯥ, ꯁꯥꯔ? ꯑꯃ ꯑꯣꯏꯔꯦ, ꯑꯃ ꯑꯣꯏꯔꯦ꯫ ꯑꯗꯣꯝꯒꯤ ꯐꯣꯟ ꯑꯁꯤꯗꯒꯤꯗꯤ ꯃꯦꯁꯦꯖ ꯊꯥꯔꯤꯕꯅꯤꯅ ꯑꯗꯣꯝ ꯇꯉꯥꯏ ꯐꯗꯅ ꯀꯦꯁ ꯑꯁꯤꯗ ꯆꯦꯟꯅꯕ ꯍꯥꯏꯕꯗꯨ ꯑꯗꯨꯝ ꯑꯣꯏꯔꯤ꯫ ꯁꯥꯔ, ꯑꯩꯗꯤ ꯇꯁꯦꯡꯅ, ꯑꯩꯗꯤ ꯃꯦꯁꯦꯖꯁꯤ ꯊꯥꯖꯈꯤꯗꯦ, ꯁꯥꯔ꯫ ꯀꯗꯥꯏꯗꯒꯤ ꯑꯌꯥꯝꯕ ꯃꯇꯝꯗ, ꯁꯥꯔ, ꯌꯦꯡꯕꯤꯌꯨ, ꯈꯨꯠ ꯑꯁꯤ ꯂꯣꯏꯅꯃꯛ ꯁꯤꯗ ꯃꯣꯕꯤꯜ ꯂꯣꯏ ꯇꯩꯔꯤꯁꯤꯅꯤ, ꯁꯥꯔ꯫ ꯒꯥꯔꯤ ꯁꯦꯝꯕꯒꯤ ꯈꯨꯠꯁꯨ ꯃꯣꯠꯄꯅꯤꯅ ꯑꯌꯥꯝꯕ ꯃꯇꯝꯗ ꯐꯣꯟꯗꯣ ꯑꯩꯅ ꯅꯝꯃꯒ ꯂꯩꯇꯕꯅꯤ, ꯁꯥꯔ꯫ ꯑꯗꯨꯅ ꯐꯣꯟꯁꯤ ꯇꯦꯕꯜ ꯃꯊꯛꯇ ꯊꯝꯕ, ꯑꯗꯨꯒ ꯑꯩꯒꯤ ꯂꯩꯔꯤꯕ ꯑꯉꯥꯡꯁꯤꯡ ꯑꯁꯤꯅ ꯃꯈꯣꯏ ꯊꯕꯛ ꯉꯥꯏꯍꯥꯛ ꯍꯥꯡꯕ ꯃꯇꯝꯗ ꯃꯈꯣꯏ ꯄꯥꯏꯕ ꯈꯣꯠꯄ, ꯁꯥꯔ꯫ ꯑꯩꯅꯒ ꯐꯣꯟ ꯄꯥꯏꯔꯤꯁꯦ, ꯁꯥꯔ, ꯅꯨꯃꯤꯗꯥꯡꯒꯤ ꯃꯇꯝꯗ ꯌꯨꯝꯗꯒ ꯂꯩꯔꯀꯥꯟꯗ, ꯁꯥꯔ, ꯑꯩꯅ ꯄꯥꯏꯖꯕ ꯋꯥꯅꯤ, ꯁꯥꯔ꯫ ꯋꯥꯛꯁꯣꯞ ꯇꯧꯕ ꯃꯤ ꯑꯃꯅ, ꯁꯥꯔ, ꯈꯨꯠꯇ ꯃꯣꯕꯤꯜ ꯃꯊꯤ ꯂꯣꯏꯅ ꯇꯩꯔꯒ, ꯁꯥꯔ, ꯀꯔꯝꯕ ꯐꯣꯟꯗꯕꯨ ꯄꯥꯏꯕ ꯌꯥꯒꯗꯧꯔꯤꯒꯦ, ꯁꯥꯔ? ꯁꯥꯔ, ꯑꯩ ꯃꯗꯨ ꯑꯩꯅ ꯊꯥꯖꯈꯤꯕ ꯅꯠꯇꯦ꯫ ꯐꯔꯦ, ꯑꯗꯨꯗꯤ ꯑꯗꯣꯝꯒꯤ ꯑꯉꯥꯡꯁꯤꯡ ꯑꯁꯤ ꯑꯃꯨꯛꯇ ꯀꯧꯊꯣꯛꯄꯤꯌꯨ꯫ ꯐꯅꯤ, ꯁꯥꯔ꯫ ꯔꯣꯃꯤꯌꯣ, ꯔꯣꯃꯤꯌꯣ, ꯁꯤꯗ ꯂꯥꯛꯑꯣ, ꯁꯤꯗ ꯑꯝꯇ ꯂꯥꯛꯑꯣ꯫ ꯀꯔꯤ ꯍꯥꯏꯒꯦ, ꯇꯥꯃꯣ? ꯔꯣꯃꯤꯌꯣ꯫ ꯁꯥꯔ꯫ ꯅꯪ ꯁꯤꯒꯤ ꯅꯝꯕꯔꯁꯤꯗ ꯃꯦꯁꯦꯖ ꯊꯥꯏꯁꯤ ꯅꯪꯅꯔꯣ? ꯁꯥꯔ, ꯑꯩꯅ ꯅꯠꯇꯦ, ꯁꯥꯔ꯫ ꯁꯥꯔ, ꯁꯤꯗꯤ ꯅꯣꯡꯃ ꯑꯩꯈꯣꯏ ꯁꯤꯗꯩꯗ ꯑꯦꯛꯇꯤꯚꯥ ꯑꯃ ꯁꯦꯝꯕ ꯂꯥꯛꯑꯦ, ꯁꯥꯔ꯫ ꯑꯗꯩꯗ ꯃꯥꯁꯦ ꯉꯥꯏꯍꯥꯛꯇꯪ ꯁꯤꯗ ꯁꯦꯝꯃꯒ ꯒꯥꯔꯤꯗꯨꯁꯨ ꯏꯌꯥ ꯌꯥꯗꯕꯁꯨ ꯀꯩꯁꯨ ꯂꯩꯇꯦꯕ꯫ ꯉꯥꯏꯍꯥꯛꯇꯪ ꯁꯨꯝ ꯐꯝꯃꯒ ꯂꯩꯔꯝꯃꯦ꯫ ꯑꯗꯨꯒ ꯃꯥꯒꯤ ꯐꯣꯟꯗꯣ ꯃꯩ ꯌꯥꯎꯗ꯭ꯔꯦꯅ ꯍꯥꯏꯔꯒ, ꯑꯩꯈꯣꯏ ꯇꯥꯃꯣꯒꯤ ꯐꯣꯟꯁꯦ ꯃꯥꯅ ꯄꯥꯏꯔꯒ ꯃꯦꯁꯦꯖ ꯑꯝꯇ ꯏꯖꯒꯦ, ꯃꯥ ꯒꯥꯔꯤꯁꯦ ꯁꯦꯝꯕꯒꯤ ꯄꯩꯁꯥ ꯂꯧꯒꯗꯧꯅꯦꯅ ꯌꯨꯝꯗ ꯃꯦꯁꯦꯖ ꯊꯥꯒꯦ ꯍꯥꯏꯔꯒ ꯊꯥꯈꯤꯕꯅꯤ꯫ ꯀꯔꯤ ꯍꯥꯏꯕ? ꯑꯗꯨꯗꯤ ꯃꯤ ꯑꯗꯨ ꯀꯅꯥꯅꯣ ꯍꯥꯏꯕꯗꯤ ꯈꯪꯗꯦ? ꯁꯥꯔ, ꯃꯤꯗꯨ ꯀꯅꯥꯅꯣ ꯍꯥꯏꯕ ꯈꯪꯗꯦ꯫ ꯁꯤꯗꯁꯨ ꯇꯣꯏꯅ ꯂꯥꯛꯄ ꯃꯤꯗꯤ ꯅꯠꯇꯦ, ꯁꯥꯔ꯫ ꯑꯗꯨꯕꯨ ꯁꯥꯔ, ꯃꯤꯗꯨ ꯀꯔꯤꯒꯨꯝꯕ ꯃꯃꯥꯏ ꯑꯝꯇꯪ ꯎꯔꯗꯤ ꯃꯁꯛꯇꯤ ꯁꯣꯏꯗꯅ ꯈꯪꯒꯅꯤ, ꯁꯥꯔ꯫ ꯑꯣꯀꯦ꯫ ꯃꯃꯥꯏ ꯑꯃꯨꯛꯇꯪ ꯎꯔꯕꯗꯤ ꯃꯁꯛ ꯈꯪꯒꯅꯤ꯫ ꯑꯦꯅꯤꯋꯦ, ꯖꯤꯕꯟ꯫ ꯁꯥꯔ꯫ ꯁꯤ ꯑꯩꯒꯤ ꯅꯝꯕꯔꯅꯤ꯫ ꯁꯥꯔ꯫ ꯀꯔꯤꯒꯨꯝꯕ ꯍꯥꯏꯔꯤꯕ ꯃꯤꯑꯣꯏꯁꯤ ꯃꯐꯝꯁꯤꯗ ꯂꯥꯛꯂꯕꯗꯤ, ꯔꯣꯃꯤꯌꯣ꯫ ꯁꯥꯔ꯫ ꯃꯐꯝ ꯑꯁꯤꯗ ꯍꯦꯛ ꯂꯥꯛꯄ ꯃꯇꯝꯗ ꯃꯤ ꯑꯗꯨ ꯅꯈꯣꯏꯒꯤ ꯇꯥꯃꯣꯁꯤꯗ ꯍꯥꯏꯔꯒ ꯑꯩꯒꯤ ꯃꯁꯤꯒꯤ ꯅꯝꯕꯔꯁꯤꯗ ꯃꯤꯗꯨ ꯂꯥꯛꯏ ꯍꯥꯏꯗꯅ ꯑꯩꯉꯣꯟꯗ ꯀꯣꯜ ꯇꯧꯔꯛꯀꯗꯕꯅꯤ꯫ ꯐꯅꯤ ꯁꯥꯔ, ꯑꯩ ꯑꯩꯈꯣꯏ ꯇꯥꯃꯣꯗ ꯑꯩ ꯁꯣꯏꯗꯅ ꯍꯥꯏꯖꯒꯦ꯫ ꯐꯔꯦ ꯑꯗꯨꯗꯤ, ꯑꯩꯈꯣꯏ ꯆꯠꯅꯅꯕ ꯇꯧꯈꯤ꯫ ꯁꯥꯔ, ꯋꯥꯐꯝ ꯑꯃꯇ꯫ ꯀꯔꯤ? ꯁꯥꯔ, ꯁꯤꯗ ꯃꯦꯁꯦꯖ ꯊꯥꯕꯁꯦ ꯁꯥꯔ ꯍꯣꯏꯅ ꯊꯤꯕꯤꯔꯤꯁꯦ ꯀꯔꯤ ꯊꯧꯗꯣꯛ ꯊꯣꯛꯄ ꯂꯩꯒꯦ ꯁꯥꯔ? ꯃꯦꯁꯦꯖ ꯊꯥꯔꯨꯕꯗꯒꯤ ꯌꯨꯝ ꯀꯥꯏꯅꯕ ꯈꯣꯠꯅꯕ, ꯈꯠꯅ ꯆꯩꯅꯕ? ꯖꯤꯕꯟ, ꯌꯥꯝꯅ ꯂꯨꯕ ꯀꯦꯁ ꯑꯃꯈꯛ꯫ ꯃꯦꯁꯦꯖ ꯊꯥꯔꯤꯕꯁꯤ ꯔꯥꯙꯥ ꯀꯧꯕ ꯅꯨꯄꯤ ꯑꯃꯗꯅꯤ꯫ ꯑꯗꯨꯕꯨ ꯔꯥꯙꯥ ꯍꯥꯏꯔꯤꯕ ꯅꯨꯄꯤ ꯑꯁꯤ ꯃꯍꯥꯛ ꯍꯟꯗꯛ ꯊꯧꯗꯣꯛ ꯑꯃꯗ ꯃꯍꯥꯛ ꯂꯩꯈꯤꯗ꯭ꯔꯦ꯫ ꯃꯍꯥꯛ ꯀꯅꯥꯅ ꯀꯔꯤꯒꯤꯗꯃꯛ ꯍꯥꯠꯂꯤꯕꯅꯣ ꯍꯥꯏꯕ ꯑꯩꯈꯣꯏ ꯈꯪꯕ ꯉꯝꯗꯦ꯫ ꯃꯗꯨꯅ ꯑꯩꯈꯣꯏ ꯈꯣꯡꯒꯨꯜ ꯂꯤꯔꯕꯅꯤ꯫ ꯅꯪꯅ ꯋꯥꯐꯝ ꯑꯁꯤ ꯀꯅꯥꯒꯨꯝꯕ ꯑꯃꯠꯇꯗ ꯍꯥꯏꯔꯣꯏ ꯍꯥꯏꯅ ꯑꯩꯅ ꯈꯜꯂꯤ꯫ ꯁꯥꯔ, ꯑꯩ ꯀꯔꯤꯃꯠꯇ ꯍꯥꯏꯖꯔꯣꯏ꯫ ꯀꯔꯤꯒꯨꯝꯕ ꯊꯧꯗꯣꯛ ꯑꯁꯤꯗ ꯆꯦꯟꯅꯔꯤꯕ ꯃꯤꯁꯤꯡ ꯑꯗꯨꯗꯤ ꯑꯩꯈꯣꯏꯅ ꯂꯦꯝꯅ ꯈꯛ ꯊꯥꯔꯣꯏ꯫ ꯇꯧꯕꯗꯤ ꯃꯤꯑꯣꯏ ꯑꯗꯨ ꯀꯔꯤꯒꯨꯝꯕ ꯃꯐꯝ ꯑꯁꯤꯗ ꯂꯥꯛꯄ ꯇꯥꯔꯒꯗꯤ ꯑꯩꯈꯣꯏꯗ ꯍꯥꯏꯔꯛꯄ ꯀꯥꯎꯕꯤꯒꯅꯨ꯫ ꯁꯥꯔ, ꯑꯩ ꯁꯣꯏꯗꯅ ꯍꯥꯏꯖꯔꯛꯀꯅꯤ, ꯁꯥꯔ꯫ ꯁꯥꯔ, ꯉꯁꯤ ꯐꯥꯎꯕ ꯑꯩ ꯃꯤꯒꯤ ꯃꯥꯡꯅꯕ ꯀꯔꯤꯒꯨꯝꯕ ꯑꯃꯠꯇ ꯇꯧꯔꯛꯇ꯭ꯔꯤ, ꯁꯥꯔ꯫ ꯁꯥꯔ, ꯀꯔꯤꯒꯨꯝꯕ ꯃꯔꯥꯏꯕꯛ ꯊꯤꯔꯕ ꯅꯨꯄꯤ ꯑꯗꯨꯅ ꯑꯩꯈꯣꯏꯅ ꯃꯦꯁꯦꯖ ꯊꯥꯔꯨꯕꯗꯒꯤ ꯂꯩꯈꯤꯗꯕ ꯑꯣꯏꯕ ꯇꯥꯔꯕꯗꯤ, ꯁꯥꯔ, ꯃꯗꯨꯒꯤꯗꯃꯛꯇ ꯅꯨꯡꯉꯥꯏꯇꯕ ꯐꯣꯡꯗꯣꯛꯆꯔꯤ꯫ ꯁꯥꯔ, ꯀꯔꯤꯒꯨꯝꯕ ꯃꯤꯗꯨ ꯂꯥꯛꯂꯕꯁꯨ ꯁꯣꯏꯗꯅ ꯄꯥꯎ ꯍꯥꯏꯖꯔꯛꯀꯦ, ꯁꯥꯔ꯫ Thank you, Jiban. ꯆꯠꯁꯤ ꯂꯥꯛꯑꯣ꯫ ꯁꯥꯔ, ꯑꯩꯈꯣꯏꯅ ꯈꯜꯂꯝꯕꯗꯤ, ꯁꯥꯔ, ꯂꯣꯏꯅ ꯑꯣꯟꯅꯔꯦ, ꯁꯥꯔ꯫ ꯁꯥꯔ, ꯂꯣꯏꯅꯃꯛ ꯀꯔꯤꯅꯣ ꯍꯧꯖꯤꯛꯀꯤ ꯅꯨꯄꯥꯗꯨꯅ ꯃꯥꯅ ꯃꯐꯝ ꯑꯃꯗꯒꯤ ꯑꯃꯗ ꯆꯪꯉꯒ ꯐꯣꯟ ꯋꯥꯏꯔ ꯋꯥꯏꯔꯒ ꯃꯦꯁꯦꯖ ꯊꯥꯕꯖꯥꯠꯅꯤꯅꯦ, ꯁꯥꯔ꯫ ꯀꯔꯤꯒꯤꯗꯃꯛꯇꯅꯣ ꯃꯍꯥꯛꯅ ꯃꯤꯒꯤ ꯗꯨꯀꯥꯟꯗ ꯆꯪ ꯆꯪꯗꯨꯅ ꯐꯣꯟ ꯃꯦꯁꯦꯖ ꯊꯥꯕꯒꯤ ꯃꯔꯝ? ꯃꯥꯅ ꯀꯔꯤ ꯎꯠꯅꯤꯡꯂꯤꯕ? ꯀꯔꯤ ꯍꯥꯏꯅꯤꯡꯂꯤꯕ? ꯃꯔꯝ ꯑꯃꯗꯤ ꯁꯣꯏꯗꯅ ꯂꯩꯐꯝ ꯊꯣꯛꯏ꯫ ꯁꯥꯔ, ꯍꯧꯖꯤꯛ ꯑꯩꯈꯣꯏ ꯀꯗꯥꯏꯗ ꯑꯃꯨꯛ ꯆꯠꯀꯅꯤ, ꯁꯥꯔ? ꯍꯧꯖꯤꯛ ꯑꯩꯈꯣꯏ ꯃꯉꯥꯜꯒꯤ ꯌꯨꯝꯗ ꯆꯠꯄ ꯇꯥꯕꯅꯤ꯫ ꯑꯁ, ꯁꯥꯔ, ꯊꯧꯗꯣꯛꯁꯤ ꯃꯉꯥꯜꯅ ꯁꯣꯏꯗꯅ ꯊꯣꯛꯍꯟꯕ ꯑꯣꯏꯗꯧ ꯃꯥꯜꯂꯦ, ꯁꯥꯔ꯫ ꯃꯉꯥꯜꯅ ꯀꯔꯤꯅꯣ ꯃꯐꯝ ꯑꯁꯤꯗ ꯂꯥꯛꯑ ꯂꯥꯛꯑꯒ, ꯁꯥꯔ, ꯃꯥꯅ ꯐꯣꯟꯁꯤ ꯃꯤ ꯑꯃꯗꯒꯤ ꯑꯃꯨꯛ ꯄꯥꯏ, ꯑꯃꯗꯒꯤ ꯑꯃꯨꯛ ꯄꯥꯏ꯫ ꯁꯥꯔ, ꯃꯥꯅ ꯇꯧꯔꯤꯗꯨ ꯈꯪꯉꯦ, ꯁꯥꯔ꯫ ꯃꯉꯥꯜꯒꯤ ꯅꯝꯕꯔꯅꯤ ꯈꯪꯗꯅꯅꯕꯒꯤꯗꯃꯛꯇ ꯃꯥꯅ ꯀꯔꯤꯅꯣ ꯁꯦꯔꯥꯟ ꯇꯨꯔꯥꯟꯒꯨꯝꯕ ꯇꯧꯕ ꯖꯥꯠꯂ, ꯁꯥꯔ? ꯒꯥꯡꯃꯩ, ꯑꯃ ꯑꯣꯏꯔꯦ, ꯑꯃ ꯑꯣꯏꯔꯦ꯫ ꯀꯔꯤꯒꯨꯝꯕ ꯋꯥꯐꯝ ꯑꯃꯗꯤ ꯁꯣꯏꯗꯅ ꯂꯩꯔꯝꯒꯅꯤ ꯈꯜꯂꯤ꯫ ꯂꯥꯛꯑꯣ, ꯑꯩꯈꯣꯏ ꯆꯠꯅꯕ ꯇꯧꯁꯤ꯫ ꯐꯅꯤ, ꯁꯥꯔ꯫ ꯊꯧ꯫ ꯐꯅꯤ, ꯁꯥꯔ꯫ ꯑꯁ, ꯈꯪꯗ꯭ꯔꯦꯗ ꯀꯔꯤ ꯍꯥꯏꯒꯗꯕꯅꯣ꯫ ꯀꯣꯛ ꯀꯥꯏꯁꯦ ꯎꯔꯨꯔꯨ ꯂꯩꯕꯗ ꯉꯥꯎꯕ ꯉꯥꯎꯔꯦꯗ ꯀꯔꯤꯅꯣ꯫ ꯑꯁ, ꯃꯁꯤꯒꯤ ꯀꯦꯁꯁꯤꯗꯤ ꯀꯦꯁ ꯃꯑꯣꯡ ꯑꯃꯅꯤꯀꯣ꯫ ꯆꯠꯂꯣ, ꯒꯥꯡꯃꯩ, ꯈꯔ ꯌꯥꯡꯅ ꯆꯠꯁꯤ꯫ ꯐꯅꯤ, ꯁꯥꯔ꯫ ꯁꯟꯙ꯭ꯌꯥ, ꯁꯟꯙ꯭ꯌꯥ꯫ ꯀꯔꯤ ꯍꯥꯏꯒꯦ? ꯏꯁꯤꯡ ꯈꯤꯇ ꯄꯥꯏꯔꯧꯅꯦ꯫ ꯍꯣꯏ, ꯍꯣꯏ꯫ ꯍꯨꯃꯥꯡꯁꯤꯁꯨ ꯁꯧꯕꯗ, ꯁꯧꯕꯗ꯫ ꯁꯥꯔꯦ꯫ ꯍꯟꯗꯛꯀꯤ ꯀꯥꯂꯦꯟꯁꯤꯁꯨꯅꯦ, ꯃꯤꯆꯪ ꯃꯤꯈꯥꯏ ꯐꯖꯅ ꯅꯥꯏꯔꯦ꯫ ꯂꯥꯏꯔꯕꯅ ꯀꯅꯥꯅꯣ, ꯏꯅꯥꯛ ꯈꯨꯟꯕꯅ ꯀꯅꯥꯅꯣ ꯍꯥꯏꯁꯦ ꯃꯌꯦꯛ ꯁꯦꯡꯅ ꯇꯥꯛꯑꯦ ꯍꯟꯗꯛꯇꯤ꯫ ꯃꯤꯑꯣꯏꯕ ꯑꯩꯈꯣꯏꯅꯅꯦ, ꯄ꯭ꯔꯀ꯭ꯔꯤꯇꯤꯗ ꯁꯤꯡꯅꯔꯨꯕꯒꯤ ꯆꯩꯅꯥꯗꯣ ꯑꯩꯈꯣꯏ ꯆꯞ ꯆꯥꯅ ꯐꯪꯉꯤ꯫ ꯍꯧꯖꯤꯛꯅꯦ ꯂꯝꯕꯤꯗ ꯆꯠꯂꯤꯕ ꯃꯤꯁꯤꯡꯁꯦ ꯑꯃꯃꯝꯇ ꯐꯥꯔꯒ ꯅꯍꯥꯛ ꯄꯨꯟꯁꯤꯒꯤ ꯑꯣꯏꯅ ꯎ ꯑꯃ ꯊꯥꯔꯕ꯭ꯔꯥ? ꯍꯧꯖꯤꯛ ꯐꯥꯎꯕ ꯅꯪ ꯅꯁꯥ ꯅꯁꯥꯅ ꯍꯤꯡꯂꯤꯕ ꯃꯤꯀꯨꯞ ꯑꯁꯤ ꯐꯥꯎꯕꯗ ꯎ ꯀꯌꯥ ꯊꯥꯈ꯭ꯔꯒꯦ ꯍꯪꯕ ꯃꯇꯝꯗꯅꯦ, ꯃꯄꯨꯟꯁꯤꯗ ꯎ ꯍꯥꯏꯕ ꯎꯗꯣ ꯁꯨꯡꯊꯥ ꯊꯥꯗ꯭ꯔꯤ ꯍꯥꯏꯕꯅ ꯑꯌꯥꯝꯕ ꯑꯣꯏꯔꯝꯒꯅꯤ꯫ ꯏꯟꯚꯥꯏꯔꯟꯃꯦꯟ ꯗꯦ ꯂꯥꯛꯄ ꯃꯇꯝꯗ ꯎ ꯊꯥꯕ, ꯁ꯭ꯀꯨꯜꯒꯤ ꯃꯇꯝꯗ ꯎ ꯈꯔ ꯊꯥꯕ, ꯁ꯭ꯀꯨꯜꯗ ꯎ ꯆꯥꯔ ꯊꯥꯕꯤꯅꯦꯅ ꯌꯨꯝꯗ ꯍꯩꯀꯣꯜ ꯂꯩꯀꯣꯜ ꯁꯦꯝꯕ ꯃꯤꯅ ꯈꯔ ꯊꯥꯕ, ꯃꯗꯨ ꯅꯠꯇꯅ ꯑꯇꯇꯥꯏ ꯑꯣꯏꯅ ꯃꯤ ꯑꯃꯅꯒ ꯃꯄꯨꯟꯁꯤꯗ ꯃꯨꯟꯅ ꯍꯪꯂꯨꯔꯕꯗꯤ ꯎ ꯊꯥꯔꯦꯅ ꯍꯥꯏꯔꯤꯕ ꯃꯤꯗꯨꯁꯨ ꯌꯦꯡꯉꯨꯕꯗꯅꯦ, ꯃꯁꯤꯡ 50 ꯁꯨꯅ 20 ꯁꯨꯅ ꯊꯥꯔꯝꯗꯧ ꯃꯥꯟꯗꯦ꯫ ꯑꯩꯈꯣꯏ ꯃꯤꯑꯣꯏꯕꯅ ꯁꯣꯔ ꯍꯣꯜꯂꯤꯕꯁꯤ ꯑꯣꯛꯁꯤꯖꯦꯟ, ꯃꯁꯤꯅ ꯑꯩꯈꯣꯏ ꯍꯤꯡꯅꯕꯒꯤ ꯂꯝꯕꯤ ꯑꯃꯅꯦꯅ ꯃꯌꯥꯝꯅ ꯈꯜꯂꯤ꯫ ꯇꯁꯦꯡꯅ ꯍꯥꯏꯔꯕꯗꯤ ꯃꯁꯤꯗꯒꯤ ꯐꯪꯉꯤꯁꯤ 100ꯗ ꯁꯨꯞꯅꯇꯒꯤ 20% ꯈꯛꯇꯅꯤ꯫ ꯑꯌꯥꯝꯕꯗꯤ ꯎꯅꯥ ꯋꯥꯅꯥ, ꯃꯅꯥ ꯃꯁꯤꯡꯗꯒꯤ ꯐꯪꯕꯅꯤ꯫ ꯀꯥ ꯃꯅꯨꯡꯗ ꯊꯥꯔꯤꯕ ꯃꯅꯥ ꯃꯁꯤꯡꯗꯨꯁꯨ ꯑꯩꯈꯣꯏꯅ ꯁꯣꯔ ꯍꯣꯟꯕꯗ ꯁꯤꯖꯤꯟꯅꯔꯤꯕ ꯑꯣꯛꯁꯤꯖꯦꯟ, ꯃꯁꯦ ꯃꯊꯧ ꯇꯧꯔꯤꯕꯅꯤ꯫ ꯀꯔꯤꯅꯣ? ꯑꯣꯛꯁꯤꯖꯦꯟꯒꯤ ꯃꯔꯝꯗ ꯑꯃꯨꯛ ꯅꯊꯟꯗ ꯑꯃꯨꯛ ꯋꯥ ꯉꯥꯡꯗꯅ ꯂꯩꯔꯕ꯭ꯔꯣ? ꯁꯟꯙ꯭ꯌꯥ, ꯃꯤꯁꯤꯡꯁꯤ ꯋꯥꯈꯜ ꯇꯥꯗ꯭ꯔꯦꯅꯦꯍꯦ꯫ ꯑꯗꯨꯅ ꯁꯨꯝ ꯉꯥꯡꯉꯝꯃꯤꯅꯤꯗ꯫ ꯀꯗꯥꯏꯅꯣ? ꯏꯁꯤꯡꯗꯣ ꯑꯝꯇ ꯄꯤꯔꯛꯎꯁꯦ꯫ ꯁꯤꯗ ꯂꯩꯔꯦ꯫ ꯍꯥꯎꯈ꯭ꯔꯦ꯫ ꯃꯁꯤꯁꯨꯅꯦ, ꯁꯦꯜ ꯄꯥꯏꯔꯝꯂꯗꯤ ꯐ꯭ꯔꯤꯖꯇ ꯊꯝꯃꯒꯅꯦ, ꯊꯛꯄꯕꯨꯗꯤ ꯌꯥꯕꯅꯤ꯫ ꯑꯗꯨꯕꯨꯅꯦ, ꯑꯩꯈꯣꯏ ꯇꯥꯏꯕꯪ ꯃꯤꯑꯣꯏꯕꯁꯦ ꯏꯁꯤꯡ ꯑꯏꯪꯕ ꯊꯛꯎ ꯍꯥꯏꯗꯅ ꯑꯩꯈꯣꯏꯒꯤ ꯍꯛꯆꯥꯡꯁꯦ ꯁꯥꯔꯛꯇꯦ ꯍꯥꯏꯔꯤ꯫ ꯏꯁꯤꯡ ꯑꯏꯪꯕꯁꯤꯗꯤ ꯇꯥꯏꯕꯪ ꯃꯤꯑꯣꯏꯕꯅ ꯈꯨꯠꯁꯥ ꯍꯩꯔꯛꯄꯗꯒꯤ ꯑꯏꯪꯕꯗꯨ ꯊꯛꯍꯟꯈꯤꯕꯅꯦꯕꯨ ꯍꯥꯏꯔꯤ꯫ ꯌꯥꯝ ꯃꯨꯟꯅ ꯅꯩꯅꯔꯨꯔꯗꯤ ꯑꯩꯈꯣꯏ ꯃꯤꯑꯣꯏꯕꯅꯅꯦ, ꯏꯁꯤꯡ ꯑꯏꯪꯕꯁꯦ ꯀꯩꯗꯧꯅꯨꯡꯗ ꯊꯛꯑꯣꯏꯗꯧꯕꯅꯦꯕꯨ ꯍꯥꯏꯔꯤꯕꯅꯤꯗ꯫ ꯑꯁ, ꯁꯨꯃꯥꯏꯅ ꯁꯨꯝ ꯄꯦꯟꯊꯣꯛꯑꯒ ꯂꯣꯏꯔꯦꯗ, ꯂꯩꯇꯕꯅꯤꯅꯀꯣ꯫ ꯆꯥꯕ ꯐꯪꯗꯕ ꯂꯝꯍꯨꯏꯅ ꯑꯪꯒꯨꯔ ꯈꯥꯏ ꯑꯗꯨꯅꯤ꯫ ꯑꯏꯪꯕ ꯊꯛꯄ ꯐꯪꯗꯕ ꯑꯩꯅ ꯐꯠꯇꯦꯅ ꯑꯗꯨꯝ ꯍꯥꯏ ꯇꯥꯕꯅꯤꯅꯦ꯫ ꯀꯔꯤꯅꯣ ꯃꯣꯏ ꯇꯥꯃꯣ? ꯒꯥꯔꯤ ꯑꯃ ꯊꯧꯖꯤꯜꯂꯛꯏꯁꯤꯕꯨ? ꯍꯥ? ꯀꯔꯤꯅꯣ? ꯄꯨꯂꯤꯁ ꯑꯣꯏꯔ ꯃꯥꯜꯂꯦ꯫ ꯀꯔꯤꯒꯤꯅꯣꯅꯦ? ꯄꯨꯂꯤꯁꯇꯤ ꯀꯔꯤꯒꯤ? ꯀꯩꯗꯧꯔꯖꯥꯠꯅꯣ ꯃꯣꯏ ꯇꯥꯃꯣ? ꯈꯪꯗꯦꯅꯦ ꯑꯗꯨꯗꯤ꯫ ꯀꯔꯤꯗꯤ ꯂꯩꯔꯖꯥꯠꯅꯣ? ꯃꯣꯏ ꯇꯥꯃꯣ, ꯌꯥꯝꯃꯤꯅꯦ ꯄꯨꯂꯤꯁ ꯂꯥꯛꯏꯁꯦ꯫ ꯁꯥꯔ, ꯀꯔꯤ ꯂꯩꯔꯒꯦ? ꯅꯍꯥꯛ ꯃꯉꯥꯜ? ꯃꯥꯅꯦ ꯁꯥꯔ꯫ ꯁꯥꯔ, ꯀꯥꯈꯠꯄꯤꯔꯣ ꯁꯥꯔ꯫ ꯌꯥꯔꯦ, ꯌꯥꯔꯦ꯫ ꯅꯍꯥꯛꯀ ꯀꯔꯤꯒꯨꯝꯕ ꯋꯥꯔꯤ ꯈꯔ ꯁꯥꯟꯅꯅꯤꯡꯕꯗꯒꯤ ꯂꯥꯛꯄꯅꯤ꯫ ꯁꯥꯔ, ꯀꯔꯤ ꯃꯇꯥꯡꯗ ꯑꯣꯏꯕꯤꯔꯕꯅꯣ? ꯍꯥꯏꯕꯤꯌꯨ ꯁꯥꯔ꯫ ꯑꯩꯅ ꯈꯪꯕ ꯑꯣꯏꯔꯕꯗꯤ ꯁꯥꯔ, ꯑꯩ ꯂꯣꯏꯅ ꯍꯥꯏꯖꯒꯦ꯫ ꯅꯍꯥꯛꯅ ꯈꯪꯕ ꯉꯥꯛꯇꯅꯤ꯫ ꯅꯍꯥꯛꯅ ꯈꯪꯗꯕꯗꯤ ꯑꯩꯈꯣꯏ ꯀꯩꯗꯧꯅꯨꯡꯗ ꯍꯪꯂꯣꯏ꯫ ꯅꯍꯥꯛ ꯔꯥꯙꯥ ꯈꯪꯉꯤꯀꯣ? ꯁꯥꯔ, ꯑꯩ ꯔꯥꯙꯥ ꯈꯪꯖꯩ꯫ ꯑꯗꯨꯕꯨ ꯃꯥꯗꯤ ꯂꯩꯈꯤꯗ꯭ꯔꯦ꯫ ꯃꯍꯥꯛ ꯂꯩꯈꯤꯗꯕꯗꯨ ꯆꯞ ꯆꯥꯕ ꯃꯔꯝ ꯈꯪꯕꯤꯔꯕ꯭ꯔꯣ? ꯁꯥꯔ, ꯆꯞ ꯆꯥꯕ ꯃꯔꯝ ꯍꯥꯏꯕꯗꯤ, ꯑꯣ, ꯒꯥꯔꯤ ꯑꯦꯛꯁꯤꯗꯦꯟ꯫ ꯑꯗꯨꯒ ꯒꯥꯔꯤꯗꯨꯅ ꯊꯣꯝꯃꯝꯃꯒ ꯍꯤꯠ ꯑꯦꯟ ꯔꯟ꯫ ꯁꯥꯔ, ꯃꯥꯗꯤ ꯆꯦꯟꯈ꯭ꯔꯦ꯫ ꯃꯉꯥꯜ, ꯑꯗꯣꯝꯒꯤ ꯂꯩꯕꯤꯔꯤꯕꯁꯤ ꯏꯁꯥꯒꯤ ꯌꯨꯝ? ꯁꯥꯔ, ꯃꯥꯅꯦ, ꯑꯩꯒꯤ ꯌꯨꯝ꯫ ꯑꯗꯨꯒ ꯑꯗꯣꯝꯒꯤ ꯒꯥꯔꯤ ꯃꯆꯥꯅ ꯀꯥꯏ ꯆꯠꯈ꯭ꯔꯕ? ꯁꯥꯔ, ꯒꯥꯔꯤ ꯃꯆꯥꯗꯤ ꯂꯩꯖꯗꯦꯗ, ꯁꯥꯔ꯫ ꯁꯥꯏꯀꯜ ꯑꯃꯈꯛꯇꯤ ꯂꯩꯌꯦ꯫ ꯁꯥꯔ, ꯑꯗꯨꯁꯨ ꯌꯥꯗ꯭ꯔꯦ꯫ ꯑꯗꯨꯗꯤ ꯑꯗꯣꯝꯒꯤ ꯁꯤꯜꯚꯔ ꯃꯆꯨꯒꯤ ꯀꯥꯔ? ꯀꯔꯤꯅꯣ, ꯁꯥꯔ? ꯁꯤꯜꯚꯔ ꯃꯆꯨꯒꯤ ꯀꯥꯔ ꯍꯥꯏꯁꯤꯕꯣ? ꯁꯥꯔ, ꯑꯩꯗꯤ ꯀꯥꯔꯗꯤ ꯍꯥꯏꯔꯨꯅꯦ, ꯁꯥꯔ꯫ ꯑꯌꯨꯛꯀꯤ ꯅꯨꯃꯤꯗꯥꯡꯒꯤ ꯆꯥꯛꯈꯨꯝ ꯐꯥꯎꯕꯗ, ꯁꯥꯔ, ꯃꯊꯣꯡ ꯈꯪꯗ꯭ꯔꯕꯅꯤꯗ, ꯁꯥꯔ꯫ ꯑꯁꯦꯡꯕ ꯋꯥꯐꯝꯗꯣ ꯍꯥꯏꯕꯤꯌꯨ꯫ ꯑꯩꯈꯣꯏꯗ ꯐꯥꯒꯤ ꯖꯨꯒꯥꯏ ꯇꯧꯕꯤꯒꯅꯨ꯫ ꯁꯥꯔ, ꯑꯁꯦꯡꯕꯅꯦ, ꯁꯥꯔ꯫ ꯁꯥꯔꯅ ꯑꯩꯒꯤ ꯒꯥꯔꯤ ꯃꯆꯥ ꯑꯃꯗꯤ ꯀꯥꯔ ꯍꯪꯕꯤꯔꯤꯕꯒꯤ ꯃꯔꯝꯁꯤꯕꯨ ꯑꯗꯣꯝ ꯔꯥꯙꯥꯒ ꯀꯔꯤ ꯃꯔꯤꯅꯣ ꯂꯩꯅꯔꯤꯁꯦ? ꯀꯔꯤꯅꯣ, ꯇꯥꯃꯣ? ꯄꯨꯂꯤꯁꯅ ꯍꯪꯉꯤꯕ ꯋꯥꯍꯪꯁꯤꯕꯨ? ꯁꯟꯙ꯭ꯌꯥ, ꯑꯃꯨꯛꯇ ꯉꯥꯏꯈꯣ꯫ ꯁꯥꯔ, ꯔꯥꯙꯥ ꯑꯩꯒꯤ ꯃꯔꯨꯞꯅꯤ꯫ ꯀꯣꯂꯦꯖꯀꯤ ꯃꯇꯝꯗꯒꯤ ꯍꯧꯔꯒ ꯃꯥꯒ ꯑꯩꯒ ꯑꯗꯨꯝ ꯂꯣꯏꯅꯔꯤ꯫ ꯑꯗꯨꯕꯨ ꯁꯥꯔ, ꯏꯆꯝ ꯆꯝꯕ ꯁꯨꯞꯅꯇꯪꯒꯤ ꯃꯔꯨꯞ ꯑꯃꯅꯤ꯫" "ꯀꯔꯝꯕ ꯃꯔꯨꯞ? ꯏꯆꯝ ꯆꯝꯕ ꯃꯔꯨꯞ ꯍꯥꯏꯕꯗꯤ ꯑꯔꯣꯟꯕ ꯃꯔꯤ ꯂꯩꯅꯕ, ꯑꯦꯛꯁꯇ꯭ꯔꯥ ꯃꯦꯔꯤꯇꯦꯜ ꯑꯦꯐꯤꯌꯔꯁ?" "ꯅꯣ, ꯅꯣ, ꯁꯥꯔ꯫ ꯑꯩꯕꯨ ꯑꯗꯨꯝꯅ ꯂꯥꯟꯅ ꯂꯧꯕꯤꯒꯅꯨ, ꯁꯥꯔ꯫ ꯋꯥꯐꯝ ꯑꯁꯤꯗꯤ ꯃꯍꯥꯛꯀꯤ ꯅꯨꯄꯥꯅꯁꯨ ꯑꯩꯉꯣꯟꯗ ꯌꯥꯝꯅ ꯆꯤꯡꯅꯕ ꯋꯥꯐꯝꯅꯤ꯫ ꯁꯥꯔ, ꯑꯩꯗꯤ ꯏꯀꯣꯏ ꯀꯣꯏꯖꯗꯅ ꯔꯥꯙꯥꯕꯨ ꯂꯛꯅꯖꯩ꯫ ꯔꯥꯙꯥꯁꯦ ꯃꯊꯃꯣꯏ ꯌꯥꯝꯅ ꯆꯝꯕ, ꯃꯕꯨꯛ ꯌꯥꯝꯅ ꯆꯝꯕ, ꯃꯥꯒꯤ ꯑꯔꯩ ꯑꯔꯩꯕ ꯄꯨꯝꯅꯃꯛ ꯃꯤ ꯃꯃꯥꯟꯅꯕꯁꯤꯡꯗ ꯄꯤꯖꯊꯣꯛꯄ, ꯀꯠꯊꯣꯛꯄ, ꯃꯉꯣꯟꯗ ꯌꯥꯝꯅ ꯃꯤꯅꯨꯡꯁꯤ ꯆꯥꯎꯕ ꯑꯃꯈꯛ ꯂꯩ, ꯁꯥꯔ꯫ ꯑꯗꯨꯅ, ꯁꯥꯔ, ꯑꯩꯗꯤ ꯃꯥꯕꯨ ꯏꯆꯝ ꯆꯝꯕ ꯑꯩꯒꯤ ꯃꯔꯨꯞ ꯑꯃꯒꯨꯝ ꯈꯜꯂꯤ, ꯁꯥꯔ꯫" "ꯃꯉꯥꯜ, ꯊꯧꯗꯣꯛ ꯊꯣꯛꯄ ꯅꯨꯃꯤꯠ ꯑꯗꯨꯗ ꯅꯍꯥꯛ ꯀꯗꯥꯏꯗ ꯆꯠꯂꯤ?" "ꯁꯥꯔ, ꯑꯩꯗꯤ ꯂꯧꯗ ꯆꯠꯂꯤ, ꯁꯥꯔ꯫" "ꯂꯧꯗ ꯄꯨꯡ ꯀꯌꯥꯗ ꯆꯠꯄ?" "ꯁꯥꯔ, ꯑꯩꯗꯤ ꯂꯧꯐꯝꯗ ꯑꯌꯨꯛ ꯌꯥꯝꯅ ꯉꯟꯅ ꯆꯠꯂꯤ, ꯁꯥꯔ꯫" "ꯁꯥꯔ, ꯂꯧꯗꯨꯁꯨ ꯑꯩꯒꯤ ꯅꯠꯆꯗꯦ꯫ ꯂꯩꯀꯥꯏꯒꯤ ꯑꯍꯜ ꯑꯃꯒꯤ ꯃꯥꯒꯤ ꯂꯧ꯫ ꯑꯩꯅ ꯆꯍꯤ 3 ꯈꯔ ꯍꯦꯜꯂꯦ ꯑꯩꯅ ꯎꯖꯔꯛꯄ, ꯁꯥꯔ꯫ ꯂꯧꯐꯝ ꯑꯗꯨ ꯂꯧ ꯄꯥꯟꯅꯅꯕ ꯍꯣꯠꯅꯕꯗ ꯑꯌꯨꯛ ꯉꯟꯅ ꯆꯠꯇꯨꯅ ꯑꯩ ꯂꯧꯔꯤꯌꯥ ꯀꯥꯆꯤꯟ ꯌꯥꯜꯂꯤ꯫ ꯍꯟꯗꯛ ꯅꯣꯡ ꯈꯔ ꯆꯨꯔꯛꯈꯤꯕꯗꯨꯗ, ꯁꯥꯔ, ꯑꯩ ꯂꯧꯐꯝ ꯑꯗꯨꯗ ꯂꯧ ꯍꯨꯟꯅꯅꯕꯒꯤꯗꯃꯛ, ꯁꯥꯔ, ꯑꯩ ꯃꯐꯝꯗꯨꯗ ꯏꯁꯤꯡ ꯆꯤꯡꯁꯤꯟꯕꯅꯆꯤꯡꯕ ꯑꯩ ꯌꯥꯝꯅ ꯀꯟꯅ ꯍꯣꯠꯅꯗꯨꯅ ꯂꯩ꯫ ꯁꯥꯔ, ꯑꯩꯉꯣꯟꯗ ꯋꯥꯐꯝ ꯑꯗꯨ ꯍꯪꯕꯤꯔꯤꯕꯗꯨꯕꯨ?" "ꯃꯉꯥꯜ, ꯋꯥꯐꯝ ꯑꯁꯤ ꯀꯔꯤꯒꯨꯝꯕ ꯑꯁꯦꯡꯕ ꯋꯥꯐꯝ ꯑꯃꯗꯤ ꯑꯩꯈꯣꯏ ꯈꯪꯕ ꯄꯥꯝꯃꯤ꯫" "ꯁꯥꯔ, ꯑꯩꯅ ꯍꯥꯏꯖꯔꯤꯕꯁꯤ ꯑꯁꯦꯡꯕ ꯉꯥꯛꯇꯅꯤ, ꯁꯥꯔ꯫ ꯁꯥꯔ, ꯅꯨꯃꯤꯠ ꯑꯗꯨꯗ ꯑꯩ ꯂꯧ ꯁꯨꯕꯗ ꯂꯧꯐꯝ ꯄꯨꯟꯕ ꯃꯤꯁꯤꯡꯗ, ꯁꯥꯔ, ꯑꯩꯕꯨ ꯍꯪꯕꯤꯕ ꯌꯥꯒꯅꯤ꯫ ꯁꯥꯔꯈꯣꯏꯅ ꯑꯩꯕꯨ ꯊꯤꯒꯠꯄꯤꯌꯨ꯫ ꯁꯥꯔꯈꯣꯏꯅ ꯑꯩꯕꯨ ꯅꯨꯃꯤꯠ ꯑꯗꯨꯗ ꯀꯗꯥꯏ ꯆꯠꯀꯦ ꯍꯪꯕꯤꯔꯤꯁꯤ, ꯁꯥꯔ? ꯑꯩꯅ ꯀꯔꯤ ꯑꯔꯥꯟꯕ?" "ꯑꯗꯣꯝꯒꯤ ꯑꯔꯥꯟꯕꯒꯤ ꯋꯥꯐꯝ ꯃꯗꯨ ꯊꯝꯈꯤꯁꯤ꯫ ꯊꯧꯗꯣꯛ ꯑꯁꯤ ꯍꯤꯠ ꯑꯦꯟ ꯔꯟ, ꯒꯥꯔꯤꯅ ꯊꯦꯡꯂꯝꯂꯒ ꯒꯥꯔꯤꯗꯨ ꯊꯧꯈꯤꯕ ꯅꯠꯇꯕ꯫ ꯄꯣꯁꯠꯃꯣꯔꯇꯦꯝꯒꯤ ꯔꯤꯄꯣꯔꯠꯇ ꯃꯍꯥꯛꯀꯤ ꯃꯉꯛꯁꯝ ꯁ꯭ꯇ꯭ꯔꯦꯡꯒꯨꯂꯦꯁꯟ, ꯃꯉꯛ ꯂꯩꯈꯥꯏꯔꯒ ꯃꯍꯥꯛ ꯃꯐꯝ ꯑꯗꯨꯗ ꯊꯥꯗꯔꯝꯕꯅꯤ꯫ ꯑꯗꯨꯒ ꯒꯥꯔꯤꯅ ꯑꯃꯨꯛ ꯃꯍꯥꯛ ꯊꯣꯝꯂꯝꯕꯅꯤ꯫" "ꯀꯔꯤ ꯍꯥꯏꯕ, ꯁꯥꯔ? ꯁꯥꯔ, ꯃꯗꯨꯕꯨ ꯑꯣꯏꯕ ꯌꯥꯕ?" "ꯑꯣꯏꯕ ꯌꯥꯕ ꯍꯥꯏꯕꯕꯨ ꯔꯤꯄꯣꯔꯠꯇꯨꯒꯤ ꯃꯇꯨꯡ ꯏꯟꯅ꯫ ꯑꯗꯨꯕꯨ ꯅꯍꯥꯛꯀꯤ ꯁꯤꯝꯁꯦ ꯀꯌꯥ ꯄꯥꯏꯒꯦ?" "ꯁꯥꯔ, ꯑꯩꯒꯤ ꯁꯤꯝ, ꯑꯩꯅ ꯄꯥꯏꯖꯕ ꯅꯝꯕꯔ ꯑꯃꯈꯛ ꯂꯩ, ꯁꯥꯔ꯫ ꯃꯗꯨ ꯅꯠꯇꯅ, ꯁꯥꯔ, ꯑꯇꯣꯞꯄ ꯁꯤꯝ ꯑꯃꯠꯇ ꯑꯩ ꯄꯥꯏꯖꯗꯦ, ꯁꯥꯔ꯫" "ꯑꯁꯦꯡꯕꯅꯤꯀꯣ?" "ꯃꯥꯅꯤ, ꯁꯥꯔ꯫" "ꯑꯗꯣꯝꯒ ꯔꯥꯙꯥꯒ ꯋꯥꯔꯤ ꯍꯦꯛ ꯁꯥꯟꯅꯔꯤꯁꯦ ꯀꯔꯤ ꯃꯇꯥꯡꯅꯣ?" "ꯁꯥꯔ, ꯃꯗꯨꯒꯤ ꯑꯣꯏꯔꯗꯤ, ꯑꯩꯅ ꯋꯥꯔꯤ ꯁꯥꯟꯅꯔꯤꯗꯣ ꯑꯔꯣꯟ ꯑꯊꯨꯞꯇ ꯁꯥꯟꯅꯕ ꯅꯠꯇꯦ꯫ ꯑꯩꯒꯤ ꯂꯣꯏꯅꯕꯤ ꯁꯟꯙ꯭ꯌꯥ, ꯃꯥꯁꯨ ꯂꯣꯏꯅ ꯈꯪꯕꯅꯤ꯫ ꯋꯥꯔꯤ ꯁꯥꯟꯅꯕ ꯃꯇꯝꯗ ꯃꯤꯅꯤꯠ 7, ꯃꯤꯅꯤꯠ 15, ꯑꯗꯨꯒ ꯋꯥꯔꯤ ꯁꯥꯟꯅꯔꯤꯁꯦ ꯑꯌꯨꯛ ꯅꯨꯡꯊꯤꯟ, ꯀꯔꯤꯒꯨꯝꯕ ꯃꯇꯝꯗꯅ ꯅꯨꯃꯤꯗꯥꯡ ꯋꯥꯏꯔꯝ꯫ ꯍꯥꯏꯕꯤꯌꯨ, ꯑꯇꯣꯞꯄ ꯀꯔꯤ ꯃꯔꯤ ꯂꯩꯅꯕꯒꯦ? ꯁꯥꯔ, ꯁꯥꯟꯅꯔꯤꯕꯗꯨꯁꯨ ꯑꯩꯒꯤ ꯅꯨꯄꯤ ꯁꯟꯙ꯭ꯌꯥ ꯇꯥꯔꯒ ꯁꯥꯟꯅꯕ ꯉꯥꯛꯇꯅꯤ꯫ ꯀꯔꯤꯒꯤ ꯃꯇꯥꯡꯗꯅꯣ ꯑꯗꯣꯝꯒꯤ ꯅꯨꯄꯤ ꯇꯥꯔꯒ ꯁꯥꯟꯅꯩ ꯍꯥꯏꯔꯤꯕ ꯋꯥꯐꯝꯁꯤ? ꯁꯟꯙ꯭ꯌꯥ, ꯋꯥꯐꯝ ꯑꯁꯤꯕꯨ? ꯁꯥꯔ, ꯃꯗꯨꯒꯤ ꯃꯔꯨꯑꯣꯏꯕ ꯃꯔꯝ ꯈꯔꯗꯤ ꯂꯩꯖꯩ꯫ ꯃꯔꯨꯑꯣꯏꯕ ꯃꯔꯝ ꯍꯥꯏꯕꯗꯤ? ꯁꯥꯔ, ꯑꯩꯒꯤ ꯏꯄꯨꯔꯣꯏꯕꯅ ꯔꯥꯙꯥꯗꯒꯤ ꯁꯦꯜ ꯈꯔ ꯄꯨꯕꯅꯤ꯫ ꯁꯦꯜ ꯄꯨꯕ ꯍꯥꯏꯕꯗꯤ? ꯏꯃꯨꯡ ꯃꯅꯨꯡꯒꯤ ꯑꯆꯤꯟꯕ ꯈꯔ ꯂꯩꯕꯗꯒꯤ꯫ ꯑꯗꯨꯕꯨ ꯋꯥꯐꯝ ꯑꯁꯤ ꯃꯥꯒꯤ ꯃꯄꯨꯔꯣꯏꯕ ꯑꯩꯈꯣꯏ ꯇꯥꯃꯣ ꯇꯤꯀꯦꯟꯁꯨ ꯑꯗꯨꯝ ꯈꯪꯕꯅꯤ꯫ ꯑꯗꯨꯕꯨ ꯁꯦꯜꯁꯤ ꯄꯤꯗꯕꯗꯒꯤ ꯌꯥꯝꯅ ꯀꯟꯅ ꯀꯟꯅ ꯁꯨꯝ ꯊꯧꯔꯛꯄ꯫ ꯑꯩꯈꯣꯏꯅ ꯈꯤꯇꯪ ꯈꯨꯗꯣꯡ ꯆꯥꯗ꯭ꯔꯤ, ꯍꯧꯖꯤꯛ ꯊꯣꯛꯏꯕ ꯏꯔꯥꯡꯁꯤꯒ ꯈꯔ ꯂꯩꯔꯒ ꯄꯤꯒꯦ ꯍꯥꯏꯕꯗ꯫ ꯑꯆꯨꯝꯕꯅꯤ ꯁꯥꯔ, ꯁꯟꯙ꯭ꯌꯥꯅ ꯍꯥꯏꯔꯤꯕ ꯋꯥꯐꯝꯁꯦ ꯑꯔꯥꯟꯕ ꯑꯝꯇ ꯅꯠꯇꯦ ꯁꯥꯔ꯫ ꯑꯩ ꯔꯥꯙꯥꯒ ꯇꯤꯟꯅꯩ꯫ ꯃꯁꯤ ꯁꯟꯙ꯭ꯌꯥꯁꯨ ꯑꯗꯨꯝ ꯈꯪꯕꯅꯤ꯫ ꯑꯩꯅ ꯔꯥꯙꯥꯕꯨ ꯇꯤꯟꯅꯕꯒꯨꯝ ꯁꯟꯙ꯭ꯌꯥꯁꯨ ꯔꯥꯙꯥꯒ ꯇꯤꯟꯅꯩ꯫ ꯃꯥꯅꯤ ꯁꯥꯔ, ꯑꯩꯈꯣꯏ ꯀꯣꯂꯦꯖꯇ ꯄꯨꯟꯅ ꯇꯝꯃꯤꯟꯅꯕꯅꯤ꯫ ꯑꯩ ꯔꯥꯙꯥꯒꯤ ꯃꯃꯥꯟꯅꯕꯤꯅꯤ꯫ ꯑꯩꯒ ꯑꯩꯒꯤ ꯏꯄꯨꯔꯣꯏꯕꯒ ꯅꯨꯡꯁꯤꯅꯕ, ꯃꯔꯤ ꯂꯩꯅꯕ ꯔꯥꯙꯥꯅꯁꯨ ꯃꯇꯦꯡ ꯌꯥꯝꯅ ꯄꯥꯡꯉꯤ, ꯀꯣꯂꯦꯖꯀꯤ ꯃꯇꯝꯗꯒꯤ ꯍꯧꯔꯒ꯫ ꯑꯗꯨꯕꯨ ꯈꯪꯍꯧꯗꯅ ꯑꯩꯅ ꯌꯨꯝ ꯄꯥꯜꯂꯤꯕ ꯃꯐꯝꯁꯤꯗꯁꯨ ꯃꯥꯁꯨ ꯑꯃꯨꯛ ꯇꯥꯃꯣ ꯇꯤꯀꯦꯟꯗ ꯑꯃꯨꯛ ꯌꯨꯝ ꯄꯥꯜꯂꯛꯄꯅꯤ꯫ ꯃꯥꯒꯤꯗꯤ ꯇꯥꯃꯣ ꯇꯤꯀꯦꯟꯅ ꯁꯦꯟ ꯄꯥꯏꯕꯅꯤꯅ ꯃꯈꯣꯏꯒꯤꯗꯤ ꯑꯋꯥ ꯑꯅꯥ ꯊꯣꯏꯗꯣꯛꯄ ꯂꯩꯇꯦ꯫ ꯑꯗꯨꯕꯨ ꯁꯥꯔ, ꯑꯩꯈꯣꯏꯒꯤꯗꯤ ꯁꯦꯜ ꯊꯣꯛꯄ ꯈꯔ ꯋꯥꯠꯄꯅꯤꯅ ꯑꯍꯜ ꯂꯃꯟꯁꯨ ꯅꯥꯁꯜꯂꯛꯄ, ꯇꯉꯥꯏ ꯐꯗꯅ ꯁꯦꯜꯁꯤꯡꯗꯨ ꯄꯨꯕꯅꯤ꯫ ꯑꯗꯨꯕꯨ ꯈꯔ ꯂꯩꯔꯒꯗꯤ ꯁꯦꯜꯁꯤ ꯌꯥꯝꯅ ꯀꯟꯅ ꯇꯥꯃꯣ ꯇꯤꯀꯦꯟꯅ ꯊꯧꯔꯦ ꯍꯥꯏꯗꯅ ꯔꯥꯙꯥꯅ ꯌꯥꯝꯅ ꯇꯝꯃꯛꯏ꯫ ꯑꯗꯨꯒꯤ ꯁꯦꯜ ꯑꯗꯨ ꯊꯣꯛꯅꯅꯕ ꯃꯉꯣꯟꯗ ꯑꯀꯟꯕ ꯄ꯭ꯔꯦꯁꯔ ꯄꯤꯕꯗꯒꯤ ꯁꯦꯜꯁꯤ ꯉꯥꯏꯍꯥꯛ ꯂꯩꯇ ꯉꯥꯏꯍꯥꯛ ꯂꯩꯇ ꯊꯧꯅꯕꯅꯤ꯫ ꯋꯥꯔꯤ ꯁꯥꯟꯅꯕꯗ ꯑꯌꯥꯝꯕ ꯑꯩꯁꯨ ꯌꯥꯎꯏ꯫ ꯁꯥꯔ, ꯁꯥꯔꯈꯣꯏꯅ ꯈꯜꯂꯤꯕꯗꯣ ꯑꯩꯒꯤ ꯏꯄꯨꯔꯣꯏꯕꯒ ꯔꯥꯙꯥꯒ ꯀꯔꯤꯒꯨꯝꯕ ꯃꯔꯤ ꯑꯃꯠꯇ ꯂꯩꯅꯗꯦ꯫ ꯁꯥꯔ, ꯑꯩꯈꯣꯏ ꯑꯩꯈꯣꯏ ꯑꯅꯤꯒꯤ ꯅꯨꯡꯁꯤꯅꯕ ꯔꯥꯙꯥꯅ ꯃꯨꯟꯅ ꯈꯪꯕꯅꯤ꯫ ꯁꯥꯔ, ꯔꯥꯙꯥꯗꯤ ꯑꯩꯒꯤ ꯏꯄꯨꯔꯣꯏꯕꯒ ꯇꯤꯟꯅꯖꯔꯕꯁꯨ, ꯔꯥꯙꯥ ꯑꯩꯒꯤ ꯏꯇꯥꯅꯤ, ꯑꯩꯒꯤ ꯏꯃꯥꯟꯅꯕꯤꯅꯤ꯫ ꯑꯋꯥ ꯑꯅꯥ ꯄꯨꯝꯅꯃꯛ ꯃꯥꯅ ꯍꯦꯟꯅ ꯈꯪꯕꯅꯤ꯫ ꯑꯗꯨꯕꯨ ꯁꯥꯔ, ꯁꯥꯔꯈꯣꯏꯅ ꯍꯥꯏꯔꯤꯕ ꯋꯥꯐꯝꯗꯨ, ꯃꯍꯥꯛꯄꯨ ꯒꯥꯔꯤꯅ ꯊꯣꯝꯂꯝꯕ ꯅꯠꯇꯦ, ꯍꯥꯠꯂꯒ ꯍꯨꯟꯗꯣꯛꯂꯝꯕꯅꯤ, ꯑꯗꯨꯒ ꯒꯥꯔꯤꯅ ꯊꯣꯝꯕꯅꯤ ꯍꯥꯏꯕ꯫ ꯃꯥꯅꯤ꯫ ꯑꯦꯅꯤꯋꯦ, ꯑꯃ ꯑꯣꯏꯔꯦ, ꯑꯃ ꯑꯣꯏꯔꯦ, ꯃꯍꯥꯛꯄꯨ ꯍꯥꯠꯂꯝꯕ ꯌꯥꯕ, ꯍꯥꯏꯕꯗꯤ ꯊꯧꯗꯣꯛ ꯑꯁꯤ ꯊꯣꯛꯍꯜꯂꯝꯕ ꯌꯥꯕꯗꯤ ꯀꯅꯥ ꯀꯅꯥꯗꯤ ꯆꯤꯡꯅꯕ ꯂꯩ? ꯁꯥꯔ, ꯃꯗꯨꯗꯤ ꯑꯩꯈꯣꯏ ꯈꯪꯕꯗꯤ ꯉꯝꯖꯗꯦ, ꯁꯥꯔ꯫ ꯍꯣꯏ, ꯑꯩꯈꯣꯏꯗ ꯁꯦꯜ ꯄꯨꯈꯤꯕꯁꯤꯅ ꯃꯔꯝ ꯑꯣꯏꯔꯒ ꯇꯥꯃꯣ ꯇꯤꯀꯦꯟꯗꯣ ꯂꯝꯕꯤꯗ ꯊꯦꯡꯅꯕꯗ ꯑꯩꯉꯣꯟꯗꯁꯨ ꯀꯧꯗꯦ꯫ ꯑꯗꯨꯒ ꯑꯩꯒꯤ ꯏꯄꯨꯔꯣꯏꯕꯗꯁꯨ ꯌꯥꯝꯅ ꯊꯤꯅ ꯊꯤꯅ ꯉꯥꯡꯉꯛꯑꯦ ꯍꯥꯏꯗꯅ, ꯂꯝꯕꯤꯗꯁꯨ ꯃꯤꯃꯥꯡ ꯇꯨꯃꯥꯡ ꯅꯥꯏꯗꯅ ꯁꯦꯟ ꯇꯧꯔꯦ ꯍꯥꯏꯗꯨꯅ ꯑꯩꯒꯤ ꯏꯄꯨꯔꯣꯏꯕꯅ ꯇꯝꯕ ꯂꯩ꯫ ꯑꯆꯨꯝꯕꯅꯦ, ꯁꯥꯔ꯫ ꯑꯩꯒꯤ ꯂꯣꯏꯅꯕꯤꯅ ꯍꯥꯏꯔꯤꯕ ꯋꯥꯐꯝꯁꯦ ꯑꯆꯨꯝꯕꯅꯦ, ꯁꯥꯔ꯫ ꯃꯈꯣꯏꯒꯤ ꯁꯦꯜ ꯑꯗꯨꯗ ꯄꯤꯔꯕꯗꯤ ꯍꯥꯏꯗꯨꯅ ꯑꯩꯈꯣꯏꯁꯨ ꯌꯥꯝꯅ ꯀꯟꯅ ꯍꯣꯠꯅꯕꯅꯤ, ꯁꯥꯔ꯫ ꯄꯤꯗꯤ ꯁꯣꯏꯗꯅ ꯄꯤꯒꯅꯤ, ꯁꯥꯔ꯫ ꯑꯗꯨꯕꯨ ꯍꯧꯖꯤꯛꯃꯛ ꯄꯤꯊꯣꯛꯄ ꯉꯝꯗꯕꯒꯤ ꯋꯥꯅꯤ, ꯁꯥꯔ꯫ ꯐꯔꯦ, ꯑꯗꯨꯗꯤ ꯋꯥꯐꯝ ꯑꯁꯤꯅ ꯑꯁꯦꯡꯕ ꯑꯣꯏꯕ ꯇꯥꯔꯒꯗꯤ, ꯃꯉꯥꯜ꯫ ꯑꯗꯨꯒ, ꯑꯦꯅꯤꯋꯦ, ꯁꯤ ꯑꯩꯒꯤ ꯀꯥꯔꯗ꯫ ꯀꯔꯤꯒꯨꯝꯕ ꯑꯁꯦꯡꯕ ꯑꯆꯨꯝꯕ ꯈꯪꯕ ꯂꯩꯔꯕꯗꯤ ꯑꯩꯈꯣꯏꯗ ꯄꯥꯎ ꯄꯤꯕꯤꯔꯛꯎ꯫ ꯁꯥꯔ, ꯑꯩ ꯈꯪꯕ ꯂꯩꯔꯕꯗꯤ ꯁꯣꯏꯗꯅ ꯍꯥꯏꯖꯔꯛꯀꯦ, ꯁꯥꯔ꯫ ꯑꯦꯅꯤꯋꯦ, ꯑꯩꯈꯣꯏ ꯆꯠꯂꯨꯈꯤꯒꯦ꯫ ꯑꯗꯨꯒ ꯀꯦꯁ ꯑꯁꯤ ꯂꯣꯏꯗ꯭ꯔꯤ ꯐꯥꯎꯕꯗꯤ ꯌꯨꯝꯗꯒꯤ ꯆꯠꯊꯣꯛꯄꯗꯤ ꯌꯥꯔꯣꯏ꯫ ꯐꯅꯤ, ꯁꯥꯔ꯫ ꯑꯩ ꯁꯣꯏꯗꯅ ꯏꯟꯖꯒꯅꯤ, ꯁꯥꯔ꯫ ꯆꯠꯅꯕ ꯇꯧꯁꯤ, ꯑꯉꯥꯡꯁꯤꯡ꯫ ꯐꯅꯤ, ꯁꯥꯔ꯫ ꯀꯔꯤꯅꯣ, ꯁꯥꯔ? ꯃꯤ ꯍꯥꯠꯄꯗꯤ ꯀꯅꯥꯅꯣꯁꯨ ꯈꯪꯗ꯭ꯔꯦ, ꯁꯥꯔ꯫ ꯑꯩꯗꯤ ꯃꯉꯥꯜꯅ ꯁꯣꯏꯗꯅ ꯑꯣꯏꯒꯗ꯭ꯔꯅ ꯈꯟꯕꯅꯤ, ꯁꯥꯔ꯫ ꯑꯃ ꯑꯣꯏꯔꯦ, ꯑꯃ ꯑꯣꯏꯔꯦ꯫ ꯑꯩꯈꯣꯏ ꯔꯥꯙꯥꯒꯤ ꯃꯄꯨꯔꯣꯏꯕ ꯇꯤꯀꯦꯟ ꯑꯃꯨꯛ ꯎꯅꯕ ꯆꯠꯁꯤ꯫ ꯁꯥꯔ, ꯃꯉꯣꯟꯗꯅ ꯑꯃꯨꯛ ꯀꯔꯤꯅꯣ ꯑꯩꯈꯣꯏꯅ ꯍꯥꯏꯔꯨꯗꯣꯏꯁꯦ, ꯁꯥꯔ? ꯀꯦꯁ ꯑꯁꯤꯗ ꯆꯤꯡꯅꯕ ꯃꯤ ꯐꯥꯕ ꯉꯝꯗ꯭ꯔꯦ ꯍꯥꯏꯔꯨꯗꯣꯏꯔꯣ, ꯁꯥꯔ? ꯒꯥꯡꯃꯩ, ꯆꯠꯂꯒ ꯃꯥꯒ ꯋꯥꯔꯤ ꯁꯥꯟꯅꯔꯒ ꯌꯦꯡꯁꯤ꯫ ꯁꯟꯇꯣꯁ꯫ ꯁꯥꯔ꯫ ꯃꯤꯑꯣꯏꯁꯤꯡ ꯑꯗꯨ ꯐꯣꯟ ꯀꯣꯜ ꯑꯃꯨꯛꯇꯗ ꯂꯣꯏꯅ ꯇꯧꯒꯗꯕꯅꯤ꯫ ꯁꯥꯔ, ꯋꯥꯐꯝ ꯑꯁꯤꯕꯨ ꯑꯩ ꯃꯇꯝ ꯆꯥꯅ ꯍꯥꯏꯔꯛꯀꯦ꯫ ꯃꯈꯣꯏ ꯑꯍꯨꯝꯃꯛ ꯑꯩꯈꯣꯏꯅ ꯒꯥꯔꯤ ꯊꯧꯔꯤꯉꯩꯗ ꯑꯩꯈꯣꯏꯅ ꯃꯐꯝ ꯑꯃꯗ ꯃꯈꯣꯏꯕꯨ ꯄꯨꯂꯞ ꯀꯧꯒꯗꯕꯅꯤ꯫ ꯐꯅꯤ ꯁꯥꯔ꯫" ꯒꯃꯥꯏ, "ꯒꯥꯔꯤ ꯊꯧꯔꯣ꯫" "ꯐꯅꯤ ꯁꯥꯔ꯫" "ꯍꯩ, ꯃꯃꯥ, ꯂꯥꯛꯎꯅꯦ, ꯂꯥꯛꯎꯅꯦ꯫ ꯄꯣꯠ ꯆꯩꯗꯨ ꯂꯣꯏꯁꯤꯟꯗ꯭ꯔꯤꯕ ꯅꯪꯕꯣ?" "ꯃꯣꯏ ꯄꯥꯕꯨꯡ, ꯂꯣꯏꯁꯜꯂꯦ꯫ ꯅꯁꯨꯁꯤꯡꯁꯨ ꯂꯣꯏꯅ ꯕꯣꯔꯗꯤꯡꯗ ꯂꯩꯈ꯭ꯔꯦ꯫ ꯍꯧꯖꯤꯛꯇꯤ ꯃꯐꯝ ꯑꯁꯤꯗ ꯑꯩꯈꯣꯏꯅ ꯂꯩꯔꯨꯕꯒꯤ ꯀꯔꯤ ꯀꯥꯟꯅꯔꯨꯅꯤ? ꯏꯕꯨꯡꯉꯣꯗꯨꯕꯨ ꯀꯗꯥꯏꯗ ꯂꯩꯈ꯭ꯔꯒꯦ?" "ꯏꯃꯨꯡ ꯃꯅꯨꯡꯗ ꯂꯩꯍꯧꯔꯤ, ꯊꯣꯛꯂꯛꯑꯅꯤ ꯃꯥ꯫" "ꯅꯨꯡꯁꯤꯗ, ꯏꯄꯥꯒꯤ ꯏꯕꯦꯝꯃ ꯔꯥꯙꯥ, ꯃꯥꯡꯒꯣꯟ ꯑꯁꯤꯗ ꯊꯦꯠꯂꯤꯕ ꯅꯪꯒꯤ ꯐꯣꯇꯣ ꯑꯁꯤ ꯎꯔꯨꯕꯗ ꯏꯄꯥꯗꯤ ꯊꯃꯣꯏꯁꯤ ꯇꯅꯤꯛ ꯇꯅꯤꯛ꯫ ꯃꯄꯣꯛꯁꯤꯃꯤ ꯑꯩꯒꯤ ꯃꯥꯡꯗ ꯂꯦꯞꯂꯒ ꯄꯥꯕꯨꯡ ꯍꯥꯏꯗꯨꯅ ꯅꯪꯅ ꯀꯧꯕꯗꯨ ꯐꯪꯂꯔꯣꯏꯀꯣ꯫ ꯏꯄꯥꯒꯤ ꯏꯕꯦꯝꯃ, ꯅꯃꯥꯒ ꯑꯩꯈꯣꯏ ꯑꯃꯨꯛ ꯆꯠꯄ ꯇꯥꯔꯦꯗꯣ꯫ ꯅꯪ ꯑꯩꯈꯣꯏꯕꯨ ꯊꯥꯗꯣꯛꯇꯨꯅ, ꯇꯥꯏꯕꯪꯄꯥꯟ ꯑꯁꯤ ꯊꯥꯗꯣꯛꯇꯨꯅ ꯆꯠꯈ꯭ꯔꯕꯅꯤꯀꯣ꯫ ꯑꯣ, ꯏꯄꯥꯒꯤ ꯏꯕꯦꯝꯃ, ꯑꯩꯅ ꯅꯪꯕꯨ ꯑꯉꯥꯡꯁꯤꯡ ꯑꯗꯨ ꯌꯨꯝꯗꯒꯤ ꯂꯧꯕ ꯂꯥꯛꯑꯣ ꯍꯥꯏꯅ ꯀꯧꯔꯝꯗ꯭ꯔꯕꯗꯤ ꯅꯨꯃꯤꯠ ꯑꯗꯨꯃꯛꯇꯗ ꯊꯧꯗꯣꯛ ꯑꯁꯤ ꯊꯣꯛꯑꯝꯃꯣꯏꯗꯕꯅꯤꯀꯣ꯫ ꯍꯩ, ꯃꯃꯥ, ꯂꯥꯛꯑꯣꯅꯦ, ꯇꯤꯀꯦꯟꯗꯨ ꯀꯧꯔꯣꯅꯦ꯫ ꯑꯩꯈꯣꯏ ꯆꯠꯅꯅꯕ ꯇꯧꯁꯤꯅꯦ꯫ ꯄꯥꯕꯨꯡ, ꯑꯩ ꯒꯥꯔꯤꯗ ꯏꯃꯥꯒ ꯄꯥꯕꯨꯡꯒꯗꯣ ꯑꯩ ꯊꯤꯟꯖꯔꯝꯃꯒꯦ꯫ ꯄꯥꯕꯨꯡꯒ ꯏꯃꯥꯒꯅ ꯑꯉꯥꯡꯁꯤꯡꯅ ꯁꯨꯇꯤ ꯍꯦꯛ ꯊꯣꯛꯂꯛꯂꯕꯗꯤ ꯌꯨꯝ ꯑꯁꯤꯗ ꯍꯦꯛꯇ ꯑꯗꯨꯝ ꯂꯥꯛꯄꯤꯌꯨ꯫ ꯇꯤꯀꯦꯟ, ꯑꯃꯕꯨ ꯑꯣꯏꯔꯕꯁꯨ, ꯑꯃꯕꯨ ꯑꯣꯏꯔꯕꯁꯨ, ꯏꯄꯥꯅ ꯅꯉꯣꯟꯗ ꯍꯥꯏꯕꯗꯨ, ꯅꯪ ꯋꯥꯐꯝ ꯑꯗꯨ ꯇꯔꯦꯠ ꯇꯔꯥ ꯊꯣꯛꯅ ꯅꯪ ꯈꯔꯗꯤ ꯈꯟꯕ ꯐꯩꯀꯣ꯫ ꯄꯥꯕꯨꯡ, ꯋꯥꯐꯝ ꯑꯗꯨꯗꯤ ꯑꯩꯉꯣꯟꯗ ꯍꯥꯏꯕꯤꯔꯅꯨ꯫ ꯑꯩ ꯑꯉꯥꯡꯁꯤꯡ ꯑꯁꯤ ꯃꯤ ꯑꯣꯏꯅꯕ ꯁꯦꯝꯖꯔꯒꯦ꯫ ꯑꯩ ꯑꯇꯣꯞꯄ ꯅꯨꯄꯤ ꯑꯃ ꯌꯨꯝ ꯑꯁꯤꯗ ꯄꯨꯁꯤꯟꯕꯗꯤ ꯑꯩ ꯈꯛ ꯄꯨꯁꯤꯜꯂꯔꯣꯏ꯫ ꯑꯩ, ꯇꯤꯀꯦꯟ, ꯅꯪꯅ ꯍꯤꯡꯒꯗꯧꯔꯤꯕ ꯄꯨꯟꯁꯤ ꯑꯁꯤ ꯌꯥꯝꯅ ꯁꯥꯡꯕꯅꯤ꯫ ꯑꯩ ꯑꯉꯥꯡꯁꯤꯡ ꯑꯁꯤ ꯅꯪ ꯅꯊꯟꯗꯅ ꯍꯣꯠꯅꯕ ꯉꯝꯃꯣꯏꯅꯦ꯫ ꯑꯩꯈꯣꯏꯅ ꯅꯆꯥꯁꯤꯡ ꯑꯁꯤꯕꯨ ꯀꯌꯥꯝ ꯀꯨꯏꯅ, ꯑꯩꯈꯣꯏꯅ ꯏꯁꯨꯁꯤꯡ ꯑꯁꯤ ꯅꯨꯡꯁꯤ ꯍꯥꯏꯗꯨꯅ ꯀꯌꯥꯝ ꯀꯨꯏꯅ ꯍꯣꯠꯅꯕ ꯉꯝꯒꯗꯒꯦ? ꯍꯥ? ꯑꯩꯈꯣꯏ ꯈꯔ ꯂꯩꯔꯕꯗꯤ, ꯌꯦꯡꯉꯣ, ꯏꯃꯪꯗ ꯏꯈꯨꯠꯅ ꯂꯥꯝꯕ ꯐꯪꯂꯕ ꯍꯥꯏꯕꯗꯨꯅꯤ꯫ ꯑꯩꯈꯣꯏꯅ ꯅꯨꯡꯁꯤ ꯍꯥꯏꯗꯨꯅ ꯀꯔꯤ ꯇꯧꯔꯨꯒꯅꯤ? ꯂꯥꯛꯑꯣ, ꯂꯥꯛꯑꯣ꯫ ꯑꯩꯈꯣꯏꯅ ꯍꯥꯏꯔꯤꯗꯣ ꯀꯔꯤꯅꯣ? ꯅꯪꯁꯨꯅꯦ ꯋꯥꯈꯜꯗꯣ ꯈꯔ ꯈꯜꯂꯒ ꯀꯔꯤꯅꯣ ꯀꯔꯤꯅꯣ ꯑꯐꯕꯗꯣ ꯍꯦꯛꯇ ꯇꯥꯟꯅꯔꯒ ꯊꯕꯛꯇꯣ ꯑꯣꯏꯅ ꯄꯥꯡꯊꯣꯛꯅꯕ ꯇꯧꯁꯤꯀꯣ꯫" "ꯏꯕꯨꯡꯉꯣ, ꯅꯈꯣꯏꯒꯤ ꯄꯥꯕꯨꯡꯅ ꯍꯥꯏꯔꯤꯁꯦ ꯑꯩꯈꯣꯏꯒꯤ ꯃꯥꯏꯀꯩꯗꯒꯤꯗꯤ ꯀꯔꯤꯃꯠꯇ ꯌꯥꯗꯕ ꯂꯩꯇꯦꯀꯣ꯫" "ꯏꯃꯥ, ꯋꯥꯐꯝ ꯑꯗꯨ ꯂꯣꯏꯁꯤꯜꯂꯁꯤꯗ꯫ ꯑꯩ ꯃꯗꯨꯗ ꯈꯟꯅꯕ ꯄꯥꯝꯗ꯭ꯔꯦ, ꯏꯃꯥ꯫" "ꯍꯣꯏ, ꯍꯣꯏ, ꯍꯣꯏ꯫ ꯑꯗꯣ ꯅꯪ ꯈꯟꯗꯤ ꯈꯜꯂꯨ꯫ ꯑꯩꯈꯣꯏꯒꯤ ꯃꯥꯏꯀꯩꯗꯒꯤꯗꯤꯀꯣ ꯀꯔꯤꯃꯠꯇ ꯌꯥꯗꯕ ꯂꯩꯇꯦꯀꯣ꯫ ꯑꯦ, ꯀꯔꯤꯅꯣ? ꯒꯥꯔꯤ ꯊꯧꯖꯤꯜꯂꯛꯏꯁꯤꯕꯨ? ꯀꯔꯤꯅꯣꯅꯦꯍꯦ? ꯆꯠꯂꯝꯗꯥꯏꯁꯤꯗ ꯄꯨꯂꯤꯁ ꯑꯃꯨꯛ ꯂꯥꯛꯏꯁꯤꯅ ꯀꯔꯤ ꯑꯃꯨꯛ ꯇꯧꯔꯦ? ꯃꯤꯍꯥꯠꯄ ꯐꯥꯔꯕ ꯖꯥꯠꯂꯥ? ꯉꯥꯏꯈꯣ, ꯉꯥꯏꯈꯣ, ꯉꯥꯏꯈꯣ꯫ ꯀꯔꯤꯅꯣꯅꯦ ꯏꯁꯥꯁꯥ? ꯅꯈꯣꯏ ꯑꯃꯨꯛ ꯂꯥꯛꯄꯕꯨ ꯀꯔꯤ ꯂꯩꯔꯒꯦꯅꯦ ꯏꯁꯥꯁꯥ?" "ꯄꯥꯕꯨꯡ, ꯑꯩꯈꯣꯏꯅ ꯊꯤꯖꯤꯟꯖꯔꯤꯕ ꯀꯦꯁ ꯑꯁꯤꯒꯤ ꯋꯥꯔꯣꯏꯁꯤꯟ ꯄꯨꯖꯔꯛꯂꯦ꯫" "ꯀꯔꯤ ꯍꯥꯏꯕ? ꯐꯔꯦꯗ, ꯑꯩꯈꯣꯏꯅ ꯌꯨꯝꯗ ꯆꯠꯂꯝꯗꯥꯏꯁꯤꯗ ꯏꯆꯥꯒꯤ ꯃꯤꯍꯥꯠꯄ ꯈꯪꯂꯕ꯫ ꯍꯥꯏꯌꯨ, ꯀꯅꯥꯅꯣ? ꯏꯆꯥꯕꯨ ꯍꯥꯠꯂꯤꯕꯗꯨ ꯀꯅꯥꯅꯣ? ꯏꯕꯨꯡꯉꯣ, ꯑꯃꯨꯛꯇ ꯍꯥꯏꯌꯨ꯫" "ꯑꯗꯣꯝꯒꯤ ꯏꯆꯥꯅꯨꯄꯤꯕꯨ ꯍꯥꯠꯂꯤꯕꯗꯨ ꯑꯇꯩ ꯀꯅꯥꯁꯨ ꯅꯠꯇꯦ꯫ ꯑꯗꯣꯝꯒꯤ ꯃꯥꯡꯗ ꯂꯦꯞꯂꯤꯕ ꯑꯗꯣꯝꯒꯤ ꯏꯆꯥꯅꯨꯄꯤꯒꯤ ꯅꯨꯄꯥ꯫" "ꯀꯔꯤꯅꯣ ꯁꯥꯔ? ꯁꯥꯔꯈꯣꯏꯅ ꯍꯥꯏꯔꯤꯕꯗꯣ?" "ꯃꯥꯅꯤ, ꯃꯤꯁꯇꯔ ꯇꯤꯀꯦꯟ꯫ ꯄꯨꯝꯅꯃꯛ ꯅꯍꯥꯛꯀꯤ ꯈꯨꯖꯤꯟ ꯊꯧꯔꯥꯡ꯫ ꯅꯍꯥꯛꯀꯤ ꯅꯨꯄꯤꯕꯨ ꯅꯪꯒꯤ ꯂꯝꯕꯤꯗꯒꯤ ꯂꯥꯞꯅ ꯂꯩꯈꯤꯅꯅꯕꯒꯤꯗꯃꯛ ꯅꯍꯥꯛꯅ ꯁꯤꯜꯂꯤꯕ ꯄ꯭ꯂꯥꯟꯒꯤ ꯃꯅꯨꯡ ꯆꯟꯕꯅꯤ꯫ ꯃꯤꯄꯨꯝ ꯈꯨꯗꯤꯡꯃꯛꯄꯨ ꯑꯄꯪꯕ ꯁꯤꯗꯨꯅ ꯅꯪꯅ ꯁꯤꯟꯈꯤꯕ ꯅꯪꯒꯤ ꯄ꯭ꯂꯥꯟ ꯍꯧꯖꯤꯛꯇꯤ ꯀꯔꯤꯁꯨ ꯀꯥꯟꯅꯔꯣꯏ꯫ Your game is over. ꯑꯁꯦꯡꯕ ꯅꯁꯥꯒꯤ ꯅꯔꯥꯟ ꯌꯥꯖꯗꯨꯅ ꯅꯁꯥꯅ ꯑꯩꯈꯣꯏꯗ ꯆꯪꯖꯕꯅ ꯈ꯭ꯋꯥꯏꯗꯒꯤ ꯍꯦꯟꯅ ꯐꯩ꯫" "ꯀꯔꯤꯅꯣꯅꯦ ꯏꯁꯥꯁꯥ? ꯅꯈꯣꯏꯅ ꯍꯥꯏꯔꯤꯗꯨꯕꯨ ꯀꯔꯤꯅꯣꯅꯦ? ꯃꯤꯍꯥꯠꯄ ꯅꯈꯣꯏꯅ ꯊꯤꯕ ꯐꯪꯗ꯭ꯔꯒ ꯀꯔꯤꯅꯣ ꯃꯥꯒꯤ ꯅꯨꯄꯥꯁꯤꯗ ꯇꯥꯟꯅꯒꯗꯧꯔꯤꯗꯨꯕꯨ ꯀꯔꯤꯒꯤꯅꯣꯅꯦ, ꯍꯥ? ꯀꯔꯤꯅꯣꯅꯦ ꯏꯁꯥꯁꯥ ꯅꯈꯣꯏꯅ ꯍꯥꯏꯔꯤꯕꯗꯨꯕꯨ?" "ꯄꯥꯕꯨꯡ, ꯑꯩꯈꯣꯏꯅ ꯀꯦꯁ ꯑꯁꯤꯒꯤꯗꯃꯛꯇ ꯑꯃꯝꯕꯗ ꯇꯦꯟ ꯀꯥꯞꯇꯨꯅ ꯂꯥꯛꯄꯅꯤ꯫ ꯑꯗꯨꯕꯨ ꯑꯩꯈꯣꯏꯅ ꯑꯃꯝꯕꯗ ꯇꯦꯟ ꯀꯥꯞꯆꯔꯕꯁꯨ ꯇꯥꯔꯒꯦꯠ ꯑꯗꯨꯗꯤ ꯌꯧꯅ ꯑꯩꯈꯣꯏꯅ ꯀꯥꯞꯄꯗꯒꯤ ꯍꯧꯖꯤꯛꯇꯤ ꯄꯥꯜꯂꯦ꯫" "ꯀꯔꯤꯅꯣꯅꯦ ꯏꯁꯥꯁꯥ ꯅꯈꯣꯏꯅ ꯍꯥꯏꯔꯤꯕꯁꯤꯕꯨ? ꯅꯠꯇꯦ, ꯑꯩꯗꯤ ꯂꯧꯁꯤꯟꯕꯗ ꯀꯔꯤꯃꯠꯇ ꯉꯝꯗ꯭ꯔꯦ꯫ ꯀꯔꯤꯅꯣ ꯅꯈꯣꯏꯅ ꯑꯩꯕꯨ ꯋꯥꯈꯜꯁꯦ ꯑꯃꯨꯛꯇ ꯇꯥꯍꯜꯂꯨꯅꯦ ꯏꯁꯥꯁꯥ꯫ ꯀꯔꯤꯅꯣꯅꯦ ꯅꯈꯣꯏꯅ ꯍꯥꯏꯔꯤꯕ ꯋꯥꯐꯝꯁꯤꯕꯨ?" "ꯄꯥꯕꯨꯡ, ꯃꯈꯣꯏꯅ ꯍꯥꯏꯔꯤꯕꯁꯤ ꯑꯔꯥꯟꯕ ꯋꯥꯐꯝ ꯉꯥꯛꯇꯅꯤ꯫ ꯀꯦꯁ ꯑꯁꯤ ꯃꯈꯣꯏꯅ ꯂꯣꯏꯁꯤꯟꯕ ꯉꯝꯗ꯭ꯔꯒ ꯑꯣꯟꯁꯤꯜꯂꯒ ꯑꯩꯉꯣꯟꯗ ꯇꯥꯏꯅꯔꯤꯕ꯫ ꯇꯥꯏꯅꯧꯅꯤ꯫ ꯅꯈꯣꯏꯅ ꯑꯩꯉꯣꯟꯗ ꯇꯥꯏꯅꯧ꯫ ꯍꯧꯖꯤꯛ ꯅꯈꯣꯏꯅ ꯑꯩꯕꯨ ꯐꯥꯔꯕꯁꯨ ꯑꯩꯒꯤ ꯋꯤꯠꯅꯦꯁꯇꯣ ꯅꯈꯣꯏ ꯀꯔꯤ ꯑꯣꯏꯗꯧꯔꯤꯒꯦ? ꯑꯩꯒꯤ ꯅꯨꯄꯤ ꯁꯤꯔꯒ ꯅꯈꯣꯏꯅ ꯑꯩꯅ ꯍꯥꯠꯄꯅꯤ ꯁꯤꯅꯤ꯫ ꯑꯉꯛꯄ ꯅꯠꯇ꯭ꯔꯣ? ꯀꯦꯁ ꯑꯁꯤ ꯅꯈꯣꯏꯅ ꯂꯣꯏꯁꯤꯟꯕ ꯉꯝꯗ꯭ꯔꯒ ꯑꯩꯉꯣꯟꯗ ꯑꯣꯟꯁꯤꯜꯂꯒ ꯇꯥꯏꯅꯔꯤꯕꯅꯤꯅꯦ꯫ ꯃꯤꯁꯇꯔ ꯇꯤꯀꯦꯟ, ꯑꯩꯈꯣꯏꯗ ꯏꯔꯥꯜ ꯁꯤꯒꯅꯨ꯫ ꯉꯥꯏꯍꯥꯛꯀꯤ ꯃꯇꯨꯡꯗ ꯑꯁꯦꯡꯕ ꯑꯃꯗꯤ ꯑꯆꯨꯝꯕ ꯀꯔꯤꯅꯣ ꯍꯥꯏꯕꯗꯨ ꯑꯩꯈꯣꯏ ꯁꯣꯏꯗꯅ ꯇꯥꯛꯆꯒꯦ꯫ ꯀꯔꯤꯅꯣꯅꯦ ꯏꯁꯥꯁꯥ ꯅꯣꯏꯅ ꯍꯥꯏꯔꯤꯕꯁꯤꯕꯣ? ꯑꯩꯈꯣꯏꯕꯨ ꯀꯔꯤꯃꯠꯇ ꯈꯪꯕ ꯉꯝꯗ꯭ꯔꯦꯅꯦ꯫ ꯄꯥꯕꯨꯡ, ꯃꯤꯀꯨꯞ ꯑꯃꯇ ꯉꯥꯏꯕꯤꯌꯨ꯫ ꯀꯔꯤ ꯍꯥꯏꯕ? ꯀꯔꯤꯅꯣꯅꯦ? ꯑꯁꯤꯅ ꯀꯅꯥꯒꯤ ꯒꯥꯔꯤ? ꯁꯟꯇꯣꯁ, ꯀꯧꯊꯔꯣ꯫ ꯐꯅꯤ, ꯁꯥꯔ꯫ ꯈꯥꯝꯕꯤꯌꯨ, ꯈꯥꯝꯕꯤꯌꯨ꯫ ꯑꯣ, ꯊꯣꯛꯄꯤꯔꯣ, ꯊꯣꯛꯄꯤꯔꯣ꯫ ꯀꯔꯤ? ꯀꯅꯥ, ꯀꯅꯥ? ꯁꯤꯅ ꯃꯤꯁꯇꯔ ꯕꯟꯇꯤ, ꯍꯩ ꯌꯣꯟꯕ ꯗꯨꯀꯥꯟꯗꯒꯤ ꯍꯩ ꯌꯣꯟꯕ ꯃꯤ꯫ ꯃꯁꯤꯅ ꯍꯣꯇꯦꯜ ꯐꯝꯕ ꯑꯩꯒꯥ ꯀꯥꯟꯇ꯫ ꯑꯗꯨꯒ ꯑꯃꯁꯤꯅ ꯋꯥꯔꯛꯁꯣꯞ ꯇꯧꯕ ꯖꯤꯕꯟ꯫ ꯂꯣꯏꯅꯅ ꯑꯉꯥꯡ ꯅꯍꯥ ꯑꯃ ꯌꯥꯎꯔꯤꯁꯤꯅ ꯃꯃꯤꯡ ꯔꯣꯃꯤꯌꯣ꯫ ꯌꯦꯡꯕꯤꯌꯨ, ꯃꯥꯡꯗ ꯂꯦꯞꯂꯤꯕꯁꯤ ꯀꯅꯥꯅꯣ? ꯁꯥꯔ, ꯑꯁꯤꯅꯤ ꯁꯥꯔ, ꯁꯥꯔ, ꯑꯁꯤꯅꯤ꯫ ꯑꯩꯈꯣꯏ ꯇꯥꯃꯣꯒꯤ ꯐꯣꯟ ꯂꯧꯔꯒ ꯃꯦꯁꯦꯖ ꯏꯈꯤꯕꯗꯣ ꯑꯁꯤꯅꯤ꯫ ꯀꯔꯤ, ꯀꯔꯤ? ꯃꯥꯅꯤ, ꯃꯥꯅꯤ, ꯃꯥꯅꯤ꯫ ꯑꯩꯒꯤ ꯍꯣꯇꯦꯜꯗ ꯆꯥꯛ ꯆꯥꯕ ꯆꯪꯉꯒ, ꯑꯩꯒꯤ ꯐꯣꯟ ꯄꯥꯏꯔꯒ, ꯐꯣꯟ ꯃꯩ ꯌꯥꯎꯗ꯭ꯔꯦ ꯍꯥꯏꯗꯥꯏꯅꯦ ꯁꯣꯝꯅ? ꯃꯦꯁꯦꯖ ꯑꯝꯇ ꯊꯥꯒꯦ ꯍꯥꯏꯗꯥꯏꯅꯦ? ꯑꯩꯈꯣꯏꯒꯤ ꯅꯨꯄꯤꯗ ꯃꯦꯁꯦꯖ ꯑꯝꯇ ꯊꯥꯒꯦ ꯍꯥꯏꯔꯒ ꯑꯩꯒꯤ ꯐꯣꯟ ꯂꯧꯔꯒ, ꯃꯥꯅꯤ, ꯃꯥꯅꯤ, ꯃꯥꯅꯤ꯫ ꯁꯤꯒꯤ ꯃꯥꯡꯗ ꯂꯦꯡꯁꯤꯜꯂꯤꯕꯁꯦ ꯁꯤꯁꯤꯅꯤ꯫ ꯑꯗꯨꯒ ꯁꯣꯝꯒꯤꯗꯤ? ꯁꯥꯔ, ꯑꯩꯒꯤ ꯍꯩ ꯌꯣꯟꯕ ꯗꯨꯀꯥꯟꯗ, ꯁꯥꯔ, ꯑꯩꯈꯣꯏꯒꯤ ꯏꯌꯥꯝꯕꯁꯤꯅꯤ ꯂꯥꯛꯄꯤꯔꯝꯕꯁꯦ꯫ ꯍꯩꯗꯨ ꯃꯥꯅ ꯍꯥꯎꯅ ꯊꯛꯑꯒ ꯁꯨꯞꯅꯇꯒꯤ ꯂꯨꯄꯥ 20 ꯄꯤꯕ ꯍꯩꯗꯣ ꯃꯥꯅ ꯑꯩꯉꯣꯟꯗ ꯂꯨꯄꯥ 200 ꯑꯃ ꯄꯤꯁꯜꯂꯝꯕꯩ ꯋꯥꯅꯤ꯫ ꯑꯗꯨ ꯑꯩꯅ, "ꯑꯁ, ꯄꯨꯛꯆꯦꯜ ꯆꯥꯎꯏꯗꯥ"ꯅ ꯈꯜꯂꯤ꯫ ꯃꯥꯗꯤ ꯉꯁꯥꯏꯒꯤ ꯑꯩꯒꯤ ꯐꯣꯟꯗꯨ ꯄꯥꯏꯔꯒ ꯃꯦꯁꯦꯖ ꯊꯥꯕꯒꯤ ꯑꯣꯏꯔꯤꯖꯥꯠꯅꯤꯗꯅ꯫ ꯃꯥꯅꯤ, ꯃꯥꯅꯤ, ꯁꯤꯗ ꯂꯦꯞꯄꯤꯕ ꯏꯌꯥꯝꯕꯁꯦ ꯅꯠꯇ꯭ꯔꯥ, ꯏꯌꯥꯝꯕ? ꯑꯩꯒꯤ ꯍꯩꯗꯣ ꯍꯥꯎꯏꯀꯣ, ꯏꯌꯥꯝꯕ? ꯏꯌꯥꯝꯕ, ꯑꯩꯒꯤ ꯍꯩ ꯊꯛꯐꯝꯗꯣ ꯂꯥꯛꯄꯤꯌꯨ꯫ ꯃꯊꯪꯗꯤ ꯑꯩ ꯄꯩꯁꯥ ꯂꯧꯖꯔꯣꯏ, ꯏꯌꯥꯝꯕ꯫ ꯂꯨꯄꯥ 200ꯗꯣ, ꯂꯨꯄꯥ 180 ꯂꯩꯍꯧꯔꯤ꯫ ꯏꯌꯥꯝꯕꯅꯅꯦ ꯍꯥꯏꯔꯤꯕ ꯁꯦꯟꯐꯝꯁꯤꯡꯗꯣ ꯂꯣꯏꯗ꯭ꯔꯤ ꯐꯥꯎꯕ ꯑꯩꯒꯤ ꯗꯨꯀꯥꯟꯗ ꯂꯥꯛꯑꯒꯅꯦ ꯍꯩ ꯊꯛꯄꯤꯕ ꯌꯥꯅꯤ꯫ ꯏꯌꯥꯝꯕ, ꯆꯨꯝꯃꯤꯀꯣ, ꯏꯌꯥꯝꯕ? ꯃꯤꯁꯇꯔ ꯇꯤꯀꯦꯟ, ꯑꯗꯣꯝꯒꯤ ꯆꯦꯟꯐꯝ ꯀꯗꯥꯏꯗ ꯂꯩꯔꯤꯕꯒꯦ? ꯃꯥꯅꯦ, ꯃꯁꯤ ꯄꯨꯝꯅꯃꯛ ꯃꯉꯥꯜꯅ ꯊꯣꯟꯕ ꯉꯥꯛꯇꯅꯤ꯫ ꯀꯔꯤ ꯍꯥꯏꯕ? ꯃꯉꯥꯜꯅ ꯊꯣꯟꯕꯅꯦ ꯍꯥꯏꯕ? ꯃꯉꯥꯜꯅ ꯑꯗꯣꯝꯒꯤ ꯅꯨꯄꯤꯒ ꯋꯥꯔꯤ ꯁꯥꯟꯅꯕꯗꯤ ꯁꯦꯜ ꯄꯨꯈꯤꯕꯒꯤꯅꯤ꯫ ꯃꯍꯥꯛꯀꯤ ꯂꯣꯏꯅꯕꯤꯁꯨ ꯃꯨꯟꯅ ꯈꯪ꯫ ꯑꯗꯣꯝꯒꯤ ꯂꯣꯏꯅꯕꯤ ꯔꯥꯙꯥ, ꯃꯉꯥꯜꯅ ꯂꯧꯔꯤꯕ ꯅꯨꯄꯤꯗꯨꯒꯤ ꯈ꯭ꯋꯥꯏꯗꯒꯤ ꯅꯛꯅꯕꯤ ꯃꯃꯥꯟꯅꯕꯤ꯫ ꯃꯃꯤꯡꯅ ꯁꯟꯙ꯭ꯌꯥ꯫ ꯀꯔꯤ? ꯁꯟꯙ꯭ꯌꯥ, ꯑꯃꯕꯨ ꯑꯣꯏꯔꯕꯁꯨ, ꯑꯃꯕꯨ ꯑꯣꯏꯔꯕꯁꯨ, ꯄꯨꯝꯅꯃꯛꯁꯤꯡ ꯑꯁꯤ ꯃꯍꯥꯛꯅ ꯃꯔꯝ ꯑꯣꯏꯔꯒ ꯊꯣꯛꯍꯟꯈꯤꯕ ꯉꯥꯛꯇꯅꯤ꯫ ꯑꯩꯒꯤ ꯅꯨꯄꯤꯕꯨ ꯃꯍꯥꯛꯅ ꯉꯥꯏꯍꯥꯛ ꯂꯩꯇ ꯉꯥꯏꯍꯥꯛ ꯂꯩꯇ ꯁꯦꯜ ꯈꯔ ꯄꯨꯒꯦ ꯍꯥꯏ, ꯌꯨꯝ ꯑꯁꯤꯗ ꯍꯦꯡꯉꯣ ꯍꯦꯡꯉꯣ ꯈꯔ ꯇꯧꯕ ꯂꯥꯛ꯫ ꯑꯗꯨꯒ ꯑꯩꯒꯤ ꯅꯨꯄꯤꯗ ꯃꯥꯅ ꯃꯦꯁꯦꯖ ꯈꯔ ꯊꯥꯖꯟ, ꯐꯣꯟꯗ ꯋꯥꯔꯤ ꯈꯔ ꯁꯥꯖꯟ, ꯄꯨꯝꯅꯃꯛ ꯑꯩꯒꯤ ꯃꯥꯌꯣꯛꯇ ꯉꯥꯛꯇꯅꯤ꯫ ꯑꯗꯨꯕꯨ ꯋꯥꯐꯝ ꯑꯁꯤ ꯑꯩꯅ ꯔꯥꯙꯥꯗ ꯍꯥꯏꯔꯨꯕ ꯃꯇꯝꯗ, ꯃꯇꯝ ꯄꯨꯝꯅꯃꯛꯇ ꯃꯥꯅ ꯃꯉꯥꯜꯕꯨ ꯀꯟꯈꯠꯂꯤ꯫ ꯍꯥꯏꯔꯨꯔꯒ ꯃꯉꯥꯜ ꯑꯇꯩ ꯀꯅꯥꯁꯨ ꯅꯠꯇꯦ, ꯃꯍꯥꯛꯀꯤ ꯂꯨꯅ ꯇꯤꯟꯅꯕꯤ ꯃꯃꯥꯟꯅꯕꯤ ꯁꯟꯙ꯭ꯌꯥꯒꯤ ꯃꯄꯨꯔꯣꯏꯕꯅꯤ꯫ ꯃꯔꯝ ꯑꯗꯨꯅ ꯁꯟꯙ꯭ꯌꯥꯒꯤ ꯌꯦꯡꯂꯒ ꯃꯍꯥꯛꯅ ꯃꯉꯥꯜꯕꯨꯁꯨ ꯅꯨꯡꯁꯤ꯫ ꯑꯗꯨꯕꯨ ꯀꯔꯝꯕ ꯅꯨꯡꯁꯤꯕ? ꯀꯔꯝꯕ ꯅꯨꯡꯁꯤꯕ? ꯃꯥꯒ ꯑꯩꯒ ꯂꯩꯅꯔꯤꯕ ꯃꯔꯤ ꯑꯁꯤꯗꯒꯤ ꯍꯦꯟꯅ ꯃꯍꯥꯛꯅ ꯃꯉꯥꯜꯕꯨ ꯍꯦꯟꯅ ꯂꯨꯅ ꯈꯜꯂꯤ꯫ ꯌꯥꯝꯂꯕ ꯁꯦꯟꯐꯝ, ꯃꯈꯣꯏꯅ ꯄꯨꯒꯦ ꯍꯥꯏꯕꯗ ꯀꯔꯤꯁꯨ ꯄꯥꯝꯃꯨꯕ ꯂꯩꯇꯅ ꯂꯨꯄꯥ ꯂꯥꯈ 5 ꯄꯤꯊꯣꯛꯈꯤ꯫ ꯑꯗꯨꯒ ꯁꯦꯜ ꯑꯗꯨꯒꯤ ꯁꯦꯟꯗꯣꯏꯁꯨ ꯍꯨꯜꯍꯟꯗꯦ꯫ ꯁꯦꯜ ꯑꯗꯨ ꯍꯥꯏꯔꯨꯔꯒꯅ ꯈꯠꯅꯕ ꯍꯧꯏ꯫ ꯁꯦꯜ ꯑꯗꯨ ꯊꯧꯔꯨꯔꯒꯅ ꯃꯥꯅ ꯍꯦꯟꯅ ꯁꯥꯎꯏ꯫ ꯃꯗꯨꯒꯤ ꯃꯔꯝꯗꯤ ꯃꯈꯣꯏ ꯑꯅꯤ ꯑꯔꯣꯟꯕ ꯃꯔꯤ ꯂꯩꯅꯕꯗꯨꯅ ꯁꯦꯜ ꯄꯤꯊꯣꯛꯏ꯫ ꯑꯩꯅ ꯁꯦꯜ ꯇꯥꯟꯕꯗ ꯀꯌꯥꯝ ꯋꯥꯏ, ꯑꯗꯨꯒ ꯃꯥꯅ ꯁꯦꯜꯒꯤ ꯚꯦꯂꯨ ꯀꯔꯤꯃꯠꯇ ꯈꯪꯗꯦ꯫ ꯁꯦꯜꯗꯨ ꯄꯤꯊꯣꯛꯂꯒ ꯃꯥꯅ ꯀꯔꯤꯁꯨ ꯂꯩꯇꯅ, ꯀꯔꯤꯁꯨ ꯂꯩꯇꯅ ꯍꯦꯡꯉꯣ ꯍꯦꯡꯉꯣ ꯇꯧꯗꯨꯅ ꯑꯗꯨꯃꯛ ꯂꯩꯕ꯫ ꯑꯗꯨꯒ ꯃꯉꯥꯜꯒ ꯃꯈꯣꯏ ꯑꯅꯤꯅ ꯃꯐꯝ ꯑꯃꯗꯒꯤ ꯑꯃꯗ, ꯑꯃꯗꯒꯤ ꯑꯃꯗ ꯌꯨꯝꯗꯒꯤ ꯊꯕꯛ ꯂꯩꯕ ꯁꯥꯗꯨꯅ ꯃꯈꯣꯏꯅ ꯆꯠꯂꯤ꯫ ꯑꯣ, ꯑꯗꯨꯗꯤ ꯃꯈꯣꯏ ꯑꯅꯤꯅ ꯀꯗꯥꯏꯗ ꯎꯅꯈꯤ ꯍꯥꯏꯕ ꯑꯗꯣꯝꯅ ꯁꯥꯈꯤ, ꯍꯥꯏꯕꯗꯤ ꯋꯤꯠꯅꯦꯁ? ꯑꯩꯅ ꯈꯪꯉꯤ, ꯃꯈꯣꯏ ꯑꯅꯤ ꯁꯣꯏꯗꯅ ꯎꯅꯩ ꯍꯥꯏꯕꯁꯦ ꯑꯩꯅ ꯈꯪꯉꯤ꯫ ꯑꯗꯨꯅ ꯑꯗꯣꯝꯅ ꯇꯣꯉꯥꯟ ꯇꯣꯉꯥꯟꯕ ꯁꯤꯝꯗꯒꯤ ꯑꯗꯣꯝꯒꯤ ꯅꯨꯄꯤꯕꯨ ꯆꯥꯡꯌꯦꯡ ꯇꯧꯏ꯫ ꯑꯩ ꯈꯣꯡꯅꯥꯡꯈꯣꯡꯗ ꯂꯩ, ꯅꯍꯥꯛ ꯊꯣꯛꯂꯛꯑꯣ꯫ ꯃꯇꯝ ꯑꯗꯨꯗ ꯔꯥꯙꯥ ꯊꯣꯛꯂꯛꯈꯤꯕ꯭ꯔꯣ? ꯑꯗꯨꯗꯤ ꯁꯤꯝ ꯑꯗꯨ ꯃꯉꯥꯜꯒꯤ ꯁꯤꯝ ꯅꯠꯇꯕꯒꯤꯅꯤ꯫ ꯑꯣ, ꯃꯗꯨꯗꯒꯤ ꯑꯃꯨꯛ ꯖꯤꯕꯟꯒꯤ ꯗꯨꯀꯥꯟꯗ ꯆꯪꯉꯒ ꯑꯃꯨꯛ ꯖꯤꯕꯟꯒꯤ ꯗꯨꯀꯥꯟꯗꯒꯤ ꯑꯃꯨꯛ ꯃꯦꯁꯦꯖ ꯊꯥꯏ꯫ ꯑꯎ ꯑꯎꯕ ꯃꯤꯁꯤꯡꯗꯒꯤ ꯐꯣꯟ ꯋꯥꯏꯔ ꯋꯥꯏꯔꯒ ꯅꯍꯥꯛꯅ ꯅꯍꯥꯛꯀꯤ ꯅꯨꯄꯤꯗ ꯖꯥꯁꯨꯁ ꯇꯧꯏ, ꯍꯥꯏꯕꯗꯤ ꯅꯍꯥꯛꯀꯤ ꯅꯨꯄꯤꯕꯨ ꯆꯥꯡꯌꯦꯡ ꯇꯧꯏ꯫ ꯀꯔꯤꯒꯨꯝꯕꯗ ꯃꯁꯛ ꯈꯪꯗꯕ ꯅꯝꯕꯔ ꯑꯗꯨꯗ ꯑꯗꯣꯝꯒꯤ ꯅꯨꯄꯤꯅ ꯈꯨꯝꯂꯛꯑꯝꯕ ꯇꯥꯔꯒꯗꯤ, ꯑꯗꯣꯝꯅ ꯑꯗꯣꯝꯒꯤ ꯅꯨꯄꯤꯒꯤ ꯂꯝꯆꯠ ꯃꯣꯠꯂꯤ ꯍꯥꯏꯗꯨꯅ ꯈꯟꯒꯅꯤ꯫ ꯑꯗꯨꯕꯨ ꯔꯥꯙꯥꯅꯗꯤ ꯃꯍꯥꯛꯀꯤ ꯐꯣꯟꯗꯒꯤ ꯃꯦꯁꯦꯖ ꯑꯃꯠꯇ ꯍꯟꯈꯤꯕ ꯂꯩꯇꯦ꯫ ꯄꯨꯝꯅꯃꯛ ꯑꯗꯨ ꯔꯣꯡ ꯅꯝꯕꯔ ꯑꯣꯏꯔꯝꯕ ꯌꯥꯏ ꯈꯟꯗꯨꯅ ꯍꯟꯈꯤꯗꯕ ꯑꯣꯏꯔꯝꯕꯁꯨ ꯌꯥꯏ꯫ ꯅꯠꯇ꯭ꯔꯒ ꯑꯗꯣꯝꯒꯤ ꯅꯨꯄꯤꯅ ꯊꯃꯣꯏ ꯁꯦꯡꯕꯗꯒꯤ ꯃꯍꯥꯛꯅ ꯑꯔꯥꯟꯕ ꯂꯤꯆꯠ ꯑꯃꯠꯇ ꯆꯠꯂꯨꯗꯕꯒꯤ ꯑꯣꯏꯔꯝꯕꯁꯨ ꯌꯥꯏ꯫ ꯑꯗꯨꯕꯨ ꯑꯗꯣꯝꯒꯤ ꯅꯨꯄꯤꯗ ꯑꯗꯣꯝꯅ ꯆꯤꯡꯅꯔꯤꯕꯗꯨꯗꯤ ꯑꯗꯣꯝꯅ ꯂꯨꯅ ꯇꯤꯟꯅꯩ ꯍꯥꯏꯔꯤꯕ ꯃꯉꯥ, ꯑꯗꯣꯝꯒꯤ ꯂꯣꯏꯅꯕꯤꯒꯤ ꯃꯍꯥꯛꯀꯤꯁꯨ ꯃꯃꯥꯟꯅꯕꯅꯤ꯫ ꯈ꯭ꯋꯥꯏꯗꯒꯤ ꯍꯦꯟꯅ ꯅꯛꯅꯔꯤꯕꯗꯤ ꯁꯟꯙ꯭ꯌꯥꯒ ꯔꯥꯙꯥꯒꯅꯤ꯫ ꯃꯈꯣꯏ ꯑꯅꯤ ꯂꯨꯅ ꯇꯤꯟꯅꯕꯗ ꯅꯠꯇꯅ ꯃꯈꯣꯏ ꯑꯅꯤ ꯃꯐꯝ ꯑꯃꯗꯒꯤꯅꯤ꯫ ꯃꯌꯨꯝ ꯄꯥꯜꯂꯛꯄ ꯃꯇꯝꯗꯁꯨ ꯂꯩꯀꯥꯏ ꯑꯁꯤꯗ ꯃꯈꯣꯏ ꯑꯅꯤ ꯅꯛꯅ ꯌꯨꯝ ꯄꯥꯟꯈꯤꯕꯅꯤ꯫ ꯔꯥꯙꯥꯅ ꯐꯤꯕꯝ ꯈꯔ ꯅꯨꯡꯉꯥꯏꯕ, ꯁꯟꯙ꯭ꯌꯥꯅ ꯐꯤꯕꯝ ꯈꯔ ꯅꯨꯡꯉꯥꯏꯇꯕꯗꯒꯤ ꯁꯟꯙ꯭ꯌꯥꯒꯤ ꯃꯇꯦꯡ ꯔꯥꯙꯥꯅ ꯄꯥꯡꯈꯤꯕ ꯈꯛꯇꯅꯤ꯫ ꯑꯗꯨꯕꯨ ꯁꯦꯜ ꯄꯤꯊꯣꯛꯈꯤ, ꯁꯦꯜ ꯄꯨꯊꯣꯛꯍꯟꯈꯤ, ꯁꯦꯜ ꯁꯤꯡꯉꯛꯇꯦ ꯍꯥꯏꯕꯒꯤꯗꯃꯛ ꯑꯗꯣꯝꯒꯤ ꯅꯨꯄꯤꯕꯨ ꯑꯗꯣꯝꯅ ꯆꯤꯡꯅꯕꯅꯤ, ꯅꯠꯇ꯭ꯔꯥ? ꯃꯉꯥ, ꯁꯥꯔ, ꯑꯃꯨꯛꯇ ꯆꯪꯕꯤꯔꯣ꯫ ꯁꯥꯔ, ꯀꯔꯤ ꯍꯥꯏꯕꯤꯒꯗꯕ? ꯃꯤꯁꯇꯔ ꯗꯤꯒꯦꯟ, ꯃꯉꯥꯅ ꯍꯧꯖꯤꯛ ꯑꯗꯣꯝꯒꯤ ꯃꯥꯡꯗ ꯂꯦꯞꯂꯤ꯫ ꯍꯥꯏꯕꯤꯌꯨ, ꯑꯗꯣꯝꯅ ꯆꯤꯡꯅꯕꯁꯤꯡꯗꯣ ꯍꯥꯏꯕꯤꯌꯨ꯫ ꯁꯥꯔ, ꯄꯨꯝꯅꯃꯛ ꯅꯝꯊꯥꯛꯅꯤ, ꯄꯨꯝꯅꯃꯛ ꯅꯝꯊꯥꯛꯅꯤ꯫ ꯗꯤꯒꯦꯟ, ꯅꯪꯅ ꯑꯩꯉꯣꯟꯗ ꯂꯥꯟꯅ ꯈꯜꯂꯤꯕꯗꯣ ꯌꯥꯝꯅ ꯑꯔꯥꯟꯕ ꯋꯥꯐꯝꯅꯤ꯫ ꯑꯩꯒꯤ ꯅꯨꯄꯤꯒ ꯅꯍꯥꯛꯀꯤ ꯅꯨꯄꯤꯒ ꯀꯣꯂꯦꯖ ꯑꯃꯠꯇꯗ ꯇꯝꯃꯤꯟꯅꯕ ꯈꯛ ꯅꯠꯇꯅ ꯃꯈꯣꯏ ꯑꯅꯤ ꯂꯩꯀꯥꯏ ꯑꯃꯗꯒꯤꯅꯤ꯫ ꯑꯗꯨꯒ ꯃꯈꯣꯏ ꯑꯅꯤ ꯂꯨꯅ ꯇꯤꯟꯅꯕ ꯃꯃꯥꯟꯅꯕꯤꯅꯤ꯫ ꯑꯩꯗꯤ ꯑꯗꯣꯝꯒꯤ ꯅꯨꯄꯤꯕꯨ ꯍꯥꯟꯅ ꯈꯪꯅꯕꯁꯨ ꯅꯠꯇꯦ꯫ ꯇꯁꯦꯡꯅ ꯍꯥꯏꯔꯕꯗꯤ ꯑꯩ ꯑꯩꯒꯤ ꯅꯨꯄꯤ ꯁꯟꯙ꯭ꯌꯥꯒ ꯈꯪꯅꯖꯕꯅꯤ꯫ ꯁꯟꯙ꯭ꯌꯥ ꯎꯅꯕ ꯊꯣꯛꯂꯛꯄꯗ ꯔꯥꯙꯥ ꯌꯥꯎꯔꯛꯈꯤꯕꯅꯤ꯫ ꯔꯥꯙꯥꯅ ꯑꯩꯈꯣꯏ ꯑꯅꯤ ꯊꯨꯡꯅꯅꯕ ꯍꯣꯠꯅꯕꯗ ꯃꯇꯦꯡ ꯌꯥꯝ ꯄꯥꯡꯕꯤꯔꯛꯈꯤ꯫ ꯑꯗꯨꯒꯤ ꯃꯊꯛꯇ ꯀꯣꯂꯦꯖꯇꯁꯨ ꯂꯥꯏꯔꯤꯛ ꯇꯝꯃꯤꯟꯅꯔꯛꯈꯤ꯫ ꯅꯍꯥꯛꯇꯤ ꯂꯩꯀꯥꯏ ꯑꯁꯤꯗ ꯀꯣꯟꯅ ꯔꯥꯙꯥꯅ ꯌꯨꯝ ꯄꯥꯜꯂꯀꯥꯟꯗ ꯈꯪꯅꯕꯒꯤ ꯋꯥꯅꯤ꯫ ꯅꯍꯥꯛꯀꯗꯤ ꯇꯁꯦꯡꯅ ꯑꯩꯈꯣꯏ ꯊꯣꯏꯅ ꯈꯪꯅꯕꯗꯤ ꯂꯩꯇꯦ꯫ ꯑꯗꯨꯕꯨ ꯔꯥꯙꯥꯅ ꯑꯩꯒꯤ ꯂꯝꯆꯠ ꯈꯪꯕꯅꯤ, ꯑꯩꯅꯁꯨ ꯔꯥꯙꯥꯒꯤ ꯂꯝꯆꯠ ꯈꯪꯉꯤ꯫ ꯑꯗꯨꯒ ꯄꯨꯝꯅꯃꯛꯁꯤ ꯑꯩꯒꯤ ꯅꯨꯄꯤ ꯁꯟꯙ꯭ꯌꯥꯅꯁꯨ ꯄꯨꯝꯅꯃꯛ ꯈꯪꯉꯤ꯫ ꯑꯩꯅ ꯅꯪꯒꯤ ꯅꯨꯄꯤꯗ ꯋꯥꯔꯤ ꯁꯥꯟꯅꯕ, ꯐꯣꯟ ꯇꯧꯔꯛꯈꯤꯕ, ꯃꯗꯨ ꯑꯩꯒꯤ ꯅꯨꯄꯤ ꯌꯥꯎꯔꯀꯥꯟꯗ ꯑꯩꯅ ꯐꯣꯟ ꯇꯧꯈꯤꯕ ꯉꯥꯛꯇꯅꯤ꯫ ꯑꯗꯨꯁꯨ ꯅꯈꯣꯏꯒꯤ ꯏꯃꯨꯡꯗꯒꯤ ꯂꯧꯈꯤꯕ ꯂꯨꯄꯥ ꯂꯥꯈ 5, ꯃꯗꯨꯁꯨ ꯔꯥꯙꯥꯅ ꯑꯩꯈꯣꯏꯗ ꯄꯤꯔꯝꯃꯤ꯫ ꯁꯦꯜ ꯑꯗꯨ ꯑꯩꯈꯣꯏ ꯁꯤꯡꯅꯅꯕ ꯁꯦꯝ ꯁꯥꯕ ꯂꯣꯏꯔꯦ꯫ ꯑꯩꯈꯣꯏ ꯁꯦꯜ ꯑꯗꯨ ꯁꯣꯏꯗꯅꯁꯨ ꯁꯤꯡꯒꯅꯤ, ꯃꯊꯣꯏꯁꯨ ꯄꯨꯝꯅꯃꯛ ꯍꯥꯞꯀꯅꯤ꯫ ꯑꯗꯨꯕꯨ ꯑꯩ ꯔꯥꯙꯥꯗ ꯅꯠꯇꯕ ꯃꯤꯠꯌꯦꯡ ꯌꯦꯡꯈꯤꯕ ꯂꯩꯇꯦ꯫ ꯑꯩꯅ ꯌꯦꯡꯈꯤ ꯍꯥꯏꯔꯒꯗꯤ ꯆꯞ ꯆꯥꯕ ꯋꯤꯠꯅꯦꯁ ꯄꯨꯊꯣꯛꯄꯤꯔꯣ꯫ ꯀꯔꯤꯒꯨꯝꯕ ꯑꯩ ꯏꯔꯥꯜ ꯂꯩꯔꯝꯕ ꯇꯥꯔꯒꯗꯤ ꯑꯩꯕꯨ ꯄꯨꯂꯤꯁꯅ ꯐꯥꯈꯤꯕꯗ ꯑꯩ ꯀꯔꯤꯁꯨ ꯀꯥꯏꯕ ꯂꯩꯇꯦ꯫ ꯅꯣ, ꯅꯣ! ꯄꯨꯝꯅꯃꯛ, ꯄꯨꯝꯅꯃꯛ, ꯄꯨꯝꯅꯃꯛ ꯃꯥꯅꯦ꯫ ꯑꯩ ꯔꯥꯙꯥꯕꯨ ꯌꯥꯝꯅ ꯅꯨꯡꯁꯤ꯫ ꯑꯩ ꯔꯥꯙꯥꯕꯨ ꯌꯥꯝꯅ ꯅꯨꯡꯁꯤ꯫ ꯑꯩꯅ ꯃꯉꯣꯟꯗ, ꯑꯩꯅ ꯃꯉꯥꯜꯒ ꯋꯥꯔꯤ ꯁꯥꯟꯅꯒꯅꯨ, ꯃꯉꯥꯜꯒ ꯄꯥꯎ ꯐꯥꯎꯅꯒꯅꯨ, ꯃꯉꯥꯜ ꯑꯩꯈꯣꯏꯗ ꯆꯪꯍꯟꯒꯅꯨ ꯍꯥꯏꯈꯤ꯫ ꯑꯗꯨꯕꯨ ꯃꯍꯥꯛꯅ ꯇꯥꯈꯤꯗꯦ꯫ ꯃꯗꯨꯅ ꯍꯦꯟꯅ ꯑꯩꯅ ꯌꯨꯝꯗ ꯆꯪꯂꯛꯄ ꯃꯇꯝꯗꯁꯨ ꯃꯥꯅ ꯋꯥꯔꯤ ꯁꯥꯟꯅꯔꯝꯃꯁꯨ ꯑꯩꯅ ꯃꯉꯣꯟꯗ ꯆꯤꯡꯅꯕ ꯐꯥꯎꯏ꯫ ꯑꯩꯅ ꯃꯉꯣꯟꯗ ꯆꯤꯡꯅꯕ ꯐꯥꯎꯏ꯫ ꯃꯗꯨꯗ ꯅꯠꯇꯅ ꯑꯩ ꯃꯉꯥꯜꯒ ꯃꯥꯒ ꯑꯔꯣꯟꯕ ꯃꯔꯤ ꯂꯩꯅꯕꯣꯏ ꯈꯜꯂꯤ꯫ ꯑꯗꯨꯕꯨ ꯑꯩꯒꯤ ꯊꯃꯣꯏꯗ ꯆꯤꯡꯅꯕ ꯍꯦꯜꯂꯛꯄꯗꯒꯤ ꯃꯍꯥꯛꯀ ꯑꯉꯥꯡꯁꯤꯡ ꯑꯗꯨ ꯂꯧꯕ ꯆꯠꯀꯗꯕ ꯅꯨꯃꯤꯠ ꯑꯗꯨꯗ ꯑꯩꯅ ꯄ꯭ꯂꯥꯟ ꯇꯧꯗꯨꯅ ꯑꯩꯅ ꯃꯍꯥꯛꯄꯨ ꯊꯤꯟꯕꯤꯔꯝꯒꯦ ꯍꯥꯏꯗꯨꯅ ꯑꯩꯅ ꯃꯐꯝ ꯑꯃꯗ ꯄꯨꯊꯣꯔꯛꯈꯤ꯫ ꯃꯤ ꯎꯗ꯭ꯔꯕ ꯃꯐꯝ ꯑꯃꯗ ꯃꯍꯥꯛꯄꯨ ꯑꯩꯅ ꯒꯥꯔꯤ ꯈꯥꯝꯂꯒ ꯒꯥꯔꯤ ꯁꯦꯝꯖꯤꯟꯅꯕꯒꯤ ꯅꯃꯥꯗ ꯊꯣꯡ ꯍꯥꯡꯗꯣꯛꯇꯨꯅ ꯃꯍꯥꯛꯄꯨ ꯑꯩꯅ ꯃꯉꯛ ꯁꯝ ꯂꯩꯈꯥꯏꯈꯤ, ꯃꯦꯠꯈꯥꯏꯈꯤ꯫ ꯃꯗꯨꯒꯤ ꯃꯇꯨꯡꯗ ꯑꯩꯅ ꯏꯃꯥꯟꯅꯕ ꯑꯃꯒꯤ ꯀꯥꯔ ꯁꯤꯜꯚꯔ ꯋꯥꯏꯈꯤ꯫ ꯀꯥꯔ ꯑꯗꯨꯗ ꯊꯋꯥꯏ ꯌꯥꯎꯗꯕ ꯍꯛꯆꯥꯡ ꯑꯗꯨ ꯑꯩꯅ ꯍꯥꯞꯆꯤꯟꯈꯤ꯫ ꯑꯩꯒꯤ ꯀꯥꯔ ꯑꯗꯨꯅ ꯑꯣꯐꯤꯁꯇ ꯊꯝꯃꯝꯈꯤ꯫ ꯃꯇꯨꯡꯗ ꯑꯩꯅ ꯏꯃꯥꯟꯅꯕꯒꯤ ꯀꯥꯔ ꯑꯗꯨꯗꯒꯤ ꯃꯍꯥꯛꯄꯨ ꯏꯟꯊꯔꯝꯈꯤ ꯑꯃꯗꯤ ꯒꯥꯔꯤꯅ ꯃꯍꯥꯛꯄꯨ ꯁꯝꯗꯠꯂꯒ ꯑꯩꯅ ꯃꯍꯥꯛꯄꯨ ꯂꯝꯕꯤ ꯃꯇꯥꯏ ꯑꯃꯗ ꯍꯨꯟꯗꯣꯛꯂꯝꯈꯤ꯫ ꯃꯃꯩꯊꯪꯗ ꯏꯃꯥꯟꯅꯕꯒꯤ ꯒꯥꯔꯤꯗꯨ ꯑꯩꯅ ꯋꯥꯔꯛꯁꯣꯞꯇ ꯄꯨꯔꯛꯂꯒ ꯑꯩꯅ ꯒꯥꯔꯤꯗꯨ ꯊꯧꯔꯨꯕꯗ ꯈꯔ ꯈꯦꯠꯈ꯭ꯔꯦ ꯍꯥꯏꯗꯨꯅ ꯁꯦꯝꯈꯤꯕꯅꯤ꯫ ꯑꯗꯨꯒ ꯑꯩꯅ ꯒꯥꯔꯤ ꯑꯗꯨ ꯏꯃꯥꯟꯅꯕꯗ ꯄꯤꯈꯤ꯫ ꯑꯗꯨꯒ ꯊꯧꯗꯣꯛ ꯑꯁꯦ ꯑꯩꯅ ꯄꯥꯡꯊꯣꯛꯇꯕꯒꯨꯝ ꯑꯩꯅ ꯃꯤꯅꯝꯈꯤꯕꯅꯤ꯫ ꯑꯩꯅ ꯃꯤꯅꯝꯈꯤꯕꯅꯤ, ꯑꯩꯅ ꯃꯤꯅꯝꯈꯤꯕꯅꯤ꯫ ꯔꯥꯙꯥ! ꯔꯥꯙꯥ! ꯀꯔꯤ ꯍꯥꯏꯕ? ꯑꯩꯒꯤ ꯏꯆꯥꯕꯨ ꯇꯤꯀꯦꯟ, ꯅꯪꯅ ꯍꯥꯠꯄꯅꯦ ꯍꯥꯏꯕ? ꯏꯆꯥꯗꯨ ꯅꯪꯅ ꯍꯥꯠꯂꯤꯕꯗꯤ ꯀꯔꯤꯒꯤ? ꯅꯪꯅ ꯏꯆꯥꯗꯨ ꯃꯔꯥꯜ ꯂꯩ ꯍꯥꯏꯕ ꯇꯥꯔꯕꯁꯨ ꯃꯄꯥꯝꯗ ꯆꯠꯈ꯭ꯔꯣ ꯍꯥꯏꯗꯨꯅ ꯊꯤꯟꯗꯣꯛꯄ ꯌꯥꯗ꯭ꯔꯣ? ꯀꯔꯤꯒꯤꯗꯃꯛꯇ ꯅꯪꯅ ꯃꯔꯥꯜ ꯂꯩꯇꯕ ꯏꯆꯥꯗꯨꯕꯨ ꯅꯪꯅ ꯀꯔꯤꯒꯤ ꯍꯥꯠꯂꯤꯕꯅꯣꯅꯦ? ꯑꯣ, ꯏꯟꯁꯄꯦꯛꯇꯔ, ꯏꯆꯥ ꯅꯨꯄꯤ ꯍꯥꯠꯄ ꯅꯨꯄꯥꯁꯦ ꯑꯩꯈꯣꯏꯒꯤ ꯃꯥꯡꯗꯒꯤ ꯄꯨꯈ꯭ꯔꯣ, ꯑꯩꯈꯣꯏꯒꯤ ꯃꯥꯡꯗꯒꯤ ꯄꯨꯈ꯭ꯔꯣ꯫ ꯑꯣ, ꯂꯣꯏꯔꯦꯗꯅ, ꯈꯜꯂꯨꯕꯅ ꯑꯃ, ꯑꯗꯨꯒ ꯃꯥꯅ ꯄꯨꯝꯅꯃꯛꯁꯤ ꯄꯥꯡꯊꯣꯛꯄ ꯑꯣꯏꯔꯝꯂꯕ? ꯄꯨꯈ꯭ꯔꯣ, ꯃꯤꯍꯥꯠꯄꯁꯤ ꯃꯥꯡꯗ ꯊꯝꯂꯒꯅꯨ꯫ ꯏꯄꯥꯡꯒꯜ ꯑꯁꯤ ꯁꯣꯜꯂꯕꯁꯨ ꯈꯨꯠꯇ ꯊꯥꯡ ꯑꯃ ꯄꯥꯏꯔꯒ ꯃꯥꯕꯨ ꯃꯇꯨꯝ ꯃꯇꯨꯝ ꯀꯛꯄꯗꯤ ꯉꯝꯒꯅꯤ꯫ ꯃꯥꯕꯨ ꯃꯥꯡ ꯑꯁꯤꯗꯒꯤ ꯄꯨꯈ꯭ꯔꯣ, ꯃꯥꯡ ꯑꯁꯤꯗꯒꯤ ꯄꯨꯈ꯭ꯔꯣ꯫ ꯀꯔꯤꯅꯣ ꯃꯣꯏ ꯄꯥꯕꯨꯡ? ꯇꯥꯔꯤꯕ ꯄꯥꯎ ꯑꯁꯤꯕꯨ ꯀꯔꯤꯅꯣ? ꯄꯥꯕꯨꯡ, ꯏꯃꯥ, ꯃꯁꯤꯅꯤ꯫ ꯑꯩꯈꯣꯏꯅ ꯆꯤꯡꯅꯕꯅ ꯑꯃꯗ ꯆꯤꯡꯅꯔꯨꯔꯒ ꯊꯕꯛꯅ ꯑꯗꯣꯝꯒꯤ꯫ ꯐꯔꯦ, ꯄꯥꯕꯨꯡ, ꯍꯧꯖꯤꯛꯇꯤ ꯄꯨꯝꯅꯃꯛ ꯍꯧꯈ꯭ꯔꯦ꯫ ꯀꯔꯤꯗꯤ ꯎꯄꯥꯏ ꯂꯩ? ꯃꯥꯅ ꯇꯧꯖꯔꯨꯕ ꯊꯕꯛꯇꯨꯒꯤ ꯃꯔꯥꯜꯗꯤ ꯃꯍꯥꯛꯅ ꯐꯪꯖꯕ ꯇꯥꯕꯅꯤ꯫ ꯄꯨꯈ꯭ꯔꯣ ꯏꯕꯨꯡꯉꯣ, ꯃꯍꯥꯛ ꯑꯩꯈꯣꯏꯒꯤ ꯃꯥꯡ ꯑꯁꯤꯗꯒꯤ ꯄꯨꯈ꯭ꯔꯣ꯫ ꯃꯥꯒꯤ ꯃꯁꯛ ꯑꯁꯦ ꯑꯃꯨꯛ ꯍꯟꯅ ꯑꯩꯈꯣꯏ ꯎꯍꯜꯂꯒꯅꯨ꯫ ꯏꯁꯨꯁꯤꯡ ꯑꯗꯨꯒꯤꯗꯃꯛꯇ ꯃꯄꯨ ꯃꯕꯦꯟ ꯑꯩꯈꯣꯏ ꯂꯩꯔꯤ꯫ ꯑꯩꯈꯣꯏꯅ ꯉꯝꯅꯕ ꯍꯣꯠꯅꯒꯅꯤ, ꯑꯩꯈꯣꯏꯅ ꯉꯝꯅꯕ ꯍꯣꯠꯅꯒꯅꯤ꯫ ꯒꯥꯡꯃꯩ, ꯄꯨꯔꯣ꯫ ꯆꯠꯈꯤꯌꯨꯅꯦ, ꯁꯥꯔ꯫ ꯏꯔꯦꯝ ꯂꯦꯝꯅ ꯃꯤ ꯍꯥꯠꯄ, ꯁꯥꯔ꯫ ꯆꯠꯈꯤꯌꯨ, ꯆꯠꯈꯤꯌꯨ, ꯆꯠꯈꯤꯌꯨ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ ꯉꯁꯤꯒꯤ ꯇꯥꯡꯀꯛꯇ 1000 162, ꯑꯔꯣꯏꯕ ꯇꯥꯡꯀꯛ, ꯑꯦꯛꯁꯤꯗꯦꯟꯠ ꯑꯃ꯫ ꯑꯍꯨꯝꯁꯨꯕ ꯑꯔꯣꯏꯕ ꯇꯥꯡꯀꯛ꯫ ꯉꯁꯤꯒꯤ ꯇꯥꯡꯀꯛ ꯇꯥꯕꯤꯔꯒ ꯀꯔꯤ ꯐꯥꯎꯕꯤꯕꯒꯦ? ꯃꯌꯥꯝꯅ ꯄꯤꯕꯤꯔꯛꯄ ꯀꯣꯃꯦꯟ ꯃꯆꯥ ꯈꯔ ꯄꯥꯖꯒꯦ ꯇꯦꯟꯇꯛꯅ꯫ ꯑꯅꯟꯅ ꯊꯥꯒꯠꯆꯔꯤ꯫ ꯄꯨꯔꯅꯤꯃꯥꯁꯤ ꯑꯣꯏꯅꯥꯝ ꯊꯥꯒꯠꯆꯔꯤ꯫ ꯏꯟꯁꯄꯦꯛꯇꯔ ꯇꯌꯥꯏ, ꯇꯤꯀꯦꯟꯅ ꯁꯣꯏꯗꯅ ꯐꯨꯗꯔꯣ ꯇꯥꯛꯄꯤꯔꯦ꯫ Thank you so much. Sabir Maibam ꯊꯥꯒꯠꯆꯔꯤ꯫ ꯑꯅꯟꯅ ꯁꯟꯖꯃꯝ ꯇꯣꯝꯕꯤꯁꯅꯥ ꯊꯥꯒꯠꯆꯔꯤ꯫ ꯕꯤꯃꯣꯂꯥ ꯀꯣꯟꯁꯝ ꯊꯥꯒꯠꯆꯔꯤ꯫ ꯃꯤꯁꯇꯔ ꯗꯣꯟ ꯊꯥꯒꯠꯆꯔꯤ꯫ ꯃꯤꯁꯇꯔ ꯗꯣꯟ ꯂꯥꯏꯚ ꯌꯥꯎꯕꯤꯔꯦ ꯉꯁꯤ꯫ ꯖꯣꯏꯆꯟꯗ꯭ꯔ ꯂꯩꯍꯥꯎꯊꯥꯕꯝ ꯊꯥꯒꯠꯆꯔꯤ꯫ ꯕꯤꯃꯣꯂꯥ ꯀꯣꯟꯁꯝ ꯊꯥꯒꯠꯆꯔꯤ꯫ ꯊꯥꯡꯖꯃꯟꯖꯅꯥ ꯊꯥꯒꯠꯆꯔꯤ꯫ ꯀꯣꯃꯦꯟ ꯄꯤꯕꯤꯔꯛꯄ ꯑꯣꯏꯅ ꯄꯥꯖꯔꯒꯦ, ꯃꯌꯥꯝꯒꯤ ꯃꯤꯡ ꯅꯠꯇꯕꯗ꯫ ꯔꯥꯅꯤꯕꯂꯥ ꯃꯥꯏꯕꯝ ꯊꯥꯒꯠꯆꯔꯤ꯫ ꯔꯥꯅꯤꯕꯂꯥ ꯂꯩꯁꯥꯡꯊꯦꯝ, ꯔꯥꯅꯤꯕꯂꯥ ꯃꯥꯏꯕꯝ, ꯔꯥꯅꯤꯕꯂꯥ ꯑꯅꯤ ꯑꯍꯨꯝ ꯁꯨꯔꯦ꯫ ꯊꯥꯒꯠꯆꯔꯤ꯫ ꯂꯥꯏꯚ ꯌꯥꯎꯕꯤꯔꯤꯕ ꯏꯕꯦꯝꯃꯟ ꯅꯤꯡꯊꯧꯈꯣꯡꯗꯒꯤ ꯊꯥꯒꯠꯆꯔꯤ꯫ ꯇꯤꯀꯦꯟꯗꯨ ꯀꯤꯖꯩꯌꯦ꯫ ꯌꯦꯁ, ꯔꯥꯅꯤꯕꯂꯥ꯫ ꯅꯨꯄꯤ ꯅꯨꯡꯁꯤ ꯅꯨꯡꯁꯤꯕ, ꯅꯨꯡꯁꯤꯕ ꯍꯦꯟꯃꯟꯗꯅ ꯈꯝꯕꯟꯕꯗꯩ ꯍꯥꯠꯄ ꯍꯥꯏꯇꯥꯔꯦ꯫ ꯃꯥꯒꯤ ꯍꯥꯠꯄꯒꯤ ꯄ꯭ꯂꯥꯟ ꯑꯗꯒꯤ ꯃꯥꯏ ꯑꯣꯏꯔꯝꯃꯤꯕ ꯃꯑꯣꯡ ꯃꯇꯧꯗꯣ ꯄꯨꯂꯤꯁꯅ ꯑꯃꯨꯛ ꯏꯔꯥꯏ ꯂꯥꯏꯅ ꯐꯥꯕ ꯍꯥꯏꯇꯥꯔꯦ꯫ Thank you so much, ꯊꯥꯒꯠꯆꯔꯤ꯫ ꯊꯥꯡꯖꯃꯟꯖꯅꯥ ꯊꯥꯒꯠꯆꯔꯤ꯫ ꯕꯤꯃꯂꯥ ꯀꯣꯟꯁꯝ ꯊꯥꯒꯠꯆꯔꯤ꯫ ꯏꯟꯁꯄꯦꯛꯇꯔ ꯊꯦ ꯋꯥꯔꯤ ꯌꯥꯝꯅ ꯐꯖꯩꯅ ꯇꯥꯛꯄꯤꯔꯛꯄ꯫ ꯄꯨꯔꯅꯤꯃꯥꯁꯤ ꯑꯣꯏꯅꯥꯝ ꯊꯥꯒꯠꯆꯔꯤ, ꯇꯥꯕꯗ ꯅꯨꯡꯉꯥꯏꯖꯩ ꯇꯥꯛꯄꯤꯔꯛꯄ꯫ Thank you. Smiling Astro Station ꯊꯥꯒꯠꯆꯔꯤ꯫ ꯑꯁꯂꯇꯥ ꯗꯦꯕꯤ ꯃꯅꯣꯍꯔ ꯃꯌꯨꯝ ꯊꯥꯒꯠꯆꯔꯤ꯫ ꯊꯣꯛꯅ ꯐꯖꯈ꯭ꯔꯦ, ꯌꯥꯝꯅ ꯊꯥꯖꯗꯦ, ꯆꯤꯡꯅꯕꯅ ꯑꯃ ꯅ ꯇꯥꯛꯄꯔꯦ, ꯆꯤꯡꯅꯕꯅ ꯃꯥꯡꯍꯜꯂꯦ ꯍꯥꯏꯕ꯫ ꯑꯣꯀꯦ꯫ ꯁꯨꯁꯤꯂꯥ ꯁꯦꯅꯥ ꯊꯥꯒꯠꯆꯔꯤ꯫ Thank you so much. ꯊꯣꯏꯕꯤ ꯗꯦꯕꯤ ꯂꯥꯏꯁ꯭ꯔꯝ, ꯔꯥꯙꯥꯒꯤ ꯃꯇꯥꯡꯁꯦ ꯐꯖꯅ ꯀꯞꯄꯦ ꯗꯗꯥꯁꯦ꯫ ꯌꯥꯝꯅ ꯋꯥꯔꯝꯂꯅꯤ꯫ ꯋꯥꯏ꯫ ꯀꯣꯟꯒ ꯇꯥꯔꯤꯁꯤꯅꯦ ꯊꯣꯏꯕꯤ꯫ ꯎꯄꯥꯏ ꯂꯩꯇꯦ꯫ ꯑꯩ ꯅꯨꯡꯇꯤꯒꯤ ꯏꯄꯤꯁꯣꯗ ꯑꯃ ꯄꯨꯊꯣꯛꯅꯕ ꯍꯣꯠꯅꯕ, ꯁꯥꯟꯅꯅꯕ ꯍꯣꯠꯅꯕ, ꯃꯌꯥꯝ ꯇꯥꯅꯕ ꯍꯣꯠꯅꯕ꯫ ꯍꯧꯖꯤꯛꯇꯤ ꯚ꯭ꯌꯨꯁꯨ ꯂꯥꯟꯁꯤꯅ ꯚ꯭ꯌꯨꯁꯦ ꯑꯝꯇ ꯌꯥꯎꯗꯦꯕ꯫ ꯑꯗꯨꯅ ꯚ꯭ꯌꯨꯁꯦ ꯌꯥꯎꯗ꯭ꯔꯒꯁꯨ ꯇꯣꯛꯄ ꯌꯥꯗꯦ꯫ ꯔꯦꯗꯤꯑꯣꯗ ꯇꯥꯕꯤꯔꯤꯕ ꯃꯌꯥꯝ ꯇꯥꯅꯅꯕꯒꯤ꯫ ꯇꯤꯚꯤꯗ ꯃꯌꯥꯝ ꯌꯦꯡꯉꯤ, ꯚ꯭ꯌꯨꯁꯇ ꯍꯥꯞꯇꯦ꯫ ꯔꯦꯗꯤꯑꯣꯗ ꯃꯌꯥꯝ ꯇꯥꯏ, ꯚ꯭ꯌꯨꯁꯇ ꯍꯥꯞꯇꯦ꯫ ꯈꯣꯟ ꯇꯥꯔꯛꯏꯁꯤꯅꯤ꯫ ꯊꯥꯒꯠꯆꯔꯤ꯫ ꯑꯩ ꯈꯣꯟ ꯇꯥꯕꯁꯦ ꯁꯤꯅ ꯕꯦꯔꯥ ꯌꯥꯝ ꯀꯥꯕ ꯍꯥꯏꯕ ꯇꯥꯔꯦ꯫ ꯍꯌꯦꯡ ꯋꯥꯔꯤ ꯑꯅꯧꯕ ꯑꯃ ꯄꯨꯖꯔꯛꯀꯦ, ꯊꯥꯒꯠꯆꯔꯤ꯫ ꯑꯗꯨꯒ ꯃꯔꯛꯇꯁꯨ ꯑꯩꯈꯣꯏꯒꯤ ꯗꯥꯏꯃꯟ ꯇꯤꯚꯤ ꯄ꯭ꯂꯁꯀꯤꯗ ꯍꯥꯏꯇꯥꯔꯦ, ꯅꯍꯥꯟꯋꯥꯏ ꯁꯟꯗꯣꯛꯆꯈꯤꯕ ꯀ꯭ꯔꯥꯏꯝ ꯔꯤꯄꯣꯔꯠꯁꯀꯤ ꯃꯈꯥ ꯆꯠꯊꯖꯔꯛꯅꯕ ꯍꯣꯠꯅꯖꯔꯤ꯫ ꯀ꯭ꯔꯥꯏꯝ ꯔꯤꯄꯣꯔꯠꯁ ꯃꯌꯥꯝꯅ ꯄꯥꯝꯕꯤꯕꯗꯣ, ꯀ꯭ꯔꯥꯏꯝ ꯔꯤꯄꯣꯔꯠꯁꯀꯤ ꯑꯣꯏꯅ ꯑꯅꯧꯕ ꯇꯥꯡꯀꯛ, ꯀ꯭ꯔꯥꯏꯝ ꯑꯞꯗꯦꯠꯀꯤ, ꯑꯗꯨꯅ ꯑꯇꯣꯞꯄ ꯆꯦꯅꯦꯜ ꯑꯃꯗ ꯇꯧꯖꯔꯛꯀꯦ ꯍꯥꯏꯗꯅ ꯍꯣꯠꯅꯖꯔꯤ꯫ Thank you so much, ꯊꯥꯒꯠꯆꯔꯤ꯫ ꯖꯣꯏꯆꯟꯗ꯭ꯔ ꯂꯩꯍꯧꯊꯥꯕꯝ, ꯕꯤꯃꯂꯥ ꯀꯣꯟꯁꯝ, ꯁꯈꯤ ꯌꯨꯝꯅꯥꯝ ꯏꯃꯥ ꯊꯥꯒꯠꯆꯔꯤ꯫ ꯑꯁꯤꯒꯤ ꯋꯥꯔꯤ ꯐꯖꯩꯅ ꯇꯥꯛꯄꯤꯔꯛꯄ꯫ ꯖꯣꯏꯃꯇꯤ ꯗꯦꯕꯤ ꯊꯥꯒꯠꯆꯔꯤ, ꯋꯥꯔꯤ ꯇꯥꯕꯗ ꯇꯥꯖꯔꯨꯕꯗꯒꯤ ꯐꯣꯟ ꯃꯤꯉꯣꯟꯗ ꯋꯥꯍꯟꯒꯗꯕ ꯀꯤꯖꯔꯤ꯫ ꯆꯨꯝꯕꯅꯤ꯫ ꯂꯂꯤꯇꯥ ꯅꯥꯃꯩꯔꯥꯛꯄꯝ ꯊꯥꯒꯠꯆꯔꯤ꯫ ꯑꯁꯤꯒꯤ ꯏꯄꯤꯁꯣꯗ ꯌꯥꯝ ꯐꯖꯩ, ꯃꯇꯝ ꯄꯨꯝꯅꯃꯛꯇ ꯌꯥꯏꯐꯕ ꯑꯣꯏꯕꯤꯌꯨ꯫ ꯃꯌꯥꯝꯁꯨ ꯑꯣꯏꯕꯤꯌꯨ, ꯊꯥꯒꯠꯆꯔꯤ꯫ ꯍꯦꯂꯦꯟ ꯃꯣꯏꯔꯥꯡ ꯈꯨꯅꯧ ꯊꯥꯒꯠꯆꯔꯤ, ꯃꯣꯏꯔꯥꯡ ꯈꯨꯅꯧꯗꯒꯤ꯫ Thank you. ꯂꯥꯏꯁ꯭ꯔꯝ ꯔꯥꯙꯥ, ꯑꯣ ꯃꯥꯏ ꯒꯣꯗ, ꯃꯉꯥꯜ ꯑꯣꯏꯔꯝꯗ꯭ꯔꯕ ꯃꯄꯨꯔꯣꯏꯕ ꯑꯉꯛꯄꯅꯤ꯫ ꯌꯦꯁ꯫ ꯑꯗꯨꯅꯦ, ꯅꯤꯡꯊꯧꯖꯝ ꯀꯨꯃꯥꯔ ꯊꯥꯒꯠꯆꯔꯤ, ꯁꯅꯥ ꯌꯥꯟꯕꯤ ꯊꯥꯒꯠꯆꯔꯤ, ꯑꯉꯛꯄꯅꯤ ꯇꯤꯀꯦꯟꯒꯤ ꯋꯥꯈꯜꯁꯦ꯫ ꯑꯗꯨꯅꯤ, ꯌꯥꯝꯅ ꯅꯨꯡꯁꯤꯕ ꯁꯥꯔꯒ ꯃꯥꯅ ꯇꯧꯕꯗꯣ꯫ ꯇꯁꯦꯡꯕꯗꯤ ꯏꯄꯤꯁꯣꯗꯁꯦ ꯑꯩꯅ ꯃꯔꯤ ꯍꯌꯦꯡ ꯁꯨꯔꯒꯗꯤꯅ ꯇꯧꯕꯗ ꯉꯁꯤ ꯅꯝꯗꯅ ꯑꯗꯨꯝ ꯂꯣꯏꯁꯟꯈ꯭ꯔꯦ꯫ ꯉꯁꯤ ꯁꯥꯡꯁꯨ ꯌꯥꯝ ꯁꯥꯡꯉꯕꯅꯤ꯫ ꯏꯄꯤꯁꯣꯗ ꯃꯤꯅꯤꯠ 56 ꯁꯥꯟꯅꯩ꯫ ꯄꯨꯡ 1 ꯐꯥꯒꯦ ꯇꯧꯋꯦ꯫ ꯑꯗꯣ ꯍꯌꯦꯡꯒꯤ ꯍꯥꯞꯄꯗꯁꯨ ꯃꯄꯨꯡ ꯐꯥꯗꯕ꯫ ꯑꯗꯣ ꯑꯁꯦꯡꯕꯗꯤ ꯃꯥꯅ ꯗ꯭ꯔꯃꯥ ꯈꯔꯗꯤ ꯂꯩꯕꯅꯦꯕ꯫ ꯑꯗ ꯑꯩꯅ ꯉꯁꯥꯏ ꯁꯥꯟꯅꯕ ꯍꯧꯕꯗꯅꯦ, ꯉꯁꯤꯅ ꯑꯔꯣꯏꯕ ꯇꯥꯡꯀꯛ ꯑꯅ ꯍꯥꯏꯗꯣꯛꯈ꯭ꯔꯦꯕ꯫ ꯑꯗꯨꯅ ꯑꯁ, ꯅꯝꯗꯅ ꯂꯣꯏꯁꯤꯜꯂꯒꯦꯅ ꯑꯗꯨꯝ ꯂꯣꯏꯍꯟꯈ꯭ꯔꯕ꯫ ꯑꯁꯦꯡꯕꯗꯤ ꯃꯣꯏꯅꯤ ꯋꯥꯔꯤ ꯁꯥꯟꯅꯕꯗꯒ ꯃꯦꯁꯦꯖ ꯐꯥꯕ ꯈꯣꯠꯄ, ꯑꯗꯒꯤ ꯆꯤꯡꯅꯕ ꯃꯌꯥꯝꯗꯨ ꯈꯔ ꯁꯨꯝ ꯁꯥꯟꯅꯒꯦ ꯇꯧꯔꯝꯕꯅꯦ꯫ ꯆꯞ ꯃꯥꯟꯅꯔꯦ, ꯑꯗꯨꯝ ꯂꯣꯖꯤꯛꯇ ꯂꯣꯏꯁꯤꯜꯂꯦ, ꯃꯤꯅꯤꯠ 15 ꯈꯛꯇꯪ ꯁꯥꯡꯕ ꯍꯥꯞꯆꯤꯜꯂꯒꯦꯅ꯫ ꯑꯗꯨꯝ ꯖꯔ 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 ꯍꯥꯞꯆꯤꯜꯂꯒ ꯑꯗꯨꯝ ꯁꯥꯟꯅꯊꯣꯛꯑꯦ꯫ ꯑꯗꯨꯗꯤ ꯍꯌꯦꯡ ꯋꯥꯔꯤ ꯑꯅꯧꯕ ꯑꯃ ꯁꯥꯟꯅꯕꯅ ꯐꯔꯦꯅ꯫ Thank you so much, ꯊꯥꯒꯠꯆꯔꯤ ꯍꯟꯅ ꯍꯟꯅ꯫ ꯏꯟꯗꯨ ꯑꯣꯏꯅꯥꯝ ꯊꯥꯒꯠꯆꯔꯤ꯫ ꯔꯥꯅꯤꯕꯂꯥ, ꯁꯥꯔ, ꯉꯁꯤꯒꯤ ꯋꯥꯔꯤ ꯑꯉꯛꯄꯅꯤ, ꯌꯥꯝꯅꯁꯨ ꯐꯖꯩꯅ ꯇꯥꯛꯄꯤꯔꯦ, ꯊꯥꯒꯠꯆꯔꯤ꯫ ꯑꯁꯥꯂꯇꯥ ꯊꯣꯛꯆꯣꯝ, ꯊꯥꯒꯠꯆꯔꯤ꯫ ꯊꯥꯒꯠꯆꯔꯤ꯫ ꯑꯩꯗꯤ ꯍꯌꯦꯡꯗꯤ ꯇꯤꯀꯦꯟ ꯐꯨꯕ ꯆꯠꯂꯨꯈꯤꯒꯦ꯫ ꯍꯣꯏ, ꯍꯣꯏ, ꯍꯣꯏ꯫ ꯇꯤꯀꯦꯟ ꯊꯝꯃꯝꯒꯦ ꯁꯤꯗꯩꯗ, ꯀꯁꯇꯗꯤꯗ꯫ ꯊꯥꯒꯠꯆꯔꯤ ꯒꯨꯅꯤꯇꯥ ꯅꯣꯡꯊꯣꯝꯕꯝ, ꯗꯦꯕꯗꯥꯁ ꯁꯔꯥꯡꯊꯦꯝ꯫ ꯌꯥꯝ ꯅꯨꯡꯉꯥꯏꯖꯩ ꯗꯦꯕꯗꯥꯁ ꯇꯥꯕꯤꯕꯒꯤꯗꯃꯛ꯫ ꯁꯕꯤꯔ ꯃꯥꯏꯕꯝ ꯇꯥꯕꯤꯕꯒꯤꯗꯃꯛ ꯊꯥꯒꯠꯆꯔꯤ꯫ ꯃꯌꯥꯝꯗꯤ ꯁꯨꯃꯥꯏꯅ ꯁꯨꯝ ꯀ꯭ꯔꯥꯏꯝꯒꯤ ꯋꯥꯔꯤ ꯇꯥꯕꯗꯒꯤ ꯏꯄꯤꯁꯣꯗꯁꯦ, ꯀꯔꯤ ꯍꯥꯏꯅꯤ, ꯃꯌꯥꯝꯁꯨ ꯑꯗꯨꯝ ꯗꯤꯇꯦꯛꯇꯤꯞ ꯑꯣꯏꯔꯕꯅꯤ ꯍꯥꯏꯇꯥꯔꯦ, ꯄꯨꯂꯤꯁ ꯑꯣꯏꯕꯒ ꯆꯞ ꯃꯥꯟꯅꯔꯕꯅꯤ꯫ ꯀ꯭ꯔꯥꯏꯝ ꯑꯦꯋꯥꯔꯅꯦꯁ ꯇꯥꯕꯁꯦ, ꯃꯁꯤ ꯑꯦꯋꯥꯔꯅꯦꯁ ꯑꯃꯅꯤ, ꯋꯥꯔꯤ ꯈꯛꯇ ꯅꯠꯇꯦ ꯍꯥꯏꯇꯥꯔꯦ꯫ ꯊꯥꯒꯠꯆꯔꯤ꯫ ꯑꯗꯨꯒ ꯑꯇꯣꯞꯄꯝ ꯏꯕꯦꯌꯥꯏ ꯊꯥꯒꯠꯆꯔꯤ꯫ ꯁꯣꯁꯦꯂꯥ ꯁꯦꯅꯥ ꯊꯥꯒꯠꯆꯔꯤ꯫ ꯄꯨꯟꯁꯤꯕ ꯃꯉꯥꯡ ꯁꯨꯅꯟꯗ꯫ ꯁꯥꯔꯕ ꯑꯍꯤꯡꯒꯤ ꯇꯨꯝꯕ ꯌꯥꯗ꯭ꯔꯕ ꯀꯌꯥꯒꯤ ꯄꯣꯊꯥꯐꯝ ꯏꯌꯥꯝꯕꯅ ꯉꯥꯏꯍꯥꯛꯇꯪ ꯑꯣꯏꯔꯕꯁꯨ ꯑꯋꯥꯕ ꯀꯥꯎꯊꯣꯛꯍꯜꯂꯤ꯫ ꯊꯥꯒꯠꯆꯔꯤ꯫ Thank you. ꯑꯕꯦ ꯈꯥꯉꯦꯝꯕꯝ, ꯏꯕꯨꯡ ꯑꯦꯛꯁꯤꯗꯦꯟ ꯑꯍꯨꯝꯁꯨꯕ ꯋꯥꯔꯤ ꯐꯖꯩ꯫ ꯇꯥꯛꯄꯤꯔꯦ꯫ ꯇꯤꯀꯦꯟꯁꯦ ꯌꯥꯝꯅ ꯀꯤꯖꯩ꯫ ꯇꯤꯀꯦꯟꯒꯨꯝꯕꯁꯨ ꯌꯥꯝ ꯂꯩꯔꯤꯅꯤ ꯃꯄꯨꯔꯣꯏꯕꯗꯁꯨ꯫ ꯑꯗꯨꯃꯥꯏꯅ ꯇꯧꯕ ꯍꯥꯏꯇꯥꯔꯦ꯫ ꯆꯦꯛꯁꯤꯟꯒꯗꯕꯅꯦꯕ꯫ ꯁꯣ, ꯂꯩꯃꯤꯟꯅꯕꯗ ꯋꯥꯈꯜ ꯃꯣꯠ ꯆꯥꯟꯅꯗ꯭ꯔꯗꯤ ꯁꯦꯜꯅꯒ ꯌꯥꯄꯣꯟꯇꯦ ꯍꯥꯏꯇꯥꯔꯦ꯫ ꯊꯥꯒꯠꯆꯔꯤ ꯁꯟꯖꯝꯕꯝ ꯇꯣꯝꯕꯤꯁꯅꯥ꯫ ꯀꯣꯃꯦꯟ ꯄꯥꯕ ꯉꯝꯗ꯭ꯔꯦ, ꯂꯣꯏꯅ ꯆꯦꯟꯈꯠꯈ꯭ꯔꯦ꯫ ꯊꯥꯒꯠꯆꯔꯤ ꯖꯣꯀꯔ YT, ꯕꯤꯃꯣꯂꯥ ꯀꯣꯟꯁꯝ, ꯖꯦꯝꯁ ꯅꯥꯎꯔꯦꯝ ꯃꯥꯏꯅꯦꯝ, ꯊꯥꯒꯠꯆꯔꯤ꯫ ꯉꯁꯤꯗꯤ ꯃꯤ ꯌꯥꯝꯗꯦꯅ, ꯍꯣꯏ, ꯃꯤꯁꯦ ꯍꯧꯖꯤꯛꯀꯥꯟꯗꯤ ꯌꯥꯝꯗ꯭ꯔꯦ꯫ ꯂꯣꯏꯅꯃꯛ ꯂꯩꯕꯥꯛꯁꯦ ꯏꯔꯥꯡ ꯂꯩꯕꯗꯒꯤ ꯍꯥꯏꯇꯥꯔꯦ꯫ ꯑꯗꯣ ꯃꯤ ꯍꯧꯖꯤꯛꯀꯥꯟ ꯌꯥꯝ ꯌꯥꯝꯗ꯭ꯔꯦ, ꯃꯤ 700, 800 ꯁ꯭ꯋꯥꯏꯒ ꯂꯩꯕꯁꯦ ꯈ꯭ꯋꯥꯏ ꯌꯥꯝꯃꯦ ꯍꯥꯏꯇꯥꯔꯦ꯫ ꯑꯗꯨꯒ ꯅꯣꯡꯉꯥꯜꯂꯒ ꯇꯥꯕꯅ ꯑꯃꯨꯛ ꯑꯌꯥꯝꯕ ꯑꯣꯏꯈ꯭ꯔꯦ ꯍꯧꯖꯤꯛꯇꯤ꯫ ꯂꯥꯏꯚꯇ ꯇꯥꯕꯕꯨꯗꯤ ꯅꯣꯡꯉꯥꯜꯂꯒ ꯇꯥꯔꯒꯦ, ꯅꯣꯡꯉꯥꯜꯂ ꯇꯥꯔꯒꯦꯅ ꯉꯁꯥꯏ ꯁꯨꯝ ꯇꯥꯟꯅꯈ꯭ꯔꯦ ꯍꯥꯏꯇꯥꯔꯦ꯫ ꯍꯧꯖꯤꯛ ꯂꯩꯔꯤꯁꯦ ꯍꯌꯦꯡ ꯅꯣꯡꯉꯥꯟꯕꯗ 18,000, 22,000, 23 ꯁꯨꯃꯥꯏꯅ ꯑꯗꯨꯝ ꯂꯩ꯫ ꯑꯦꯅꯤꯋꯦ, ꯑꯩꯒꯤꯗꯤ 22,000, 23,000 ꯁ꯭ꯋꯥꯏꯈꯛ ꯇꯥꯕꯤꯔ ꯂꯣꯏꯔꯦ꯫ ꯏꯅꯐ ꯑꯗꯨꯝ ꯑꯣꯏꯔꯦ꯫ ꯑꯗꯨꯒ ꯔꯦꯗꯤꯑꯣꯗ ꯃꯁꯤꯡ ꯂꯥꯛꯉꯝꯗꯅ ꯇꯥꯕꯤꯔꯤ, ꯇꯤꯚꯤꯗ ꯃꯁꯤꯡ ꯂꯥꯛꯉꯝꯗꯅ ꯌꯦꯡꯕꯤꯔꯤ꯫ ꯑꯗꯨꯅ ꯌꯥꯝ ꯅꯨꯡꯉꯥꯏꯖꯩ꯫ ꯑꯗꯨꯝ ꯍꯣꯠꯅꯖꯔꯛꯀꯦ, ꯃꯌꯥꯝ ꯁꯞꯄꯣꯔꯠ ꯑꯗꯨꯝ ꯇꯧꯕꯤꯌꯨ꯫ Thank you so much, ꯊꯥꯒꯠꯆꯔꯤ꯫ ꯍꯟꯅ ꯍꯟꯅ ꯇꯦꯟꯁꯤꯟꯖꯔꯤ ꯃꯌꯥꯝ꯫ ꯁꯈꯤ ꯌꯨꯝꯅꯥꯝ ꯊꯥꯒꯠꯆꯔꯤ꯫ ꯁꯥꯟꯇꯤꯕꯂꯥ ꯂꯥꯏꯃꯌꯨꯝ ꯊꯥꯒꯠꯆꯔꯤ꯫ ꯃꯤꯀꯞ ꯊꯣꯛꯄꯗ ꯂꯣꯏꯔꯝꯃꯦ꯫ ꯕꯦꯛꯀꯤ ꯋꯥꯍꯪꯕꯝ꯫ ꯇꯌꯥꯏ ꯍꯥꯠꯂꯣ ꯃꯗꯨ꯫ ꯊꯥꯒꯠꯆꯔꯤ꯫ ꯃꯤꯁꯇꯔ ꯗꯣꯟ, ꯁꯥꯔ, ꯉꯝꯂꯤ ꯃꯈꯩꯗꯤ ꯇꯦꯟꯁꯟ ꯍꯟꯕꯤꯒꯅꯨ, ꯏꯄꯤꯁꯣꯗ ꯌꯥꯝꯂꯁꯨ ꯌꯥꯝꯅ ꯑꯗꯨꯝ ꯇꯥꯖꯒꯦ꯫ ꯍꯣꯏ, ꯍꯣꯏ, ꯇꯦꯟꯁꯟꯗꯦ, ꯇꯦꯟꯁꯟꯗꯦ꯫ ꯑꯗꯨꯝ ꯍꯣꯠꯅꯖꯔꯛꯀꯦ, ꯃꯤꯁꯇꯔ ꯗꯣꯟ꯫ ꯋꯥꯔꯤ ꯂꯤꯁꯤꯡ, ꯂꯤꯁꯤꯡ, ꯂꯤꯁꯤꯡ ꯂꯩꯔꯤ ꯍꯥꯏꯇꯥꯔꯦ꯫ ꯅꯨꯡꯉꯥꯏꯇꯕꯁꯦ ꯑꯩꯒꯤ ꯈꯣꯟꯖꯦꯜ ꯅꯨꯡꯉꯥꯏꯔꯛꯇꯕ, ꯏꯁꯥ ꯅꯨꯡꯉꯥꯏꯔꯛꯇꯕꯒꯨꯝꯕ ꯍꯥꯏꯇꯥꯔꯦ꯫ ꯍꯟꯗꯛ ꯆꯍꯤ ꯑꯃ ꯑꯅꯤꯁꯤꯗꯤ ꯑꯗꯨꯝ ꯇꯦꯟꯁꯟꯒ ꯏꯁꯥ ꯅꯨꯡꯉꯥꯏꯇꯕꯒ ꯑꯗꯨꯝ ꯇꯧ ꯂꯩꯕꯅꯤꯅꯀꯣ꯫ ꯑꯗꯨꯝ ꯍꯣꯠꯅꯖꯔꯛꯀꯦ꯫ ꯑꯗꯨꯅ ꯇꯥꯏꯕꯪ ꯃꯄꯨꯅꯕꯨ ꯈꯣꯟꯖꯦꯜꯕꯨ ꯊꯣꯛꯍꯟꯕꯤꯔꯕꯗꯤꯀꯣ, ꯑꯗꯨꯝ ꯍꯣꯠꯅꯖꯔꯛꯀꯦ꯫ ꯃꯤꯑꯣꯏꯕꯒꯤ ꯄꯨꯟꯁꯤꯅꯤ꯫ ꯂꯣꯏꯕꯗꯤ ꯅꯥꯏ, ꯑꯗꯨꯕꯨ ꯍꯣꯠꯅꯖꯒꯦ ꯉꯝꯕ ꯃꯈꯩ꯫ ꯕ꯭ꯔꯖꯦꯁꯣꯔꯤ ꯇꯈꯦꯜ ꯆꯪꯕꯝ ꯊꯥꯒꯠꯆꯔꯤ ꯍꯟꯅ ꯍꯟꯅ꯫ ꯅꯨꯄꯥꯁꯨ ꯉꯛꯄꯅꯤ, ꯅꯨꯡꯁꯤꯕ ꯍꯦꯟꯃꯟꯕꯗ꯫ ꯆꯨꯝꯕꯅꯤ꯫ ꯑꯍꯩꯕꯝ ꯄꯤꯄꯤꯛ ꯊꯥꯒꯠꯆꯔꯤ꯫ ꯄꯤꯄꯤꯛ ꯑꯅꯧꯕ ꯑꯥꯏꯗꯤ ꯃꯥꯜꯂꯦ, ꯉꯁꯤꯈꯛ ꯄꯥꯖꯕ ꯃꯥꯜꯂꯦ, ꯍꯥꯟꯅ ꯄꯥꯈ꯭ꯔꯖꯥꯠꯂꯥ? ꯑꯩ ꯉꯁꯤꯅ ꯇꯥꯖꯕ꯫ ꯊꯥꯒꯠꯆꯔꯤ ꯏꯟꯗꯨ ꯑꯣꯏꯅ꯫ ꯂꯣꯏꯁꯤꯟꯖꯒꯦ ꯃꯌꯥꯝ ꯄꯨꯝꯅꯃꯛ ꯊꯥꯒꯠꯆꯔꯤ꯫ ꯏꯟꯁꯄꯦꯛꯇꯔ ꯇꯌꯥꯏ ꯂꯣꯏꯔꯛꯄꯗ ꯏꯁꯩ ꯑꯅꯧꯕ ꯈꯣꯡꯕ ꯈꯣꯠꯄ ꯇꯧꯕꯗꯨ ꯍꯧꯖꯤꯛꯀꯥꯟ ꯈꯔ ꯇꯧꯖꯗ꯭ꯔꯦ꯫ ꯂꯥꯟꯁꯨ ꯑꯗꯨꯝ ꯂꯩꯕꯅꯤꯅ꯫ ꯍꯌꯦꯡ ꯂꯥꯟꯒ ꯈꯔ ꯐꯔꯛꯑꯗꯤ ꯏꯁꯩ ꯑꯃꯅꯤ ꯑꯃꯅꯤ ꯈꯣꯡꯕ ꯑꯗꯨꯝ ꯇꯧꯖꯒꯦ, ꯇꯦꯟꯇꯛꯅ ꯇꯦꯟꯇꯛꯅ꯫ Thank you so much, ꯊꯥꯒꯠꯆꯔꯤ꯫ ꯑꯅꯧꯕ ꯏꯁꯩ ꯌꯦꯅꯤꯡ ꯍꯨꯜꯂꯛꯂꯦ, ꯑꯗꯨ ꯄꯨꯁꯄꯥꯔꯥꯅꯤꯅ ꯁꯛꯄꯒꯤ ꯑꯅꯧꯕ ꯑꯃ ꯁꯦꯝꯖꯔꯤ꯫ ꯈꯔ ꯂꯩꯔꯀꯥꯟꯗ ꯑꯃꯨꯛ ꯑꯇꯣꯞꯄ ꯁꯩꯁꯛꯄ ꯑꯃꯃꯨꯛ ꯁꯛꯍꯟꯖꯒꯦ꯫ ꯃꯅꯤꯄꯨꯔꯗ ꯂꯩꯔꯕ ꯁꯩꯁꯛꯄꯤ ꯑꯌꯥꯝꯕꯅ ꯁꯛꯍꯜꯂꯀꯥꯟꯗ ꯏꯁꯩꯁꯤꯒꯤ ꯊꯝꯖꯒꯦꯅ ꯈꯟꯕ ꯏꯁꯩ ꯑꯃ ꯑꯣꯏꯈꯤꯕ꯫ ꯑꯗꯨꯅ ꯁꯩꯁꯛꯄꯤ ꯑꯅꯤ ꯁꯨꯗꯣꯏꯅꯤ ꯍꯟꯗꯛꯀꯤꯁꯤꯒ, ꯑꯗꯒꯤ ꯃꯊꯪ ꯑꯃꯨꯛ ꯃꯊꯪ ꯃꯊꯪ ꯁꯛꯍꯟꯒꯦ꯫ ꯃꯌꯥꯝ ꯊꯥꯒꯠꯆꯔꯤ꯫ ꯑꯍꯩꯕꯝ ꯄꯤꯄꯤꯛ ꯄꯥꯔꯕꯅꯤ ꯁꯥꯔ꯫ ꯊꯥꯒꯠꯆꯔꯤ꯫ ꯑꯩꯅ ꯁꯣꯏꯕ ꯑꯣꯏꯔꯝꯒꯅꯤ, ꯉꯥꯛꯄꯤꯒꯅꯤ꯫ ꯑꯗꯨꯒ ꯂꯂꯤꯇꯥ ꯌꯦꯡꯈꯣꯝ ꯊꯥꯒꯠꯆꯔꯤ꯫ Thank you so much. ꯇꯨꯝꯕ ꯌꯥꯗꯕ ꯃꯈꯩꯗꯤ ꯑꯗꯨꯝ ꯑꯦꯞꯇ ꯆꯪꯕꯤꯌꯨ꯫ ꯑꯦꯞꯇ ꯀꯔꯝꯕ ꯑꯦꯞ? SKTV Manipur ꯑꯦꯞꯇ ꯆꯪꯕꯤꯌꯨ꯫ ꯑꯍꯥꯟꯕꯃꯛꯇꯗ ꯂꯣꯀꯦꯜ ꯆꯦꯅꯦꯜꯗ ꯌꯥꯎꯕꯅꯤ ꯗꯥꯏꯃꯟ ꯇꯤꯚꯤ꯫ ꯑꯗꯨ ꯆꯪꯕꯤꯔꯣ꯫ English movie ꯐꯖꯕ ꯏꯪꯂꯤꯁ ꯃꯨꯚꯤ ꯑꯃ ꯃꯊꯪ ꯂꯥꯛꯀꯗꯧꯔꯤ꯫ ꯌꯦꯡꯃꯤꯟꯅꯁꯤ ꯃꯊꯪ ꯃꯊꯪ ꯇꯨꯝꯕ ꯌꯥꯗꯕ ꯃꯈꯩ꯫ ꯕꯣꯟꯁꯨ ꯂꯩꯕ꯭ꯔꯥꯅ ꯑꯩꯗꯤ ꯕꯣꯟ ꯌꯦꯡꯗꯣꯏꯅꯦꯅ ꯃꯨꯛꯇꯨꯅ ꯂꯩꯔꯨꯔꯦ, ꯑꯗꯨꯒ ꯕꯣꯟꯁꯨ ꯂꯩꯔꯝꯗ꯭ꯔꯦ꯫ ꯍꯌꯦꯡ ꯑꯣꯏꯔ ꯃꯥꯜꯂꯦ ꯂꯩꯔꯝꯕꯁꯤꯅ꯫ ꯏꯟꯁꯄꯦꯛꯇꯔ ꯇꯌꯥꯏ ꯂꯣꯏꯔꯀꯥꯟꯗ ꯕꯣꯟ ꯍꯥꯞꯇꯒꯤ ꯌꯦꯡꯕ ꯅꯪꯉꯦ ꯍꯥꯏꯇꯥꯔꯦ꯫ ꯑꯦꯅꯤꯋꯦ, ꯊꯥꯒꯠꯆꯔꯤ꯫ ꯍꯟꯅ ꯍꯟꯅ ꯑꯐꯕ ꯌꯥꯏꯐꯕ ꯑꯣꯏꯃꯤꯟꯅꯁꯤ꯫ ꯑꯥꯏꯁꯀꯣꯝꯗ ꯑꯃꯗꯤ SKTVꯗ ꯃꯈꯥ ꯇꯥꯅ ꯊꯧꯔꯝ ꯑꯗꯨꯝ ꯁꯟꯗꯣꯛꯆꯈꯤꯒꯅꯤ꯫ ꯂꯣꯏꯅꯅ ꯌꯨꯇ꯭ꯌꯨꯕ ꯑꯃꯗꯤ ꯈꯨꯠꯁꯦꯝ ꯂꯥꯏꯚ, ꯑꯗꯨꯒ ꯁꯟꯗꯣꯛꯆꯔꯤꯕ ꯑꯇꯩ ꯄ꯭ꯂꯦꯠꯐꯣꯝꯁꯤꯡ, ꯂꯣꯏꯅꯅ 90.0 ꯋꯥꯍꯣꯡ ꯔꯦꯗꯤꯑꯣ꯫ ꯃꯇꯥꯡ ꯑꯁꯤꯗ ꯂꯣꯏꯁꯤꯟꯖꯔꯦ꯫ ꯄꯨꯝꯅꯃꯛꯄꯨ ꯈꯨꯔꯨꯝꯖꯔꯤ꯫ ꯑꯐꯕ ꯌꯥꯏꯐꯕ ꯑꯣꯏꯃꯤꯟꯅꯔꯁꯤ꯫ ꯁꯅꯥ ꯂꯩꯄꯥꯛ ꯀꯪꯂꯩꯄꯥꯛꯅ ꯌꯥꯏꯐꯕ ꯑꯐꯕ ꯑꯣꯏꯔꯁꯤ꯫ ꯌꯥꯏꯐꯔꯦ, ꯌꯥꯏꯐꯔꯦ꯫